ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 257ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯠ ꯑꯗꯨꯒꯤ ꯅꯨꯃꯤꯗꯥꯡꯒꯤ ꯑꯍꯤꯡꯒꯤ ꯃꯇꯝ ꯑꯗꯨ ꯑꯗꯨꯃꯛ ꯍꯧꯖꯤꯟꯈ꯭ꯔꯦ꯫ ꯃꯊꯪꯒꯤ ꯑꯌꯨꯛ ꯑꯉꯟꯕꯗꯅꯤ꯫ ꯑꯌꯨꯛ ꯌꯦꯟꯗꯥ ꯑꯉꯟꯕꯁꯤꯗ ꯀꯥꯔꯣꯡ ꯑꯗꯣ ꯃꯍꯥꯛ ꯉꯟꯇꯥꯅ ꯃꯤꯀꯞ ꯊꯣꯔꯛꯂꯝꯃꯤ꯫ ꯎꯖꯥꯎ ꯎꯔꯦꯜ ꯑꯗꯨꯒꯤ ꯃꯁꯥꯗꯨꯗ ꯃꯍꯥꯛ ꯑꯗꯨ ꯇꯣꯡꯂꯒ ꯆꯤꯡ ꯑꯁꯤꯒꯤ ꯆꯤꯡꯗꯣꯜ ꯑꯗꯨꯗ ꯅꯨꯡꯁꯤꯠꯅ ꯂꯤꯔꯤ ꯂꯤꯔꯤ ꯁꯤꯠꯄꯅꯤ꯫ ꯉꯔꯥꯡꯅꯤ ꯃꯍꯥꯛ ꯑꯗꯨ ꯑꯗꯨꯃꯛ ꯇꯨꯝꯊꯈ꯭ꯔꯕ ꯑꯣꯏꯔꯦ꯫ ꯅꯣꯡꯅ ꯃꯄꯨꯡ ꯐꯥꯅ ꯉꯥꯜꯂꯕꯗ ꯃꯃꯤꯠ ꯑꯗꯨ ꯀꯨꯐꯦꯠ ꯀꯥꯐꯦꯠ ꯄꯥꯡꯂꯛꯂꯒ ꯑꯀꯣꯏꯕꯗꯨꯗ ꯌꯦꯡꯉꯤ꯫ ꯃꯆꯤꯜꯗꯁꯨ ꯑꯁꯨꯝꯅ ꯁꯣꯜꯂꯤ, "ꯑꯁ, ꯁꯣꯊꯤ ꯑꯗꯨꯕꯨ ꯃꯍꯥꯛꯄꯨ ꯍꯧꯖꯤꯛ ꯐꯥꯎꯕ ꯂꯥꯛꯇ꯭ꯔꯤꯕꯁꯤꯕꯨ ꯑꯩꯁꯦ ꯀꯌꯥꯗ ꯄꯪꯈ꯭ꯔꯕꯅꯣ? ꯃꯍꯥꯛ ꯁꯨꯡꯁꯣꯏ ꯁꯣꯏꯗꯅ ꯃꯌꯨꯝ ꯃꯣꯡ ꯃꯔꯥꯟ ꯌꯥꯏꯗ ꯍꯜꯂꯝꯂꯒꯅꯤ꯫ ꯑꯩꯒꯤ ꯅꯥꯛꯇ ꯂꯥꯛꯀꯅꯤ ꯍꯥꯏꯕꯁꯦ ꯑꯩ ꯊꯥꯖꯗ꯭ꯔꯦ꯫ ꯃꯍꯥꯛꯁꯨ ꯑꯉꯛꯄꯅꯤꯀꯣ꯫ ꯅꯠꯇ꯭ꯔꯒꯅ ꯉꯔꯥꯡ ꯑꯩꯅ ꯆꯤꯡ ꯑꯁꯣꯝꯗ ꯀꯥꯔꯤꯉꯩ ꯃꯇꯝꯗ ꯃꯍꯥꯛꯅ ꯂꯥꯛꯂꯒ ꯑꯩꯅ ꯊꯦꯡꯅꯈꯤꯗ꯭ꯔꯕ ꯖꯥꯠꯂꯥ? ꯑꯗꯨꯁꯨ ꯑꯣꯏꯔꯝꯕ ꯌꯥꯏ꯫ ꯆꯨꯝꯃꯤꯅꯤ꯫ ꯇꯝꯌꯥꯊꯦꯜ ꯈꯨꯜ ꯑꯗꯨ ꯀꯨꯏꯅ ꯊꯥꯗꯣꯛꯄ ꯌꯥꯄꯣꯠꯇꯦ꯫ ꯌꯦꯛꯅꯕꯅ ꯍꯧꯖꯤꯛ ꯑꯁꯦꯡꯕ ꯇꯥꯟꯖꯥ ꯉꯥꯏꯔꯒ ꯂꯩ꯫ ꯃꯔꯝ ꯑꯗꯨꯅ ꯃꯍꯥꯛ ꯊꯨꯅ ꯃꯌꯨꯝꯗ ꯍꯟꯈꯤꯕ ꯑꯣꯏꯔꯒꯅꯤ꯫ ꯑꯗꯨ ꯑꯣꯏꯕ ꯇꯥꯔꯕꯗꯤ ꯑꯩꯅ ꯂꯥꯛꯂꯤꯉꯩꯁꯤꯗ ꯃꯐꯝ ꯑꯁꯤꯒꯤ ꯑꯔꯣꯟ ꯑꯊꯨꯞ ꯀꯌꯥꯗꯤ ꯈꯪꯍꯧꯗꯕ ꯌꯥꯗꯕꯅꯤ꯫ ꯑꯗꯨ ꯑꯣꯏꯕ ꯇꯥꯔꯕꯗꯤ ꯑꯔꯣꯟ ꯑꯊꯨꯞ ꯀꯌꯥꯗꯤ ꯈꯪꯍꯧꯅꯕ ꯍꯣꯠꯅꯕ ꯇꯥꯕꯅꯤ꯫ ꯉꯔꯥꯡꯁꯨ ꯂꯦꯞꯄ ꯂꯩꯇꯅ ꯃꯩꯈꯨ ꯋꯥꯔꯪ ꯋꯥꯔꯪ ꯀꯥꯔꯛꯂꯤꯕ ꯃꯥꯏꯀꯩ ꯑꯁꯣꯝꯗ ꯍꯧꯖꯤꯛꯁꯨ ꯑꯗꯨꯃꯛ ꯀꯥꯔꯒ ꯂꯩꯔꯤꯅꯤ꯫ ꯃꯁꯤꯕꯨ ꯀꯝꯗꯧꯔꯤꯕ ꯖꯥꯠꯅꯣ? ꯃꯥꯏꯀꯩ ꯑꯁꯣꯝꯗ ꯑꯩ ꯆꯠꯂꯒ ꯌꯦꯡꯂꯨꯗꯕ ꯌꯥꯗꯕꯅꯤ꯫ ꯂꯥꯛꯂꯤꯉꯩꯁꯤꯗ ꯈꯪꯕ ꯌꯥꯕ, ꯌꯦꯡꯕ ꯌꯥꯕ ꯌꯦꯡꯍꯧꯔꯒꯦ ꯃꯐꯝ ꯑꯁꯤꯒꯤ ꯑꯔꯣꯠꯄꯁꯤꯡ ꯑꯗꯨ꯫ ꯑꯗꯨꯒ ꯑꯩꯅ ꯌꯨꯝꯗ ꯍꯟꯅꯤꯡꯂꯦ ꯍꯥꯏꯔꯕ ꯀꯥꯟꯗ ꯑꯩꯒꯤ ꯊꯣꯛꯄ ꯑꯃ ꯑꯗꯨꯃꯛ ꯆꯠꯈ꯭ꯔꯒ ꯂꯣꯏꯔꯦꯗ꯫ ꯑꯁꯨꯝꯅ ꯈꯜꯂꯒ ꯀꯥꯔꯣꯡ ꯑꯗꯨ ꯋꯥꯡꯂꯕ ꯆꯤꯡꯖꯥꯎ ꯆꯤꯡꯗꯣꯜ ꯑꯗꯨꯗꯒꯤ ꯀꯨꯝꯊꯔꯛꯂꯒ ꯃꯩꯈꯨ ꯀꯥꯔꯤꯕ ꯃꯤ ꯂꯩꯔꯝꯒꯅꯤ ꯍꯥꯏꯗꯨꯅ ꯃꯍꯥꯛꯀꯤ ꯋꯥꯈꯜꯗ ꯈꯜꯂꯤꯕ ꯈꯨꯜ ꯇꯥꯔꯝꯒꯅꯤ ꯍꯥꯏꯗꯨꯅ ꯅꯤꯡꯂꯤꯕ ꯑꯗꯣꯝꯗ ꯂꯥꯛꯑꯝꯃꯤ꯫ ꯅꯨꯃꯤꯠ ꯑꯁꯤꯒꯤ ꯑꯌꯨꯛꯀꯤ ꯃꯇꯝꯗꯅ ꯇꯝꯌꯥꯊꯦꯜ ꯈꯨꯜꯗꯅꯤ, ꯄꯥꯏꯇꯦꯒꯤ ꯃꯌꯨꯝꯗꯅꯤ꯫ ꯄꯥꯏꯇꯦꯒꯤ ꯃꯁꯥꯗ ꯇꯤꯟꯌꯦꯠꯂꯝꯕ ꯂꯥꯏꯌꯦꯠꯂꯝꯕ ꯄꯨꯝꯅꯃꯛꯇꯣ ꯍꯧꯖꯤꯛꯇꯤ ꯐꯈ꯭ꯔꯕꯅꯤꯅ ꯃꯍꯥꯛꯁꯨ ꯋꯥꯈꯜ ꯅꯦꯅꯥ ꯇꯥꯅ ꯑꯗꯨꯃꯛ ꯂꯩꯔꯤ꯫ ꯃꯌꯨꯝ ꯑꯁꯤꯗ ꯈꯨꯜꯂꯥꯛꯄꯒꯤ ꯃꯅꯥꯏ ꯃꯁꯤꯜ ꯃꯍꯥꯛꯀꯤ ꯊꯧꯒꯜ ꯇꯧꯅꯕꯒꯤꯗꯃꯛꯇ ꯂꯩꯔꯤꯕꯁꯤꯡ ꯑꯗꯨꯁꯨ ꯃꯍꯥꯛ ꯐꯔꯕꯅꯤꯅ ꯉꯁꯤ ꯅꯨꯃꯤꯠꯇꯒꯤ ꯍꯜꯂꯒꯦ ꯍꯥꯏꯗꯨꯅ ꯍꯟꯅꯈ꯭ꯔꯕꯅꯤ꯫ ꯃꯇꯩ ꯃꯅꯥꯎ ꯑꯅꯤ ꯑꯗꯨ ꯈꯛꯇ ꯃꯌꯨꯝ ꯑꯗꯨꯗ ꯂꯩꯔꯝꯃꯤ꯫ ꯄꯥꯏꯇꯦꯅ ꯃꯖꯥꯔꯨꯗ, "ꯃꯖꯥꯔꯨ, ꯑꯩꯁꯨ ꯉꯁꯤꯗꯤ ꯏꯁꯥꯁꯤ ꯈꯔ ꯐꯔꯦ꯫ ꯉꯔꯥꯡꯗꯤ ꯆꯣꯛꯊꯕꯅꯕꯨ ꯑꯃꯨꯛꯇꯣꯏꯕ ꯂꯣꯏꯕꯅꯤ꯫ ꯑꯗꯨꯅ ꯃꯃꯥꯡꯒꯤ ꯃꯇꯝꯗ ꯈꯨꯜꯂꯥꯛꯄ ꯑꯣꯏꯔꯤꯕ ꯏꯇꯥꯎ ꯁꯣꯊꯦꯅ ꯑꯩ ꯑꯁꯤꯕꯨ ꯄꯨꯀꯣꯛ ꯑꯣꯏꯍꯟꯅꯤꯡꯏ꯫ ꯄꯨꯀꯣꯛ ꯑꯣꯏꯌꯨ ꯍꯥꯏꯗꯨꯅ ꯃꯤ ꯊꯥꯔꯒ ꯑꯩꯉꯣꯟꯗ ꯕꯥꯔꯇꯣꯟ ꯊꯥꯔꯝꯕꯗꯣ, ꯃꯗꯨ ꯑꯩ ꯆꯠꯇꯕ ꯌꯥꯗꯕꯅꯤ꯫ ꯑꯩ ꯄꯨꯀꯣꯛ ꯑꯣꯏꯗꯕ ꯌꯥꯗꯕꯅꯤ꯫ ꯅꯪ ꯌꯨꯝꯗ ꯂꯦꯡꯗꯅ ꯂꯩꯔꯝꯃꯨꯀꯣ꯫ ꯑꯩ ꯈꯨꯂꯥꯛꯄ ꯆꯣꯊꯦꯒꯤ ꯃꯅꯥꯛꯇ ꯆꯠꯂꯨꯈꯤꯒꯦ꯫" ꯋꯥꯍꯩ ꯀꯌꯥꯁꯤ ꯍꯥꯏꯔꯝꯃꯒ ꯃꯍꯥꯛ ꯆꯣꯊꯦꯒꯤ ꯃꯅꯥꯛꯇ ꯂꯥꯛꯑꯝꯃꯤ꯫ ꯆꯣꯊꯦ ꯑꯗꯨꯁꯨ ꯃꯪꯒꯣꯜ ꯑꯗꯨꯗ ꯋꯥ ꯇꯥꯊꯣꯛ ꯇꯥꯁꯤꯟ ꯇꯧꯔꯒ ꯀꯥꯔꯣꯡꯒꯤ ꯃꯔꯝꯗ ꯈꯟꯅꯔꯒ ꯂꯩꯔꯝꯃꯤ꯫ ꯀꯥꯔꯣꯡ ꯑꯗꯨ ꯍꯧꯖꯤꯛ ꯐꯥꯎꯕ ꯂꯥꯛꯇ꯭ꯔꯤꯕꯁꯤ ꯃꯍꯥꯛꯄꯨ ꯊꯤꯕ ꯆꯠꯄ ꯑꯣꯏꯅ ꯆꯤꯡꯂꯥꯏ ꯈꯛꯇ ꯇꯣꯡꯂꯒ ꯊꯤꯔꯨꯒꯗ꯭ꯔꯥ ꯍꯥꯏꯗꯨꯅ ꯈꯟꯅꯔꯝꯃꯤ꯫ ꯑꯗꯨꯕꯨ ꯂꯩꯔꯤꯕ ꯑꯍꯜ ꯂꯃꯟꯁꯤꯡꯅꯁꯨ ꯃꯍꯥꯛꯀꯤꯗꯃꯛ ꯊꯣꯏꯅ ꯋꯥꯔꯨꯅꯨ, ꯀꯥꯔꯣꯡ ꯏꯆꯝ ꯆꯝꯕ ꯃꯤ ꯅꯠꯇꯦ, ꯅꯤꯄꯥ ꯊꯣꯛꯄ ꯃꯤꯅꯤ꯫ ꯃꯍꯥꯛ ꯃꯁꯥꯅ ꯂꯥꯛꯅꯤꯡꯕ ꯃꯇꯝꯗ ꯈꯨꯜ ꯑꯁꯤꯗ ꯂꯥꯛꯄꯁꯨ ꯉꯝꯒꯅꯤ ꯍꯥꯏꯗꯨꯅ ꯃꯈꯣꯏ ꯃꯤꯌꯥꯝꯅꯕꯨ ꯆꯣꯊꯦꯕꯨ ꯊꯦꯝꯖꯤꯟꯖꯔꯝꯃꯤ꯫ ꯆꯣꯊꯦꯗꯤ ꯇꯁꯦꯡꯅ ꯍꯥꯏꯔꯕꯗ ꯀꯥꯔꯣꯡ ꯑꯗꯨ ꯈꯨꯗꯣꯡꯊꯤꯕ ꯑꯃ ꯇꯥꯔꯝꯒꯗ꯭ꯔꯥ ꯍꯥꯏꯗꯨꯅ ꯃꯍꯥꯛ ꯃꯤꯄꯥꯏꯖꯕꯗꯤ ꯄꯣꯛꯂꯤꯕꯅꯤ꯫ ꯑꯗꯨꯕꯨ ꯇꯥꯃꯤꯌꯥꯊꯦꯜ ꯈꯨꯜꯒꯤ ꯈꯨꯟꯖꯥꯁꯤꯡ ꯑꯁꯤꯅ ꯆꯣꯊꯦ ꯑꯁꯤ ꯈꯨꯜ ꯑꯁꯤꯗꯒꯤ ꯂꯩꯊꯣꯛ ꯈꯣꯠꯇꯣꯛꯄ ꯉꯥꯏꯍꯥꯛꯇꯪ ꯆꯠꯈꯤꯕꯁꯤ ꯃꯈꯣꯏ ꯃꯤꯌꯥꯝꯗꯤ ꯄꯨꯛꯅꯤꯡ ꯑꯁꯤ ꯅꯤꯅꯥ ꯇꯥꯕ ꯉꯝꯖꯗꯦ꯫ ꯂꯥꯟꯗꯥꯔꯛꯀꯗ꯭ꯔꯥ, ꯌꯦꯛꯅꯕꯅ ꯂꯥꯡꯒꯣꯏ ꯆꯠꯁꯤꯜꯂꯛꯀꯗ꯭ꯔꯥ ꯍꯥꯏꯗꯨꯅ ꯆꯣꯊꯦ ꯑꯁꯤ ꯈꯨꯜ ꯑꯁꯤꯗꯒꯤ ꯃꯄꯥꯜ ꯊꯣꯛꯍꯟꯅꯤꯡꯗꯗꯅ ꯃꯈꯣꯏꯅꯁꯨ ꯈꯥꯝꯂꯤꯕꯅꯤ꯫ ꯄꯥꯏꯇꯦ ꯂꯥꯛꯄ ꯎꯕꯗ ꯆꯣꯊꯦꯅ, "ꯏꯇꯥꯎꯁꯨ ꯂꯥꯛꯄꯤꯔꯤ꯫ ꯏꯇꯥꯎꯁꯨ ꯋꯥ ꯑꯃꯇꯪ ꯍꯥꯏꯒꯦ ꯍꯥꯏꯗꯨꯅ ꯈꯜꯂꯝꯂꯤꯕꯅꯤ꯫ ꯃꯃꯥꯡꯒꯤ ꯃꯇꯝꯗ ꯅꯇꯥꯎꯅ ꯃꯤ ꯊꯥꯗꯨꯅ ꯄꯨꯀꯣꯛ ꯑꯣꯏꯅꯕ ꯍꯥꯏꯗꯨꯅ ꯕꯥꯔꯇꯣꯟ ꯊꯥꯖꯕꯁꯨ ꯏꯇꯥꯎꯅ ꯌꯥꯕꯤꯔꯛꯇ꯭ꯔꯤ꯫ ꯑꯗꯨꯕꯨ ꯉꯁꯤꯗꯤ ꯏꯇꯥꯎ, ꯏꯇꯥꯎꯅ ꯂꯥꯛꯂꯤꯉꯩꯁꯤꯗ ꯄꯨꯀꯣꯛꯀꯤ ꯐꯝ ꯍꯥꯞꯇꯕ ꯁꯨꯡꯌꯥꯃꯛ ꯌꯥꯗꯕꯅꯤ꯫ ꯏꯇꯥꯎꯅ ꯄꯥꯝꯗꯦ ꯍꯥꯏꯗꯨꯅ ꯍꯥꯏꯕꯤꯔꯛꯄ ꯌꯥꯔꯣꯏꯀꯣ꯫ ꯅꯇꯥꯎꯅ ꯈꯜꯂꯕꯗꯤ ꯃꯁꯤ ꯌꯥꯕꯤꯒꯗꯕꯅꯤ꯫ ꯈꯨꯜ ꯑꯁꯤ ꯑꯩꯈꯣꯏ ꯆꯞ ꯃꯥꯟꯅꯔꯒ ꯑꯋꯥ ꯑꯅꯥ ꯇꯥꯗꯅꯕ ꯉꯥꯛ ꯁꯦꯟꯒꯗꯕꯅꯤ꯫" ꯆꯣꯊꯦꯅ ꯍꯥꯏꯔꯤꯕ ꯄꯣꯝ ꯑꯗꯨ ꯄꯥꯏꯇꯦꯁꯨ ꯌꯥꯔꯦ ꯍꯔꯥꯎ ꯍꯔꯥꯎ꯫ ꯉꯁꯤꯒꯤ ꯅꯨꯃꯤꯠ ꯑꯁꯤꯗ ꯄꯥꯏꯇꯦ ꯑꯗꯨꯁꯨ ꯄꯨꯀꯣꯛꯀꯤ ꯐꯝ ꯑꯗꯨ ꯍꯔꯥꯎ ꯍꯔꯥꯎ ꯌꯥꯈ꯭ꯔꯦ꯫ ꯆꯣꯊꯦ ꯃꯍꯥꯛꯃꯛꯅ ꯄꯨꯀꯣꯛ ꯑꯣꯏꯍꯟꯅꯤꯡꯂꯤꯕ ꯃꯁꯥꯅꯗꯤ ꯌꯥꯗ꯭ꯔꯤꯕꯁꯤ ꯄꯧꯊꯥꯃꯩ ꯈꯛꯇ ꯉꯥꯏꯔꯕꯅꯤ꯫ ꯊꯥꯏꯃꯩ ꯐꯪꯉꯤ ꯄꯨꯀꯣꯛ ꯑꯣꯏꯔꯕꯅꯤꯅ ꯆꯣꯊꯦ ꯄꯥꯏꯇꯦꯒ ꯂꯣꯏꯅꯗꯨꯅ ꯄꯧꯊꯥꯃꯩꯒꯤ ꯃꯌꯨꯝꯗ ꯃꯈꯣꯡꯅ ꯊꯣꯡꯅ ꯂꯥꯛꯑꯝꯃꯤ꯫ ꯄꯧꯊꯥꯃꯩ ꯑꯗꯨꯁꯨ ꯍꯥꯟꯅꯒꯨꯝꯅ ꯑꯗꯨꯃꯛ ꯌꯨꯉꯥꯎ ꯊꯤꯔꯒ ꯃꯃꯥꯏ ꯃꯃꯤꯠ ꯑꯗꯨꯝ ꯃꯦꯟ ꯃꯥꯟ ꯇꯥꯗꯈꯩ ꯍꯥꯃꯨꯛ ꯏꯇꯩ ꯇꯩꯔꯒ ꯌꯨꯒꯤ ꯈꯔꯨꯡ ꯆꯐꯨ ꯑꯃ ꯈꯨꯠ ꯑꯣꯏ ꯊꯪꯕꯗꯨꯅ ꯄꯥꯏꯔꯒ ꯒꯔ ꯒꯔ ꯆꯤꯡꯗꯨꯅ ꯎꯔꯥꯎ ꯊꯔꯥꯎꯗꯨꯅ ꯂꯩꯔꯝꯃꯤ꯫ ꯆꯣꯊꯦ ꯂꯥꯛꯄ ꯎꯕꯗ ꯂꯩꯔꯤꯕ ꯃꯤꯑꯣꯏꯁꯤꯡꯅꯁꯨ ꯈꯨꯂꯥꯛꯄꯅꯤ ꯍꯥꯏꯗꯨꯅ ꯏꯀꯥꯏ ꯈꯨꯝꯅꯖꯔꯝꯃꯤ꯫ ꯆꯣꯊꯦꯅ, "ꯃꯥꯃ ꯏꯅꯦ, ꯇꯥꯗ ꯄꯧꯊꯥꯃꯩ ꯑꯁꯤꯕꯨ ꯑꯁꯨꯝꯅ ꯁꯨꯝ ꯂꯩꯔꯕꯗꯤ ꯀꯝꯗꯧꯒꯅꯤ? ꯃꯍꯥꯛꯀꯤ ꯃꯇꯦꯡ ꯌꯥꯎꯗ꯭ꯔꯕꯗꯤ ꯈꯨꯜ ꯑꯁꯤ ꯉꯥꯛ ꯁꯦꯟꯕꯗ ꯑꯋꯥꯕ ꯑꯃꯗꯤ ꯑꯣꯏꯒꯗꯧꯔꯤ꯫ ꯇꯥꯗ ꯄꯧꯊꯥꯃꯩ ꯑꯁꯤ ꯍꯧꯖꯤꯛꯃꯛ ꯑꯩꯒꯤ ꯌꯨꯝ ꯇꯝꯅ ꯄꯨꯖꯈ꯭ꯔꯒꯦ꯫ ꯑꯗꯨꯒ ꯃꯍꯥꯛ ꯋꯥꯈꯜ ꯅꯦꯅꯥ ꯇꯥꯅ ꯇꯥꯍꯜꯂꯒꯅꯤ꯫ ꯉꯁꯤꯗꯒꯤ ꯃꯍꯥꯛ ꯋꯥꯈꯜ ꯇꯥꯗ꯭ꯔꯤ ꯐꯥꯎꯕꯗꯤ, ꯄꯨꯀꯣꯛ ꯑꯣꯏꯗ꯭ꯔꯤ ꯐꯥꯎꯕꯗꯤ ꯌꯨꯝ ꯑꯁꯤꯗ ꯑꯃꯨꯛ ꯍꯟꯅ ꯂꯥꯛꯍꯜꯂꯔꯣꯏ꯫ ꯃꯁꯤ ꯈꯨꯂꯥꯛꯄ ꯑꯩꯒꯤ ꯌꯥꯊꯪꯅꯤ꯫ ꯅꯈꯣꯏꯅꯁꯨ ꯏꯟꯒꯗꯕꯅꯤ, ꯏꯅꯦ ꯃꯥꯃ꯫" ꯆꯣꯊꯦꯅꯁꯨ ꯋꯥꯈꯜ ꯑꯃ ꯂꯩꯕꯗꯒꯤ ꯄꯥꯎꯊꯥꯃꯩꯁꯤ ꯍꯥꯏꯔꯤꯕꯅꯤ, ꯃꯅꯥꯏ ꯃꯁꯦꯜ ꯈꯔ ꯇꯧꯔꯒ ꯄꯥꯎꯊꯥꯃꯩ ꯑꯁꯤ ꯆꯣꯊꯦꯒꯤ ꯃꯌꯨꯝꯗ ꯊꯥꯡꯂꯒ ꯄꯨꯔꯛꯂꯝꯃꯤ꯫ ꯌꯨꯉꯥꯎ ꯆꯥꯛꯆꯥ ꯊꯤꯕꯅꯤꯅ ꯗꯟꯗꯤ ꯄꯤꯗ꯭ꯔꯕꯗꯤ ꯌꯥꯔꯣꯏ ꯍꯥꯏꯗꯅ ꯃꯍꯥꯛꯅ ꯈꯜꯂꯤꯕꯅꯤ꯫ ꯃꯌꯨꯝꯗ ꯄꯨꯔꯛꯂꯤ꯫ ꯑꯗꯨꯒ ꯎꯈꯣꯡ ꯇꯦꯟ ꯑꯗꯨꯗ ꯊꯧꯔꯤꯅ ꯆꯦꯠꯅ ꯀꯤꯁꯤꯜꯂꯒ ꯃꯃꯥꯏ ꯃꯤꯠ ꯈꯪꯗꯒꯤ ꯏꯁꯤꯡꯅ ꯖꯣꯔꯣ ꯖꯣꯔꯣ ꯍꯩꯖꯤꯜꯂꯝꯃꯤ꯫ ꯆꯣꯊꯦꯅ ꯃꯅꯥꯏ ꯃꯁꯦꯜꯁꯤꯡ ꯑꯗꯨꯗ ꯏꯁꯤꯡꯅ ꯐꯅ ꯀꯨꯏꯅ ꯍꯩꯖꯤꯟꯕꯗꯒꯤ ꯌꯨ ꯉꯥꯎꯕꯒ ꯂꯣꯏꯅꯃꯛ ꯍꯟꯈ꯭ꯔꯦ꯫ ꯍꯧꯖꯤꯛꯇꯤ ꯇꯥꯏꯕꯪ ꯋꯥꯈꯜ ꯃꯄꯨꯡ ꯐꯥꯅ ꯇꯥꯔꯛꯂꯝꯃꯤ꯫ ꯄꯥꯎꯊꯥꯃꯩ ꯑꯗꯣ ꯁꯥꯎꯅ ꯆꯣꯊꯦꯗ ꯌꯦꯡꯉꯤ, "ꯅꯍꯥꯛꯅ ꯇꯧꯔꯤꯕꯁꯤꯕꯨ ꯀꯔꯤꯅꯣ? ꯎꯁꯤꯠꯇ꯭ꯔꯤꯕ꯭ꯔꯥ?" ꯍꯥꯏꯗꯅ꯫ ꯆꯣꯊꯦꯅ, "ꯇꯥꯗ ꯄꯥꯎꯊꯥꯃꯩ, ꯑꯃꯨꯛꯇ ꯐꯤꯡꯒꯠꯄꯤꯈꯤꯅꯨ꯫ ꯇꯥꯗꯒꯤ ꯃꯁꯥꯗ ꯌꯨ ꯂꯥꯏꯆꯨꯗꯨꯅ ꯑꯗꯨꯃꯛ ꯌꯨꯔꯥꯏ ꯆꯦꯟꯗꯨꯅ ꯂꯩꯔꯤꯕꯁꯤ ꯑꯩꯈꯣꯏꯅ ꯐꯅꯔꯥꯛ ꯍꯥꯏꯔꯕꯁꯨ ꯌꯥꯒꯗꯕ ꯂꯩꯇꯦ꯫ ꯑꯗꯨꯕꯨ ꯇꯥꯗ, ꯉꯁꯤ ꯍꯌꯦꯡ ꯈꯪꯗꯅ ꯈꯨꯜ ꯑꯁꯤ ꯑꯋꯥ ꯑꯅꯥ ꯇꯥꯒꯗꯕꯒꯤ ꯉꯥꯏꯗꯨꯅ ꯂꯩꯔꯕꯅꯤ꯫ ꯃꯇꯝ ꯑꯁꯤꯗ ꯇꯥꯗ ꯅꯍꯥꯛꯅ ꯑꯗꯨꯃꯛ ꯈꯨꯜ ꯑꯁꯤꯒꯤ ꯑꯆꯧꯕ ꯊꯧꯗꯥꯡ ꯑꯃ ꯃꯃꯥꯡꯒꯤ ꯃꯇꯝꯗ ꯂꯧꯔꯝꯂꯒ ꯌꯨ ꯉꯥꯎꯗꯨꯅ ꯑꯗꯨꯃꯛ ꯂꯩꯈ꯭ꯔꯕꯗꯤ ꯀꯝꯗꯧꯅ ꯇꯧꯒꯅꯤ? ꯈꯨꯜ ꯑꯁꯤ ꯃꯥꯡꯕꯅ ꯍꯥꯟꯕ ꯇꯥꯔꯦ꯫ ꯃꯗꯨꯃꯛꯅ ꯇꯥꯗꯕꯨ ꯌꯨꯉꯥꯎ ꯆꯥꯛꯆꯥ ꯊꯤꯕꯒꯤ ꯈꯨꯜꯂꯥꯛꯄꯒꯤ ꯌꯥꯊꯪꯕꯨ ꯏꯟꯗꯕꯒꯤ ꯑꯩꯅ ꯆꯩꯔꯥꯛ ꯑꯁꯤ ꯄꯤꯕꯅꯤ꯫ ꯉꯁꯤ ꯅꯨꯃꯤꯠꯇꯒꯤ ꯇꯥꯗ ꯅꯪ ꯌꯨ ꯊꯛꯄ ꯌꯥꯔꯣꯏ꯫ ꯀꯔꯤꯒꯨꯝꯕ ꯌꯨ ꯍꯦꯛ ꯊꯛꯂꯝꯂꯕ ꯇꯥꯗ ꯅꯪ ꯑꯍꯛꯄ ꯆꯩꯔꯥꯛ ꯄꯤꯒꯗꯕꯅꯤ꯫ ꯃꯁꯤꯃꯗꯤ ꯅꯁꯥꯅ ꯈꯪꯖꯧ꯫" ꯄꯥꯎꯊꯥꯃꯩꯗꯨ ꯇꯦꯊꯔꯛꯂꯝꯃꯤ꯫ ꯑꯗꯨꯒ, "ꯏꯅꯥꯎ ꯆꯣꯊꯦ, ꯐꯔꯦ, ꯑꯩ ꯉꯁꯤꯗꯒꯤ ꯍꯤꯗꯥꯛ ꯍꯥꯏꯕ ꯍꯤꯗꯥꯛ ꯑꯁꯤ ꯑꯃꯨꯛ ꯍꯟꯅ ꯊꯛꯂꯔꯣꯏ꯫ ꯅꯍꯥꯛꯅ ꯀꯔꯤ ꯊꯧꯕ ꯑꯩꯉꯣꯟꯗ ꯄꯤꯕꯤꯅꯤꯡꯕ ꯍꯥꯏꯔꯣꯗꯣ, ꯐꯤꯒꯥꯎ ꯁꯥꯅ ꯌꯥꯖꯔꯤ꯫" ꯆꯣꯊꯦꯅ ꯌꯨꯝ ꯈꯣꯡꯁꯥꯡꯕꯤꯁꯤꯕꯨ ꯃꯃꯥꯡꯒꯤ ꯃꯇꯝꯗ ꯁꯦꯟꯅꯕꯒꯨꯝ ꯉꯁꯤꯗꯒꯤ ꯁꯦꯟꯅꯅꯕ ꯍꯥꯏꯗꯅ ꯑꯌꯥꯕꯁꯨ ꯄꯤꯔꯝꯃꯤ ꯄꯥꯎꯊꯥꯃꯩꯒꯤ ꯃꯐꯝꯗ꯫ ꯑꯗꯨꯕꯨ ꯄꯥꯎꯊꯥꯃꯩꯅ ꯃꯃꯥꯏꯗꯨ ꯁꯨꯛꯇꯛ ꯇꯧꯔꯒ, "ꯏꯅꯥꯎ ꯆꯣꯊꯦ, ꯌꯨꯝ ꯈꯣꯡꯁꯥꯡꯕꯤ ꯑꯁꯤ ꯐꯅꯁꯨ ꯀꯨꯏꯔꯤ꯫ ꯍꯧꯖꯤꯛꯇꯤ ꯃꯈꯣꯡ ꯑꯁꯤ ꯂꯣꯏꯅꯃꯛ ꯍꯧꯗꯠꯂꯕꯅꯤ꯫ ꯅꯣꯡꯖꯨ ꯅꯨꯡꯁꯥ ꯈꯥꯛꯇꯅ ꯀꯨꯝꯕꯤ ꯀꯥꯂꯦꯟ ꯅꯥꯏꯗꯨꯅ ꯐꯧꯔꯒ ꯂꯩꯕꯗꯨꯗ ꯃꯈꯣꯡ ꯑꯁꯤ ꯑꯃꯨꯛ ꯅꯧꯅ ꯁꯤꯟꯗ꯭ꯔꯕꯗꯤ ꯌꯥꯔꯣꯏ꯫ ꯀꯥꯐꯝ ꯊꯥꯛ ꯊꯥꯛ ꯂꯩꯔꯤꯕꯗꯨꯒꯤ ꯎꯁꯤꯡ ꯑꯗꯨ ꯁꯤꯟꯇꯣꯛꯇꯕꯗꯤ ꯌꯥꯔꯣꯏꯅꯤ꯫ ꯃꯗꯨ ꯏꯁꯥꯃꯛꯅ ꯁꯦꯝꯖꯔꯒꯦ꯫ ꯃꯇꯝ ꯈꯔꯗꯤ ꯆꯪꯈꯤꯒꯅꯤ꯫ ꯌꯨꯝ ꯈꯣꯡꯁꯥꯡꯕꯤꯒꯤ ꯃꯇꯣꯜ ꯌꯧꯅ ꯁꯦꯝꯗ꯭ꯔꯕꯗꯤ ꯌꯥꯔꯣꯏꯗꯧꯔꯤ꯫" ꯑꯁꯨꯝꯅ ꯃꯈꯣꯏꯁꯤꯡ ꯑꯗꯨ ꯋꯥ ꯑꯀꯨꯞꯄ ꯀꯌꯥ ꯈꯟꯅꯖꯔꯒ ꯉꯁꯤꯗꯒꯤ ꯄꯥꯎꯊꯥꯃꯩꯁꯨ ꯃꯁꯥꯅ ꯌꯥꯅ ꯄꯨꯀꯣꯛꯀꯤ ꯐꯝ ꯑꯗꯨ ꯂꯧꯁꯤꯟꯖꯈ꯭ꯔꯦ꯫ ꯑꯌꯨꯛꯀꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯉꯁꯥꯏꯗꯒꯤ ꯃꯍꯥꯛ ꯑꯗꯨ ꯃꯩꯈꯨ ꯀꯥꯔꯤꯕ ꯑꯗꯣꯝꯗ ꯂꯥꯛꯂꯤꯕ ꯀꯥꯔꯣꯡ ꯑꯗꯨ ꯍꯧꯖꯤꯛꯇꯤ ꯃꯩꯈꯨ ꯀꯥꯔꯤꯕꯗꯨ ꯅꯛꯁꯤꯜꯂꯛꯂꯝꯃꯤ꯫ ꯑꯗꯨ ꯃꯍꯥꯛꯅ ꯅꯛꯁꯤꯜꯂꯛꯂꯤꯕ ꯃꯈꯩ ꯅꯝꯊꯤꯔꯕ ꯑꯄꯨꯝ ꯑꯁꯥꯒꯤ ꯃꯅꯝꯇꯅ ꯃꯅꯥꯇꯣꯜ ꯑꯁꯤꯗ ꯌꯦꯜꯂꯔꯤ꯫ ꯀꯔꯤꯅꯣ ꯍꯥꯏꯐꯝ ꯈꯪꯗꯕ ꯅꯝꯊꯤꯔꯕ ꯃꯅꯝꯅꯤ ꯃꯍꯥꯛꯅ ꯅꯝꯂꯤꯕꯁꯤ꯫ ꯂꯦꯞꯄ ꯂꯩꯇꯅ ꯃꯍꯥꯛ ꯑꯗꯨꯃꯛ ꯅꯛꯁꯤꯜꯂꯛꯏ꯫ ꯃꯕꯨꯛꯅꯒ ꯍꯥꯡꯕꯅꯤ, ꯆꯥꯛꯅꯒ ꯂꯥꯝꯕꯅꯤ꯫ ꯅꯝꯊꯤꯔꯕ ꯃꯅꯝ ꯑꯗꯨꯅ ꯃꯅꯥꯇꯣꯟ ꯁꯨꯃꯥꯡ ꯂꯥꯜꯂꯛꯄꯗꯨꯗ ꯃꯍꯥꯛ ꯑꯗꯨ ꯈꯥꯡꯕ ꯉꯝꯗ꯭ꯔꯗꯨꯅ ꯃꯍꯥꯛꯀꯤ ꯃꯐꯨ ꯐꯨꯔꯤꯠ ꯑꯗꯨ ꯂꯧꯊꯣꯛꯂꯒ ꯃꯅꯥꯇꯣꯟ ꯑꯗꯨ ꯃꯦꯟꯁꯤꯜꯂꯤ꯫ ꯑꯗꯨꯒ ꯑꯗꯨꯃꯛ ꯆꯪꯂꯛꯂꯝꯃꯤ꯫ ꯅꯛꯁꯤꯜꯂꯛꯂꯤꯕ ꯃꯈꯩ ꯃꯩꯈꯨ ꯀꯥꯔꯤꯕꯗꯨꯁꯨ ꯌꯥꯝꯅ ꯆꯥꯎꯅ ꯃꯩꯍꯧ ꯂꯥꯡꯄꯣꯛ ꯑꯃ ꯊꯣꯛꯈꯤꯕꯒꯤ ꯃꯑꯣꯡ ꯇꯧꯔꯝꯃꯤ꯫ ꯈꯨꯟꯄꯥꯛ ꯑꯃ ꯃꯩ ꯆꯥꯛꯄꯒꯤ ꯃꯩꯈꯨ ꯀꯌꯥ ꯑꯃ ꯀꯥꯔꯤꯕꯗꯨ, ꯃꯗꯨꯕꯨ ꯎꯕꯗ ꯀꯥꯔꯣꯡ ꯑꯗꯣ ꯃꯁꯥꯗꯨ ꯇꯨ ꯆꯨꯡꯕꯅꯤ꯫ ꯀꯔꯤꯅꯣ ꯇꯧꯔꯤꯕ ꯃꯇꯧ ꯑꯁꯤꯕꯨ ꯍꯥꯏꯗꯨꯅ ꯃꯆꯤꯜꯗꯁꯨ ꯑꯁꯨꯝꯅ ꯁꯣꯜꯂꯤ꯫ ꯑꯉꯛꯄꯅꯤꯀꯣ, ꯃꯁꯤꯕꯨ ꯀꯔꯝꯅ ꯑꯣꯏꯊꯣꯛꯀꯗꯕꯅꯣ? ꯃꯁꯤꯕꯨ, ꯍꯣꯏꯅꯦ, ꯌꯨꯝ ꯑꯇꯦꯛ ꯑꯀꯥꯏ ꯀꯌꯥ ꯈꯣꯝꯖꯤꯜꯂꯒ ꯃꯩ ꯊꯥꯕꯒꯤ ꯃꯑꯣꯡꯁꯨ ꯇꯧꯔꯤꯕ꯫ ꯃꯁꯤ ꯈꯛꯇ ꯅꯠꯇꯅ, ꯀꯔꯤꯒꯨꯝꯕ ꯃꯤ ꯑꯁꯤꯕꯒꯤ ꯍꯛꯆꯥꯡꯂ, ꯁꯥ ꯁꯤꯕꯒꯤ ꯍꯛꯆꯥꯡꯂ, ꯃꯩ ꯊꯥꯔꯤꯕꯁꯤꯒꯤ ꯃꯅꯨꯡꯗ ꯀꯌꯥ ꯑꯃꯁꯨ ꯌꯥꯎꯔꯤ꯫ ꯃꯁꯤꯒꯤ ꯃꯅꯝ ꯑꯣꯏꯕ ꯇꯥꯏ ꯅꯥꯇꯣꯟ ꯁꯨꯃꯥꯡ ꯂꯥꯜꯂꯛꯇꯅ ꯊꯨꯛ ꯊꯨꯛ ꯂꯥꯎꯔꯤꯕꯁꯤ꯫ ꯃꯐꯝ ꯑꯁꯤꯗ ꯀꯨꯏꯅ ꯂꯩꯕ ꯍꯧꯅꯗꯦ꯫ ꯃꯐꯝ ꯑꯁꯤ ꯂꯥꯟꯊꯣꯛꯂꯝꯂꯒ ꯅꯥꯀꯜ ꯑꯁꯣꯝꯗꯁꯨ ꯃꯩꯍꯧ ꯂꯥꯡꯄꯣꯛ ꯊꯣꯛꯄꯒꯤ ꯃꯑꯣꯡꯗ ꯃꯩꯈꯨ ꯋꯪ ꯋꯪ ꯀꯥꯔꯤꯕ ꯁꯣꯝꯗ ꯆꯠꯂꯒ ꯌꯦꯡꯉꯨꯈꯤꯒꯦ꯫ ꯂꯥꯛꯂꯤꯉꯩꯁꯤꯗ ꯀꯨꯞꯁꯤꯟꯅ ꯈꯪꯍꯧꯒꯗꯕꯅꯤ꯫ ꯃꯐꯝ ꯑꯁꯤꯅ ꯀꯔꯝꯅ ꯈꯨꯟꯇꯥꯛ ꯂꯥꯟꯁꯤꯔꯤꯕꯅꯣ ꯍꯥꯏꯕꯗꯨ ꯃꯗꯨꯃꯁꯨ ꯑꯩ ꯀꯨꯞꯅ ꯊꯤꯗꯣꯛꯇꯕ ꯌꯥꯗꯕꯅꯤ꯫ ꯀꯥꯔꯣꯡ ꯃꯐꯝ ꯑꯗꯨ ꯑꯃꯨꯛ ꯂꯥꯟꯊꯣꯔꯛꯂꯦ꯫ ꯑꯗꯨꯒ ꯊꯪꯅꯕ ꯎꯃꯪꯗꯒꯤ ꯑꯃꯨꯛ ꯃꯩꯈꯨ ꯄꯤꯛꯅ ꯋꯥꯔꯪ ꯋꯥꯔꯪ ꯍꯥꯏꯗꯨꯅ ꯀꯥꯔꯛꯂꯤꯕ ꯑꯗꯣꯝꯗꯅꯤ ꯃꯍꯥꯛꯅ ꯍꯧꯖꯤꯛ ꯂꯥꯛꯂꯤꯕꯁꯤ꯫ ꯇꯁꯦꯡꯅ ꯍꯥꯏꯔꯕꯗ ꯃꯍꯥꯛꯅ ꯂꯥꯛꯂꯤꯕ ꯃꯐꯝ ꯑꯁꯤ ꯃꯃꯥꯡꯒꯤ ꯃꯇꯝꯗ ꯆꯤꯡꯀꯧ ꯈꯨꯜ ꯍꯥꯏꯗꯨꯅ ꯆꯤꯡꯊꯛꯇ ꯈꯨꯟꯗꯥꯔꯒ ꯂꯩꯔꯝꯕ ꯈꯨꯜ ꯑꯗꯨꯒꯤ ꯈꯨꯟꯖꯥ ꯈꯔ ꯑꯃ ꯃꯐꯝ ꯑꯁꯤꯗ ꯑꯃꯨꯛ ꯆꯦꯜꯂꯛꯇꯨꯅ ꯈꯨꯟꯗꯥꯔꯒ ꯂꯩꯕꯅꯤ, ꯏꯁꯤꯡ ꯏꯆꯥꯎꯅ ꯆꯤꯡ ꯑꯗꯨ ꯊꯨꯝꯖꯤꯟꯈꯤꯕꯗꯒꯤ꯫ ꯑꯗꯨꯕꯨ ꯑꯃꯨꯛ ꯍꯟꯅ ꯃꯔꯝ ꯏꯆꯥ ꯆꯥꯗꯈꯩ ꯃꯐꯝ ꯑꯁꯤꯗ ꯃꯩꯍꯧ ꯂꯥꯡꯄꯣꯛ ꯊꯣꯛꯇꯨꯅ ꯑꯃꯨꯛ ꯂꯩꯔꯝꯕꯁꯤꯗ ꯑꯉꯛꯄ ꯐꯥꯎꯏ꯫ ꯃꯤꯑꯣꯏ ꯑꯃꯠꯇ ꯍꯤꯡꯅ ꯂꯩꯔꯝꯗꯕꯗꯨꯗ ꯑꯁꯨꯝ ꯑꯁꯨꯝ ꯂꯥꯛꯄꯅ ꯊꯪꯅꯕ ꯎꯃꯪ ꯑꯗꯨꯁꯨ ꯑꯃꯨꯛ ꯌꯧꯔꯛꯂꯝꯃꯤ꯫ ꯊꯪꯅꯕ ꯎꯃꯪ ꯑꯁꯤꯗ ꯃꯩꯈꯨ ꯋꯪ ꯋꯪ ꯀꯥꯔꯤꯕꯗꯨꯗꯤ ꯄꯤꯛꯇꯛꯅ ꯃꯤꯑꯣꯏ 5-10 ꯑꯃꯅ ꯃꯩ ꯇꯦꯛꯂꯝꯕꯒꯤ, ꯃꯩ ꯍꯧꯒꯠꯂꯝꯕꯒꯤ ꯃꯑꯣꯡꯗ ꯇꯧꯔꯒ ꯂꯩꯔꯝꯃꯤ꯫ ꯃꯗꯨꯒꯤ ꯃꯅꯥꯛꯇ ꯆꯪꯁꯤꯜꯂꯤ꯫ ꯑꯀꯣꯏꯕꯗꯨꯗ ꯀꯣꯏꯅ ꯀꯣꯏꯅ ꯌꯦꯡꯉꯤ꯫ ꯃꯍꯥꯛꯀꯤ ꯃꯅꯥꯀꯣꯡ ꯃꯌꯥ ꯑꯁꯤꯗ ꯀꯔꯤꯒꯨꯝꯕ ꯂꯧꯁꯤꯟꯐꯝ ꯈꯪꯗꯕ ꯂꯣꯟꯗ ꯃꯤꯑꯣꯏ ꯈꯔ ꯋꯥꯔꯤ ꯁꯥꯟꯅꯕꯒꯤ ꯃꯈꯣꯜ ꯂꯥꯞꯇꯛꯅ ꯇꯥꯔꯛꯂꯝꯃꯤ ꯀꯥꯔꯣꯡꯒꯤ ꯅꯥꯞꯄꯁꯤꯗ꯫ ꯃꯐꯝ ꯑꯁꯤꯗꯗꯤ ꯇꯥꯏꯕꯪ ꯃꯤꯑꯣꯏꯕꯗꯤ ꯂꯩꯔꯤ꯫ ꯑꯩꯅ ꯍꯦꯛ ꯃꯈꯣꯏꯒꯤ ꯃꯅꯥꯛꯇ ꯆꯪꯁꯤꯜꯂꯨꯔꯒ ꯂꯣꯜꯂꯤꯁꯨ ꯐꯥꯎꯅꯕ ꯅꯠꯇꯦ꯫ ꯃꯈꯣꯏꯒ ꯄꯥꯎ ꯐꯥꯎꯅꯕ ꯍꯥꯏꯕꯁꯤꯗꯤ ꯑꯔꯥꯏꯕ ꯑꯃꯗꯤ ꯑꯣꯏꯔꯣꯏꯗꯧꯔꯤ꯫ ꯍꯦꯔꯥ, ꯂꯥꯛꯄꯨ ꯂꯥꯛꯂꯕꯅꯤꯅ ꯀꯔꯤ ꯀꯔꯤ ꯊꯣꯛꯈꯤꯕꯒꯦ ꯍꯥꯏꯕꯗꯣ ꯃꯈꯣꯏꯒꯤ ꯃꯅꯥꯛꯇ ꯆꯪꯁꯤꯜꯂꯒ ꯍꯪꯂꯨꯔꯒꯦ꯫ ꯑꯀꯣꯏꯕꯗꯨꯗ ꯌꯦꯡꯉꯤ, ꯃꯤꯑꯣꯏ ꯀꯅꯥ ꯂꯩꯒꯦ ꯍꯥꯏꯗꯨꯅ ꯂꯥꯞꯇꯛꯅ ꯀꯔꯤꯒꯨꯝꯕ ꯌꯨꯝ ꯈꯥꯡꯄꯣꯛꯁꯪ ꯑꯃ ꯁꯥꯔꯤꯕꯗꯨꯒꯤ ꯃꯅꯥꯛꯇ ꯅꯥꯀꯜ ꯑꯗꯨꯗ ꯃꯤꯑꯣꯏ ꯑꯅꯤ ꯑꯍꯨꯝ ꯐꯝꯂꯒ ꯋꯥ ꯇꯞꯅ ꯈꯟꯅꯖꯔꯒ ꯂꯩꯔꯝꯂꯤꯕꯗꯨ ꯎꯔꯤ꯫ ꯃꯤꯑꯣꯏ ꯑꯅꯤ ꯑꯍꯨꯝ ꯐꯝꯃꯤꯟꯅꯔꯒ ꯋꯥꯔꯤ ꯁꯥꯟꯅꯔꯒ ꯂꯩꯔꯝꯂꯤꯕꯗꯨ ꯎꯔꯤ꯫ ꯃꯗꯨꯒꯤ ꯃꯅꯥꯛ ꯇꯝꯅ ꯀꯥꯔꯣꯡ ꯑꯗꯨ ꯆꯪꯁꯤꯜꯂꯛꯂꯝꯃꯤ꯫ ꯀꯥꯔꯣꯡ ꯂꯥꯛꯄ ꯎꯕꯗ ꯃꯈꯣꯏꯗꯨ ꯇꯪꯉ ꯇꯪꯉ ꯀꯥꯔꯣꯡꯗ ꯃꯃꯤꯠ ꯑꯗꯨ ꯁꯪꯅ ꯌꯦꯡꯉꯤ꯫ ꯀꯥꯔꯣꯡꯅ, "ꯀꯔꯤꯒꯨꯝꯕ ꯑꯃꯠꯇ ꯍꯪꯖꯒꯦ꯫ ꯑꯩ ꯃꯐꯝ ꯑꯁꯤꯗ "ꯂꯝ ꯀꯣꯏꯕ ꯂꯥꯛꯆꯕꯅꯤ꯫ ꯑꯗꯨ ꯃꯩꯍꯧ ꯂꯥꯡꯄꯣꯛ ꯊꯣꯛꯄꯒꯤ ꯃꯩꯈꯨ ꯎꯔꯪ ꯎꯔꯪ ꯀꯥꯕꯁꯤꯕꯨ ꯈꯣꯡꯒꯨꯜ ꯂꯤꯔꯛꯄꯗ ꯁꯨꯝꯅ ꯊꯦꯡꯅꯕꯅꯤ꯫ ꯅꯈꯣꯏꯒꯤ ꯊꯪꯅꯕ ꯎꯃꯪ ꯑꯁꯤꯗ ꯈꯨꯟꯄꯥꯛ ꯑꯃꯈꯛ ꯃꯩ ꯇꯨꯝꯅ ꯆꯥꯛꯈꯤꯕꯒꯤ ꯃꯑꯣꯡꯗ ꯂꯩꯍꯧꯔꯤꯕꯁꯤꯕꯨ, ꯃꯁꯤꯕꯨ ꯀꯔꯝꯅ ꯇꯧꯔꯤꯕꯅꯣ?" ꯀꯥꯔꯣꯡꯅ ꯉꯥꯡꯂꯤꯕ ꯋꯥ ꯑꯗꯨ ꯂꯣꯟ ꯐꯥꯎꯅꯗꯦ꯫ ꯃꯈꯣꯏꯁꯨ ꯃꯈꯣꯏꯒꯤ ꯃꯔꯣꯜꯗ ꯊꯣꯛꯄ ꯑꯃ ꯄꯨꯡꯉꯥꯡꯗ ꯉꯥꯡꯉꯤ꯫ ꯑꯗꯨꯕꯨ ꯃꯈꯣꯏ ꯑꯍꯨꯝ ꯑꯗꯨ ꯅꯤꯄꯥ ꯉꯥꯛꯇꯅꯤ꯫ ꯆꯍꯤ 14, 15ꯃꯨꯛ ꯁꯨꯕ ꯑꯉꯥꯡ ꯉꯥꯛꯇꯅꯤ꯫ ꯃꯔꯝ ꯑꯁꯤꯅ ꯃꯤꯇꯩꯂꯣꯟ ꯑꯁꯤ ꯈꯪꯗꯕꯅꯤ꯫ "ꯃꯈꯣꯏꯁꯤ ꯂꯣꯟ ꯐꯥꯎꯅꯗ꯭ꯔꯕ ꯃꯥꯜꯂꯤ꯫" ꯀꯥꯔꯣꯡꯅ ꯃꯈꯨꯠ ꯃꯁꯥꯗꯨ ꯊꯤꯜꯂꯒ ꯏꯪꯒꯤꯠ ꯇꯧꯗꯨꯅ ꯍꯪꯂꯤ꯫ ꯅꯤꯄꯥ ꯑꯍꯨꯝ ꯑꯗꯨꯅꯁꯨ ꯀꯥꯔꯣꯡꯅ ꯊꯤꯜꯂꯤꯕ ꯏꯪꯒꯤꯠ ꯑꯗꯨ ꯈꯪꯕꯗꯒꯤ ꯃꯈꯣꯏꯅꯁꯨ ꯃꯈꯨꯠ ꯑꯗꯨ ꯊꯤꯟꯗꯨꯅ ꯀꯔꯤ ꯀꯔꯤꯅꯣ ꯇꯥꯛꯂꯛꯂꯝꯃꯤ꯫ ꯑꯗꯨꯕꯨ ꯀꯥꯔꯣꯡꯅ ꯃꯀꯣꯛꯇ ꯄꯨꯡꯉꯥꯎ ꯉꯥꯎꯏ꯫ ꯑꯁꯨꯝꯅ ꯂꯩꯔꯤꯉꯩ ꯁꯔꯛ ꯑꯁꯤꯗ ꯃꯈꯣꯏꯅ ꯂꯩꯔꯤꯕ ꯃꯐꯝ ꯑꯁꯤꯒꯤ ꯅꯣꯡꯆꯨꯞ ꯊꯪꯕ ꯃꯥꯏꯀꯩ ꯑꯁꯣꯝꯗꯒꯤ ꯌꯥꯝꯅ ꯍꯧꯔꯕ ꯂꯝꯍꯨꯏ ꯑꯃꯅ ꯌꯥꯛ ꯌꯥꯡꯅ ꯈꯣꯡꯕꯒꯤ ꯈꯣꯟꯖꯦꯜ ꯑꯃꯈꯛ ꯇꯥꯔꯛꯂꯝꯃꯤ꯫ ꯂꯝꯍꯨꯏꯒꯤ ꯃꯈꯣꯜ ꯑꯗꯨ ꯇꯥꯕꯗ ꯈꯥꯡꯄꯣꯛ ꯁꯪ ꯑꯗꯨꯒꯤ ꯅꯥꯀꯜꯗ ꯐꯝꯂꯒ ꯋꯥꯔꯤ ꯁꯥꯟꯅꯔꯒ ꯂꯩꯔꯝꯂꯤꯕ ꯑꯉꯥꯡ ꯑꯍꯨꯝ ꯑꯗꯨ ꯌꯥꯝꯅ ꯀꯤꯅ ꯃꯁꯥꯗꯨ ꯊꯛ ꯊꯛ ꯅꯤꯛꯅ ꯈꯥꯡꯄꯣꯛ ꯁꯪ ꯑꯗꯨꯒꯤ ꯃꯅꯨꯡꯗ ꯆꯦꯟꯁꯤꯟꯈꯤꯔꯝꯃꯤ꯫ ꯀꯥꯔꯣꯡ ꯑꯗꯨ ꯃꯊꯟꯇꯗ ꯃꯄꯥꯜꯗ ꯂꯩꯍꯧꯔꯤ꯫ ꯈꯥꯡꯄꯣꯛ ꯁꯪꯒꯤ ꯊꯣꯡ ꯑꯗꯨ ꯒꯝ ꯂꯥꯎꯅ ꯂꯣꯟꯁꯤꯟꯈ꯭ꯔꯦ꯫ ꯀꯥꯔꯣꯡ ꯑꯗꯨ ꯅꯣꯡꯆꯨꯞ ꯊꯪꯕ ꯃꯥꯏꯀꯩ ꯑꯁꯣꯝꯗ ꯃꯃꯤꯠ ꯑꯗꯨ ꯁꯪꯂꯒ ꯀꯗꯥꯏ ꯋꯥꯏꯗꯒꯤ ꯈꯣꯡꯂꯛꯂꯤꯕ ꯂꯝꯍꯨꯏꯅꯣ ꯍꯥꯏꯗꯨꯅ ꯌꯦꯡꯂꯤ꯫ ꯑꯗꯨꯕꯨ ꯃꯍꯥꯛꯀꯤ ꯃꯤꯠꯌꯦꯡꯗꯗꯤ ꯑꯃꯠꯇ ꯎꯕ ꯐꯪꯂꯝꯗꯦ꯫ ꯃꯥꯏꯀꯩ ꯑꯁꯣꯝꯗ ꯃꯍꯥꯛ ꯑꯗꯨ ꯑꯗꯨꯃꯛ ꯆꯪꯁꯤꯟꯈ꯭ꯔꯦ꯫ ꯑꯁꯨꯝ ꯑꯁꯨꯝ ꯆꯪꯂꯛꯄꯅ ꯂꯦꯞ ꯂꯩꯇꯅ ꯈꯣꯡꯂꯤꯕ ꯂꯝꯍꯨꯏꯒꯤ ꯃꯈꯣꯜ ꯑꯗꯨ ꯅꯣꯡꯆꯨꯞ ꯊꯪꯕ ꯎꯃꯪ ꯑꯁꯨꯝ ꯌꯧꯁꯤꯜꯂꯛꯄꯗꯗꯤ ꯀꯌꯥꯒꯤ ꯃꯇꯤꯛ ꯅꯛꯅ ꯇꯥꯔꯤꯕ ꯀꯅꯥꯒꯨꯝꯕ ꯑꯃ ꯆꯪꯂꯛꯄꯒꯤ ꯃꯈꯣꯜ ꯇꯥꯕꯗ ꯂꯝꯍꯨꯏ ꯈꯣꯡꯂꯝꯂꯤꯕꯗꯨ ꯆꯞ ꯂꯦꯞꯈ꯭ꯔꯦ꯫ "ꯑꯩꯅ ꯃꯅꯥꯛ ꯌꯧꯁꯤꯜꯂꯛꯂꯕ ꯀꯥꯜ ꯑꯁꯤꯗ ꯆꯞ ꯂꯦꯞꯈ꯭ꯔꯤꯕꯁꯤꯕꯨ ꯀꯔꯝ ꯇꯧꯔꯤꯕꯅꯣ? ꯈꯪꯗ꯭ꯔꯦꯗ꯫ ꯇꯥꯏꯕꯪ ꯁꯦꯕꯥꯅꯔꯕ꯭ꯔꯥ ꯈꯪꯗꯦ ꯑꯩ ꯑꯁꯤ꯫ ꯃꯐꯝ ꯑꯁꯤꯗ ꯂꯥꯛꯄꯁꯤꯗ ꯀꯣꯛ ꯑꯁꯤ ꯄꯨꯡꯉꯥꯎ ꯉꯥꯎꯔꯦꯗ꯫ ꯑꯩꯅ ꯀꯔꯤꯒꯤ ꯃꯐꯝ ꯑꯁꯤꯗ ꯑꯃꯨꯛ ꯆꯪꯂꯛꯂꯨꯔꯤꯕ? ꯑꯩꯅ ꯉꯔꯥꯡ ꯆꯥꯏꯕꯤꯂꯣꯛꯇ ꯆꯠꯂꯒ ꯀꯣꯝ ꯃꯆꯥ ꯑꯗꯨꯗ ꯌꯦꯡꯕꯗ ꯎꯈꯤꯕ ꯂꯝꯍꯨꯏ ꯑꯗꯨꯕꯨ ꯍꯧꯖꯤꯛ ꯑꯩꯅ ꯊꯦꯡꯅꯒꯗꯧꯔꯤꯕꯁꯤꯒ ꯆꯞꯄꯨ ꯃꯥꯟꯅꯔꯝꯒꯗꯕ ꯃꯥꯜꯂꯤꯗ꯫ ꯍꯣꯏꯅꯦ, ꯃꯅꯤꯡ ꯃꯥꯟꯅꯔꯁꯅꯨꯅꯦ꯫ ꯅꯤꯄꯥꯅꯤ, ꯁꯥꯃꯨ ꯃꯌꯣꯡ ꯌꯥꯒꯗꯕꯅꯤ꯫ ꯏꯔꯥ, ꯃꯁꯤꯒꯤꯗꯃꯛ ꯑꯩꯅ ꯀꯤꯕ ꯍꯧꯅꯗꯦꯗ꯫" ꯀꯥꯔꯣꯡ ꯑꯗꯨ ꯁꯨꯃꯛ ꯆꯨꯝꯗ꯭ꯔꯤꯡꯅ ꯆꯪꯁꯤꯜꯂꯛꯂꯝꯃꯤ꯫ ꯎꯔꯦ ꯍꯧꯖꯤꯛꯇꯤ ꯃꯍꯥꯛꯅ ꯂꯥꯞꯇꯛꯅ ꯎꯃꯪ ꯑꯁꯤꯒꯤ ꯃꯌꯥꯏ ꯆꯕꯨꯛ ꯑꯁꯤꯗ ꯆꯥꯎꯔꯕ ꯅꯨꯡꯖꯥꯎ ꯑꯃꯈꯛ ꯈꯤꯜꯂꯒ ꯂꯩꯔꯝꯂꯤꯕꯗꯨ꯫ ꯅꯨꯡꯖꯥꯎ ꯑꯗꯨꯒꯤ ꯃꯊꯛꯇ ꯐꯖꯈ꯭ꯔꯕ ꯆꯥꯎꯔꯕ ꯂꯝꯍꯨꯏ ꯑꯃꯈꯛ ꯈꯤꯜꯂꯒ ꯂꯩꯔꯝꯂꯤꯕꯗꯨ ꯎꯔꯦ꯫ ꯎꯠ ꯃꯆꯨ ꯑꯃꯨꯕ ꯃꯆꯨ ꯂꯥꯡꯏ꯫ ꯃꯗꯨ ꯎꯕꯗ ꯀꯥꯔꯣꯡ ꯑꯗꯨ ꯃꯁꯥꯗꯨ ꯇꯨ ꯆꯨꯡꯈꯤꯕ ꯈꯪꯍꯧꯗꯦ꯫ ꯎ ꯑꯃꯒꯤ ꯃꯔꯨꯝꯗ ꯌꯦꯡꯂꯒ ꯂꯝꯍꯨꯏꯅ ꯀꯨꯜꯂꯤꯕ ꯁꯑꯣꯡ ꯁꯥꯗꯥ ꯑꯗꯨ ꯌꯦꯡꯏ꯫ ꯃꯆꯤꯜꯗꯁꯨ ꯑꯁꯨꯝꯅ ꯁꯣꯜꯂꯤ, "ꯀꯌꯥꯒꯤ ꯃꯇꯤꯛ ꯆꯥꯎꯔꯕ ꯂꯝꯍꯨꯏꯅꯣ ꯃꯁꯤꯕꯨ? ꯏꯃꯥꯅ ꯄꯣꯛꯄꯗꯒꯤ ꯂꯝꯍꯨꯏꯕꯨ ꯑꯁꯨꯛ ꯌꯥꯝꯅ ꯆꯥꯎꯕꯗꯤ ꯑꯃꯨꯛꯇ ꯐꯥꯎꯕ ꯊꯦꯡꯅꯗ꯭ꯔꯤ꯫ ꯃꯁꯤ ꯁꯥꯃꯨ ꯑꯃꯒꯤ ꯆꯥꯡꯃꯨꯛ ꯆꯥꯎꯏꯅꯤ꯫ ꯁꯥꯃꯨ ꯆꯥꯎꯔꯕ ꯑꯃꯒꯤ ꯆꯥꯡꯗ꯫ ꯃꯁꯤꯒꯤ ꯃꯅꯥꯛꯇ ꯆꯪꯂꯨꯔꯕꯗꯤ ꯁꯣꯏꯗꯅ ꯊꯋꯥꯏ ꯃꯥꯡꯕ ꯇꯥꯕꯅꯤ꯫ ꯑꯩ ꯃꯐꯝ ꯑꯁꯤꯗꯒꯤ ꯁꯃꯥꯏ ꯂꯩꯔꯒ ꯆꯠꯈꯤꯗꯕ ꯌꯥꯗꯦ꯫ ꯀꯥꯔꯣꯡ ꯑꯗꯣ ꯁꯃꯥꯏ ꯂꯩꯔꯒ ꯊꯨꯅ ꯌꯥꯡꯅ ꯃꯍꯥꯛ ꯉꯁꯥꯏ ꯂꯥꯛꯈꯤꯕ ꯎꯃꯪ ꯑꯗꯣꯝꯗ ꯑꯃꯨꯛ ꯂꯥꯛꯑꯝꯃꯤ꯫ ꯂꯥꯛꯄ ꯃꯇꯝꯗꯗꯤ ꯍꯧꯖꯤꯛꯇꯤ ꯃꯐꯝ ꯑꯗꯨ ꯌꯧꯔꯛꯄ ꯃꯇꯝꯗꯗꯤ ꯉꯁꯥꯏꯒꯤ ꯂꯝꯍꯨꯏ ꯑꯗꯨ ꯑꯃꯨꯛ ꯂꯥꯛꯅ ꯂꯥꯛꯅ ꯈꯣꯡꯕ ꯍꯧꯔꯛꯂꯝꯃꯤ꯫ ꯀꯥꯔꯣꯡ ꯑꯗꯨ ꯑꯃꯨꯛ ꯆꯞ ꯂꯦꯞꯄꯤ꯫ ꯃꯍꯥꯛ ꯇꯁꯦꯡꯅ ꯑꯃꯨꯛ ꯃꯐꯝ ꯑꯁꯤꯗ ꯊꯣꯛꯂꯤꯕꯁꯤꯒꯤ ꯋꯥꯔꯤ ꯋꯥꯈꯣꯡ ꯄꯨꯝꯅꯃꯛꯁꯤ ꯈꯪꯅꯤꯡꯕꯅ ꯃꯁꯥꯗꯨ ꯂꯥꯡꯇꯛꯅꯕꯅ ꯂꯣꯏꯔꯕꯅꯤ꯫ ꯀꯅꯥꯗꯕꯨ ꯍꯪꯁꯤꯒꯦ, ꯀꯔꯝꯅꯕꯨ ꯈꯪꯒꯗꯕꯅꯣ ꯍꯥꯏꯕꯗꯨꯅꯤ ꯃꯍꯥꯛꯅ ꯑꯗꯨꯃꯛ ꯋꯥꯈꯜ ꯇꯧꯔꯤꯕꯁꯤ꯫ ꯃꯁꯤ ꯈꯪꯗ꯭ꯔꯤ ꯐꯥꯎꯕꯗꯤ ꯑꯩ ꯌꯨꯝꯗ ꯍꯜꯂꯔꯣꯏ꯫ ꯍꯣꯏꯗ, ꯑꯩꯈꯣꯏꯒꯤ ꯈꯨꯜ ꯇꯥꯃꯤꯌꯥꯊꯦꯜ ꯈꯨꯜ ꯑꯗꯨꯁꯨ ꯁꯣꯊꯦꯅ ꯉꯥꯛ ꯁꯦꯜꯂꯒ ꯂꯩꯔꯝꯂꯒꯅꯤ꯫ ꯌꯦꯛꯅꯕ ꯀꯅꯥꯒꯤ ꯈꯨꯠ ꯆꯪꯕꯨ ꯉꯝꯒꯅꯤ ꯍꯥꯏꯕꯒꯤ꯫ ꯑꯩꯁꯨ ꯂꯥꯛꯂꯤꯉꯩꯁꯤꯗ ꯃꯐꯝ ꯑꯁꯤꯒꯤ ꯃꯔꯝꯗ ꯀꯨꯞꯅ ꯈꯟꯅꯗꯕ ꯌꯥꯗꯕꯅꯤ꯫ ꯂꯝꯍꯨꯏ ꯑꯁꯤꯅ ꯇꯥꯏꯕꯪ ꯃꯤꯑꯣꯏꯕ ꯇꯥꯕ ꯈꯨꯟ ꯃꯊꯪ ꯃꯊꯪ ꯂꯥꯟꯗꯥꯔꯛꯄ ꯇꯥꯔꯕꯗꯤ ꯑꯩꯈꯣꯏꯒꯤ ꯇꯥꯃꯤꯌꯥꯊꯦꯜ ꯈꯨꯜ ꯑꯗꯨꯁꯨ ꯌꯧꯔꯛꯀꯗꯧꯔꯤꯕꯅꯤ꯫ ꯃꯔꯝ ꯑꯗꯨꯅ ꯃꯍꯥꯛ ꯑꯁꯤ ꯑꯩꯅ ꯃꯐꯝ ꯑꯁꯤꯗ ꯂꯥꯛꯂꯤꯉꯩ ꯃꯥꯏꯊꯤꯕ ꯄꯤꯕꯅꯗꯤ ꯐꯕꯅꯤ꯫ ꯑꯁꯨꯝꯅ ꯈꯜꯂꯒ ꯀꯥꯔꯣꯡ ꯑꯗꯣ ꯃꯐꯝ ꯑꯗꯨꯗꯒꯤ ꯑꯃꯨꯛ ꯅꯥꯊꯩꯔꯛꯂꯤ꯫ ꯑꯗꯨꯒ ꯇꯣꯉꯥꯟꯕ ꯃꯊꯪꯒꯤ ꯎꯃꯪꯗ ꯑꯃꯨꯛ ꯆꯠꯂꯝꯃꯤ꯫ ꯃꯊꯪꯒꯤ ꯎꯃꯪ ꯑꯗꯨꯗꯗꯤ ꯃꯤꯑꯣꯏ ꯈꯔ ꯑꯃꯃꯨꯛ ꯇꯥꯕ ꯂꯩꯔꯝꯃꯤ꯫ ꯇꯁꯦꯡꯅ ꯍꯥꯏꯔꯕꯗ ꯃꯐꯝ ꯑꯁꯤꯗ ꯇꯥꯔꯤꯕ ꯃꯤꯑꯣꯏꯁꯤꯡ ꯑꯁꯤꯅ ꯆꯤꯡꯀꯣꯛ ꯈꯨꯜꯗꯒꯤ ꯍꯣꯡꯂꯛꯄ ꯃꯤꯑꯣꯏ ꯑꯗꯨ ꯅꯠꯇꯦ, ꯑꯇꯣꯞꯄ ꯃꯐꯝ ꯑꯃꯗꯒꯤ ꯍꯣꯡꯂꯛꯄ ꯆꯤꯡꯃꯤ ꯀꯥꯡꯂꯨꯞ ꯑꯃꯅꯤ꯫ ꯀꯥꯔꯣꯡ ꯂꯥꯛꯄ ꯎꯕꯗ ꯃꯈꯣꯏꯁꯤꯡ ꯑꯗꯨ ꯇꯉꯛ ꯇꯉꯛ ꯃꯈꯣꯏꯅ ꯄꯥꯏꯔꯤꯕ ꯇꯤꯃꯤꯟꯇꯥꯁꯤꯡ ꯑꯗꯨ ꯊꯥꯡꯒꯠꯅꯔꯒ ꯀꯥꯔꯣꯡꯗ ꯃꯤꯠꯌꯦꯡ ꯇꯝꯂꯤ꯫ ꯀꯥꯔꯣꯡ ꯑꯁꯤꯅ ꯍꯦꯟꯕꯨ ꯍꯦꯟꯖꯤꯜꯂꯛꯂꯕꯗꯤ, ꯀꯔꯤꯒꯨꯝꯕ ꯃꯈꯣꯏꯅ ꯌꯥꯅꯤꯡꯗꯕ ꯊꯕꯛ ꯑꯃ ꯇꯧꯔꯕꯗꯤ ꯇꯤꯃꯤꯟꯇꯥ ꯃꯌꯥꯝ ꯑꯁꯤꯅ ꯀꯥꯔꯣꯡꯒꯤ ꯃꯁꯥ ꯇꯝꯅ ꯂꯪꯂꯛꯀꯗꯧꯔꯤꯕꯅꯤ, ꯌꯨꯡꯁꯤꯜꯂꯛꯀꯗꯧꯔꯤꯕꯅꯤ꯫ ꯃꯗꯨ ꯈꯪꯅ ꯀꯥꯔꯣꯡꯁꯨ ꯃꯈꯨꯠ ꯑꯗꯨ ꯊꯥꯡꯒꯠꯂꯒ, "ꯇꯞꯊꯧ, ꯑꯩ ꯀꯔꯤꯁꯨ ꯇꯧꯖꯔꯣꯏ" ꯍꯥꯏꯕꯒꯤ ꯏꯪꯒꯤꯠ ꯄꯤꯔꯝꯃꯤ꯫ ꯑꯗꯨꯒ ꯃꯈꯣꯏꯁꯤꯡꯒꯤ ꯃꯅꯥꯛꯇ ꯆꯪꯁꯤꯜꯂꯒ ꯀꯥꯔꯣꯡꯅ, "ꯑꯩ ꯃꯐꯝ ꯑꯁꯤꯗ ꯂꯝ ꯀꯣꯏꯕ ꯑꯣꯏꯅ ꯂꯥꯛꯆꯕꯅꯤ꯫ ꯑꯗꯨꯕꯨ ꯃꯩꯈꯨ ꯋꯪ ꯋꯪ ꯀꯥꯔꯛꯄꯁꯤꯒꯤ ꯈꯣꯡꯒꯨꯜ ꯂꯤꯔꯛꯄꯗ ꯅꯈꯣꯏꯒꯤ ꯊꯪꯅꯕ ꯎꯃꯪ ꯑꯁꯤꯗ ꯈꯨꯟꯇꯥꯛ ꯂꯥꯟꯁꯤꯕꯒꯨꯝ ꯊꯣꯛꯂꯔꯤ꯫ ꯃꯗꯨ ꯈꯪꯂꯛꯄꯗꯒꯤ ꯑꯩꯅ ꯃꯔꯝ ꯑꯗꯨ ꯀꯔꯤꯗꯒꯤ ꯑꯣꯏꯈꯤꯕꯅꯣ ꯍꯥꯏꯕꯗꯨ ꯈꯪꯅꯤꯡꯕꯗꯒꯤ ꯃꯐꯝ ꯎꯃꯪ ꯑꯁꯤꯗ ꯑꯃꯨꯛ ꯂꯥꯟꯁꯤꯜꯂꯛꯄꯅꯤ꯫ ꯑꯩꯕꯨ ꯂꯥꯟꯅ ꯂꯧꯕꯤꯒꯅꯨ꯫ ꯅꯈꯣꯏꯒꯤ ꯃꯔꯛꯇ ꯑꯩꯅ ꯉꯥꯡꯂꯤꯕ ꯂꯣꯜ ꯑꯁꯤ ꯈꯪꯕꯤꯕ ꯇꯥꯔꯕꯗꯤ, ꯑꯩꯅ ꯈꯪꯅꯤꯡꯂꯤꯕ ꯋꯥꯍꯪ ꯑꯁꯤꯒꯤ ꯄꯥꯎꯈꯨꯝ ꯑꯁꯤ ꯅꯈꯣꯏꯅ ꯐꯣꯡꯕꯤꯌꯨꯗꯣ꯫" ꯀꯥꯔꯣꯡꯅ ꯉꯥꯡꯂꯤꯕ ꯄꯨꯝꯅꯃꯛꯇꯨ ꯃꯈꯣꯏ ꯃꯌꯥꯝ ꯑꯗꯨ ꯇꯨꯃꯤꯟ ꯇꯨꯃꯤꯟ ꯌꯦꯡꯉꯤ꯫ ꯍꯥꯏꯔꯤꯕ ꯄꯨꯝꯅꯃꯛꯁꯦ ꯈꯪꯕꯒꯤ ꯃꯑꯣꯡꯁꯨ ꯇꯧꯏ, ꯑꯗꯨꯒ ꯑꯃꯨꯛꯁꯨ ꯈꯪꯗꯕꯒꯤ ꯃꯑꯣꯡꯅꯤ ꯃꯈꯣꯏꯒꯤ ꯃꯥꯏꯊꯣꯡꯗ ꯇꯥꯔꯤꯕ ꯃꯃꯤ ꯑꯗꯨ꯫ ꯀꯥꯔꯣꯡ ꯃꯈꯣꯏ ꯃꯌꯥꯝ ꯑꯗꯨꯗ ꯃꯍꯥꯛꯅ ꯍꯥꯏꯅꯤꯡꯕ ꯉꯥꯡꯅꯤꯡꯕ, ꯃꯍꯥꯛꯅ ꯂꯥꯛꯂꯤꯕꯁꯤꯒꯤ ꯃꯔꯝ, ꯃꯍꯥꯛꯅ ꯈꯪꯅꯤꯡꯂꯤꯕꯗꯨꯒꯤ ꯃꯌꯥꯏ ꯄꯨꯝꯅꯃꯛꯇꯨ ꯂꯣꯏꯅꯃꯛ ꯈꯪꯍꯜꯂꯝꯃꯤ꯫ ꯃꯃꯩ ꯊꯪꯗꯗꯤ ꯃꯈꯣꯏ ꯃꯌꯥꯝ ꯂꯩꯔꯤꯕꯗꯨꯒꯤ ꯃꯔꯛꯇꯒꯤ ꯅꯤꯄꯥ ꯃꯈ꯭ꯋꯥꯡ ꯀꯣꯜꯂꯞ ꯇꯧꯕ ꯑꯍꯜ ꯑꯣꯏꯔꯕ ꯑꯃꯈꯛ ꯊꯣꯛꯂꯛꯏ꯫ ꯑꯗꯨꯒ ꯀꯥꯔꯣꯡꯗ, "ꯇꯝꯕ ꯑꯣꯏꯕ, ꯅꯍꯥꯛ ꯀꯔꯤ ꯂꯝꯗꯒꯤ ꯈꯣꯡꯗꯣꯏꯔꯛꯄꯅꯣ? ꯅꯍꯥꯛꯀꯤ ꯅꯃꯤꯡ ꯅꯊꯥ, ꯂꯩꯐꯝ ꯑꯗꯨ ꯃꯌꯦꯛ ꯁꯦꯡꯅ ꯍꯥꯏꯌꯨ꯫ ꯑꯩꯈꯣꯏꯒꯤ ꯀꯥꯡꯂꯨꯞ ꯑꯁꯤꯒ ꯂꯣꯏꯅ ꯇꯤꯟꯅꯕ ꯌꯥꯕ꯭ꯔꯥ ꯍꯥꯏꯕꯗꯨ꯫ ꯅꯈꯣꯏꯒꯤ ꯀꯥꯡꯂꯨꯞ ꯑꯗꯨ ꯀꯔꯤ ꯀꯥꯡꯂꯨꯞꯅꯣ? ꯑꯩꯈꯣꯏꯒꯤ ꯀꯥꯡꯂꯨꯞ ꯑꯁꯤ ꯅꯪꯅꯗꯤ ꯃꯃꯥꯡꯒꯤ ꯃꯇꯝꯗ ꯈꯪꯂꯝꯂꯔꯣꯏ꯫ ꯇꯥꯔꯤꯕ ꯆꯤꯡꯁꯥꯡ ꯑꯁꯤꯒꯤ ꯄꯔꯦꯡꯗ ꯑꯩꯈꯣꯏꯁꯨ ꯅꯨꯡꯉꯥꯏ ꯌꯥꯏꯕꯤ ꯃꯔꯥꯡ ꯀꯥꯏꯅ ꯂꯩꯔꯝꯕꯅꯤ꯫ ꯑꯗꯨꯕꯨ ꯈꯪꯍꯧꯗꯅ ꯃꯥꯂꯦꯝ ꯇꯥꯏꯕꯪꯄꯥꯜ ꯑꯁꯦ ꯊꯛꯀꯥ ꯑꯣꯟꯈꯤꯕꯗꯒꯤ ꯑꯩꯈꯣꯏꯁꯤ ꯃꯐꯝ ꯃꯔꯥꯡ ꯈꯪꯗꯅ ꯑꯩꯈꯣꯏꯅ ꯂꯩꯔꯝꯂꯤꯕ ꯆꯤꯡꯆꯦꯞꯇ ꯇꯥꯕ ꯈꯨꯜ ꯑꯗꯨ ꯏꯔꯣꯜꯅꯨꯡꯗ ꯂꯨꯞꯁꯤꯟꯈꯤꯕꯗꯒꯤ ꯃꯐꯝ ꯃꯔꯥꯡ ꯈꯪꯗꯅ ꯈꯨꯟꯖꯥ ꯀꯌꯥ ꯑꯃꯁꯨ ꯁꯤꯈ꯭ꯔꯦ꯫ ꯃꯊꯪ ꯃꯊꯪ ꯑꯩꯈꯣꯏꯅ ꯑꯗꯨꯃꯛ ꯂꯥꯛꯄꯗꯒꯤ ꯎꯃꯪ ꯑꯁꯤꯗ ꯑꯗꯨꯃꯛ ꯆꯪꯖꯐꯝ ꯂꯧꯔꯒ ꯂꯩꯔꯛꯂꯤꯕꯁꯤ ꯉꯁꯤꯒ ꯊꯥꯅ ꯊꯧꯕꯨꯝ ꯑꯍꯨꯝꯗꯤ ꯃꯄꯨꯡ ꯐꯥꯔꯛꯂꯤ꯫ ꯑꯗꯨꯕꯨ ꯑꯩꯈꯣꯏ ꯃꯐꯝ ꯑꯁꯤꯗꯒꯤ ꯅꯥꯊꯩꯔꯒ ꯆꯠꯄꯁꯨ ꯉꯝꯗ꯭ꯔꯦ, ꯃꯐꯝ ꯑꯁꯤꯗꯒꯤ ꯅꯥꯟꯊꯣꯛꯂꯒ ꯆꯠꯄꯁꯨ ꯉꯝꯗ꯭ꯔꯦ꯫ ꯑꯩꯈꯣꯏ ꯋꯥꯅ ꯁꯛꯅ ꯃꯐꯝ ꯑꯁꯤꯗ ꯂꯩꯔꯤꯕꯅꯤ꯫ ꯑꯗꯨꯕꯨ ꯅꯍꯥꯛꯅ ꯃꯇꯧ ꯀꯔꯝꯅ ꯑꯩꯈꯣꯏꯅ ꯂꯩꯔꯤꯕ ꯎꯃꯪ ꯑꯁꯤꯗ ꯆꯪꯁꯤꯜꯂꯛꯄ ꯉꯝꯂꯤꯕꯅꯣ? ꯍꯥꯏꯔꯣ, ꯃꯌꯦꯛ ꯁꯦꯡꯅ ꯄꯥꯎ ꯇꯝꯂꯣ꯫ ꯑꯩꯈꯣꯏ ꯃꯤꯌꯥꯝꯒꯤ ꯃꯔꯛꯇꯒꯤ ꯅꯍꯥꯛꯅ ꯉꯥꯡꯂꯤꯕ ꯃꯤꯇꯩꯂꯣꯟ ꯑꯁꯤꯗꯤ ꯂꯣꯏꯅꯃꯛ ꯈꯪꯅꯕ ꯉꯥꯛꯇꯅꯤ꯫ ꯑꯅꯝꯕꯅ ꯈꯪꯕꯅꯤ, ꯑꯉꯥꯡ ꯑꯄꯤꯛꯁꯛꯇꯒꯤ ꯍꯧꯔꯒ꯫ ꯍꯥꯏꯔꯣ, ꯇꯝꯂꯣ꯫ ꯀꯥꯔꯣꯡꯅ, ꯑꯣ, ꯌꯥꯝꯅ ꯅꯨꯡꯉꯥꯏꯖꯔꯦ, ꯏꯄꯨꯒꯤ ꯃꯁꯛ ꯑꯣꯏꯔꯕꯣ꯫ ꯑꯩꯒꯤ ꯏꯃꯤꯡꯅ ꯀꯥꯔꯣꯡ ꯀꯧꯏ꯫ ꯑꯩ ꯑꯁꯤ ꯇꯝꯌꯥꯊꯦꯜ ꯈꯨꯜꯗꯒꯤ ꯂꯥꯛꯄꯅꯤ꯫ ꯏꯄꯨꯅꯁꯨ ꯃꯃꯥꯡꯒꯤ ꯃꯇꯝꯗ ꯇꯥꯕꯤꯔꯝꯂꯒꯅꯤ꯫ ꯃꯐꯝ ꯑꯁꯤꯗ ꯑꯩ ꯊꯧ ꯑꯃꯒꯤ ꯂꯥꯛꯆꯕꯅꯤ꯫ ꯑꯗꯨ ꯃꯩꯈꯨ ꯎꯔꯪ ꯎꯔꯪ ꯀꯥꯔꯛꯄꯁꯤ ꯎꯕꯗ ꯑꯩ ꯃꯔꯝ ꯑꯗꯨ ꯈꯪꯅꯤꯡꯃꯟꯕꯒꯤ ꯃꯌꯥꯏꯅ ꯈꯣꯡꯒꯨꯜ ꯂꯤꯖꯔꯛꯄꯅꯤ꯫ ꯊꯥꯏꯅꯒꯤ ꯑꯍꯜ ꯂꯃꯟꯁꯤꯡꯅ ꯍꯥꯏꯅꯕ ꯂꯩ, ꯎꯃꯪ ꯋꯥꯃꯪꯗ ꯀꯔꯤꯒꯨꯝꯕ ꯃꯇꯦꯡ ꯄꯥꯝꯂꯕꯗꯤ ꯎꯃꯪ ꯋꯥꯃꯪꯗ ꯃꯩꯈꯨꯕꯨ ꯈꯨꯒꯠꯂꯒ ꯃꯇꯦꯡꯕꯨ ꯅꯤꯅꯩ ꯍꯥꯏꯗꯨꯅ ꯍꯥꯏꯅꯕꯗꯣ, ꯃꯗꯨꯒꯤ ꯃꯔꯝꯅ ꯑꯩ ꯂꯥꯛꯆꯕꯅꯤ꯫ ꯍꯥꯏꯕꯤꯌꯨ ꯏꯄꯨ, ꯀꯔꯤ ꯀꯝꯗꯧꯅ ꯊꯣꯛꯈꯤꯕꯒꯦ ꯍꯥꯏꯕꯗꯣ ꯍꯥꯏꯕꯤꯌꯨ꯫ ꯑꯍꯜ ꯑꯣꯏꯔꯕ ꯅꯤꯄꯥ ꯑꯗꯨꯅ, ꯏꯕꯨꯡꯉꯣ, ꯉꯥꯏꯈꯣꯅꯦ, ꯅꯍꯥꯛ ꯑꯁꯤ ꯀꯔꯝꯕ ꯀꯥꯡꯂꯨꯞꯅꯣ? ꯅꯈꯣꯏꯒꯤ ꯀꯥꯡꯂꯨꯞ ꯑꯗꯨꯒꯤ ꯃꯃꯤꯡꯅ ꯀꯔꯤ ꯀꯧꯏ? ꯇꯥꯃꯤꯌꯥꯊꯦꯜ ꯈꯨꯜꯗ ꯇꯥꯕꯗꯨꯗꯤ ꯃꯤꯇꯩꯃꯛꯇꯤ ꯅꯠꯇꯦ꯫ ꯑꯗꯨꯒ ꯅꯍꯥꯛꯅ ꯉꯥꯡꯂꯤꯕ ꯂꯣꯜ ꯑꯁꯤꯅ ꯃꯤꯇꯩꯂꯣꯟ꯫ ꯑꯗꯨꯒ ꯍꯥꯏꯔꯣ, ꯅꯈꯣꯏꯒꯤ ꯀꯥꯡꯂꯨꯞ ꯑꯗꯨ ꯀꯔꯤ ꯀꯥꯡꯂꯨꯞꯅꯣ? ꯀꯥꯔꯣꯡꯅ, ꯏꯄꯨ, ꯑꯩꯈꯣꯏꯒꯤ ꯀꯥꯡꯂꯨꯞꯁꯦ, ꯑꯩ ꯇꯁꯦꯡꯅ ꯍꯥꯏꯖꯒꯦ, ꯑꯩꯈꯣꯏꯒꯤ ꯈꯨꯜꯒꯤ ꯑꯍꯜ ꯂꯃꯟꯁꯤꯡꯅ ꯍꯥꯏꯕꯗ, ꯑꯩꯈꯣꯏꯒꯤ ꯇꯥꯃꯤꯌꯥꯊꯦꯜ ꯈꯨꯜ ꯑꯁꯤ ꯃꯃꯥꯡꯉꯩꯒꯤ ꯃꯇꯝ ꯃꯤꯇꯩꯁꯤꯡꯒ ꯆꯤꯡꯃꯤꯁꯤꯡꯒ ꯄꯨꯟꯅ ꯈꯨꯟꯗꯥꯈꯤꯕ ꯂꯝꯅꯤ ꯍꯥꯏꯗꯨꯅ ꯍꯥꯏ꯫ ꯃꯔꯝ ꯑꯗꯨꯅ ꯇꯝꯃꯤ ꯍꯥꯏꯗꯨꯅ ꯑꯩꯈꯣꯏꯒꯤ ꯀꯥꯡꯂꯨꯞ ꯑꯁꯤꯕꯨ ꯈꯪꯅꯩꯗꯣ꯫ ꯑꯗꯣ ꯏꯄꯨ, ꯍꯥꯏꯕꯤꯔꯣ, ꯑꯩ ꯈꯪꯅꯤꯡꯕꯅ ꯂꯥꯡꯇꯛꯅꯔꯤꯗꯣ꯫ ꯑꯍꯜ ꯑꯣꯏꯔꯕ ꯅꯤꯄꯥ ꯑꯗꯨꯅ, ꯇꯝꯃꯤ ꯀꯥꯡꯂꯨꯞ ꯍꯥꯏꯕ? ꯆꯨꯝꯃꯤꯗꯅ, ꯇꯥꯃꯤꯌꯥꯊꯦꯜ ꯈꯨꯜꯗꯤ ꯇꯝꯃꯤꯅ ꯇꯥꯕꯅꯤ꯫ ꯐꯔꯦ, ꯑꯗꯨꯗꯤ ꯅꯈꯣꯏꯒꯤ ꯀꯥꯡꯂꯨꯞ ꯑꯁꯤ ꯑꯩꯈꯣꯏꯒꯤ ꯀꯥꯡꯂꯨꯞ ꯑꯁꯤꯒ ꯂꯣꯏꯅ ꯇꯤꯟꯅꯕ ꯁꯣꯛꯅ ꯁꯝꯅꯕꯁꯨ ꯌꯥꯏ꯫ ꯑꯩ ꯍꯥꯏꯔꯒꯦ, ꯋꯥꯔꯤ ꯑꯗꯨ ꯂꯤꯔꯒꯦ꯫ ꯑꯗꯨꯕꯨ ꯇꯧꯕꯇꯕꯨ ꯏꯕꯨꯡꯉꯣ, ꯃꯄꯥꯟ ꯂꯥꯡ ꯑꯁꯤꯗ ꯀꯨꯏꯅ ꯂꯩꯊꯕꯗꯤ ꯁꯨꯝꯂꯣꯏ꯫ ꯍꯧꯖꯤꯛ ꯑꯩꯈꯣꯏꯅ ꯁꯥꯔꯤꯕ ꯎꯅꯥ ꯋꯥꯅꯥꯅ ꯀꯨꯞꯂꯕ ꯁꯪ ꯃꯆꯥ ꯃꯆꯥꯒꯤ ꯃꯅꯨꯡ ꯑꯁꯤꯗ ꯆꯪꯕꯒꯤ ꯃꯇꯝ ꯑꯣꯏꯔꯛꯂꯤ꯫ ꯄꯨꯡꯖꯥ ꯑꯁꯤ ꯈꯖꯤꯛ ꯍꯦꯟꯗꯣꯛꯈꯤꯕ ꯊꯣꯛꯂꯕꯗꯤ, ꯇꯥꯔꯕ꯭ꯔꯥ? ꯅꯍꯥꯛꯀꯤ ꯅꯥꯀꯣꯡ ꯑꯗꯨꯅ ꯍꯧꯅ ꯍꯧꯅ ꯈꯣꯡꯂꯤꯕ ꯆꯥꯎꯔꯕ ꯂꯝꯍꯨꯏ ꯑꯁꯤ, ꯃꯁꯤꯅꯕꯨ ꯂꯥꯟꯗꯥꯔꯛꯂꯒ ꯑꯩꯈꯣꯏ ꯑꯁꯤ ꯃꯆꯦꯠ ꯃꯆꯦꯠ ꯁꯦꯠꯂꯒ ꯆꯥꯒꯗꯧꯔꯕꯅꯤ꯫ ꯃꯔꯝ ꯑꯗꯨꯅ ꯑꯩꯈꯣꯏꯒꯤ ꯁꯪ ꯃꯅꯨꯡ ꯑꯁꯤꯗ ꯆꯪꯂꯁꯤ, ꯑꯗꯨꯒ ꯑꯩ ꯋꯥꯔꯤ ꯄꯨꯝꯅꯃꯛꯇꯣ ꯅꯉꯣꯟꯗ ꯂꯣꯏꯅꯃꯛ ꯂꯤꯔꯒꯦ꯫ ꯑꯁꯨꯝꯅ ꯀꯥꯔꯣꯡ ꯑꯗꯨ ꯑꯍꯜꯒꯤ ꯃꯇꯝ ꯑꯣꯏꯔꯕꯗꯨꯅ ꯎꯅꯥ ꯋꯥꯅꯥꯁꯤꯡꯅ ꯀꯨꯞꯁꯤꯜꯂꯕ ꯁꯪ ꯑꯗꯣꯝꯗ ꯆꯪꯈꯤꯔꯝꯃꯤ꯫ ꯀꯌꯥꯗ ꯅꯨꯡꯁꯤꯅ ꯁꯥꯔꯤꯕ ꯁꯪꯗꯨ ꯄꯤꯛꯇꯛ ꯄꯤꯛꯇꯛꯅ ꯃꯤꯑꯣꯏ ꯃꯔꯤ ꯃꯉꯥ ꯂꯩꯕ ꯆꯟꯒꯗꯕ ꯁꯪ ꯃꯆꯥ ꯃꯆꯥ ꯉꯥꯛꯇꯅꯤ꯫ ꯃꯈꯣꯏꯁꯤꯡ ꯑꯁꯤ ꯃꯐꯝ ꯑꯁꯤꯗꯒꯤ ꯍꯦꯟꯗꯣꯛꯅ ꯆꯠꯄ ꯀꯤꯅꯔꯕꯗꯒꯤ ꯃꯐꯝ ꯑꯁꯤꯗ ꯑꯐꯪ ꯑꯐꯪꯕ ꯆꯥꯗꯅ ꯑꯗꯨꯃꯛ ꯂꯩꯔꯕꯅꯤ꯫ ꯑꯌꯨꯛ ꯌꯦꯟꯗꯥ ꯑꯉꯟꯕꯗꯒꯤ ꯅꯨꯡꯁꯥꯅ ꯍꯥꯏꯒꯠꯂꯛꯄ ꯄꯨꯡ 10ꯒꯤ ꯃꯇꯝ ꯑꯗꯨ ꯐꯥꯎꯕ ꯃꯈꯣꯏꯁꯤꯡ ꯑꯁꯤ ꯃꯄꯥꯜ ꯊꯣꯛꯅꯗꯨꯅ ꯃꯆꯤꯟꯖꯥꯛ ꯊꯤꯕ ꯌꯥꯏ꯫ ꯄꯨꯡ 10ꯃꯨꯛ ꯇꯥꯁꯤꯜꯂꯛꯄ, ꯅꯨꯃꯤꯠꯅ ꯍꯥꯏꯒꯠꯂꯛꯄ ꯃꯇꯝ, ꯅꯨꯡꯁꯥ ꯍꯥꯏꯒꯠꯂꯛꯄ ꯃꯇꯝ ꯑꯁꯤꯗ ꯃꯈꯣꯏꯁꯤꯡ ꯑꯁꯤ ꯁꯪ ꯃꯅꯨꯡ ꯑꯁꯤꯗ ꯂꯣꯏꯅꯃꯛ ꯆꯪꯅꯔꯒ ꯂꯩꯒꯗꯧꯔꯤꯕꯅꯤ꯫ ꯑꯗꯨꯒ ꯅꯨꯃꯤꯠꯅ ꯇꯥꯔꯝꯗꯥꯏ, ꯅꯨꯃꯤꯗꯥꯡ ꯋꯥꯏꯔꯝꯒꯤ ꯄꯨꯡ 3ꯃꯨꯛ ꯇꯥꯕ ꯃꯇꯝ ꯑꯗꯨꯗ ꯃꯈꯣꯏꯁꯤꯡ ꯑꯁꯤ ꯊꯣꯛꯂꯛꯅꯔꯒ ꯑꯃꯨꯛ ꯃꯈꯣꯏꯅ ꯆꯥꯒꯗꯕ ꯊꯛꯀꯗꯕꯁꯤꯡ ꯑꯗꯨ ꯁꯤꯜ ꯂꯥꯡꯗꯨꯅ ꯊꯤꯔꯨꯒꯗꯧꯔꯤꯕꯅꯤ꯫ ꯃꯁꯤ ꯇꯧꯕꯗꯒꯤ ꯃꯈꯣꯏ ꯉꯁꯤ ꯐꯥꯎ ꯃꯐꯝ ꯑꯁꯤꯗ ꯈꯨꯟꯗꯥꯔꯒ ꯂꯩꯔꯛꯄ ꯉꯝꯂꯤꯕꯅꯤ꯫ ꯃꯅꯨꯡ ꯑꯗꯨꯗ ꯆꯪꯂꯛꯄꯗ ꯎꯅꯥ ꯋꯥꯅꯥ ꯀꯌꯥꯅ ꯀꯨꯞꯁꯤꯜꯂꯒ ꯁꯥꯔꯕ ꯌꯨꯝ ꯑꯗꯨꯒꯤ ꯃꯅꯨꯡꯗ ꯆꯪꯂꯛꯄꯗ ꯎꯟ ꯋꯥꯏꯃꯨꯛ ꯁꯤꯛꯂꯤ꯫ ꯃꯅꯨꯡ ꯑꯗꯨꯗ ꯀꯔꯤꯒꯨꯝꯕ ꯃꯩꯕꯨꯜ ꯃꯆꯥ ꯑꯃꯁꯨ ꯉꯔꯪ ꯉꯔꯪ ꯆꯥꯛꯂꯒ ꯂꯩꯔꯤꯕ ꯃꯗꯨꯕꯨ ꯎꯕꯗ ꯀꯥꯔꯣꯡ ꯑꯗꯨ ꯑꯉꯛꯄ ꯑꯃꯗꯤ ꯐꯥꯎꯏ꯫ ꯃꯅꯨꯡ ꯑꯁꯤꯗ ꯀꯌꯥꯒꯤ ꯃꯇꯤꯛ ꯐꯖꯅ ꯁꯦꯝ ꯁꯥꯔꯝꯂꯤꯕ ꯈꯥꯡꯄꯣꯛꯁꯪ ꯑꯁꯤꯒꯤ ꯃꯅꯨꯡꯗ ꯀꯥꯔꯣꯡꯅ ꯑꯍꯜ ꯑꯣꯏꯔꯕꯗꯨꯗ ꯍꯪꯉꯤ, "ꯏꯄꯨ ꯍꯣꯏꯒꯤ ꯈꯥꯡꯄꯣꯛꯁꯪ ꯑꯁꯤꯕꯨ, ꯃꯁꯤꯕꯨ ꯀꯔꯤꯅ ꯁꯥꯕꯅꯣ? ꯎꯅꯥ ꯋꯥꯅꯥ ꯉꯥꯛꯇꯅ ꯀꯨꯞꯄꯒ ꯁꯥꯕꯗꯤ ꯃꯥꯟꯗꯦ꯫ ꯍꯥꯏꯕꯤꯌꯨ ꯏꯄꯨ, ꯑꯗꯨꯒ ꯃꯐꯝ ꯑꯁꯤꯗ ꯆꯥꯛꯂꯤꯕ ꯃꯩ ꯑꯁꯤꯅ, ꯃꯁꯤꯅ ꯀꯔꯤꯅ ꯆꯥꯛꯂꯤꯕ ꯃꯩꯅꯣ?" ꯑꯍꯜ ꯑꯗꯨꯅ, "ꯏꯕꯨꯡꯉꯣ, ꯑꯩꯈꯣꯏꯅ ꯁꯥꯔꯤꯕ ꯌꯨꯝ ꯑꯁꯤꯒꯤ ꯃꯆꯥꯛ ꯑꯁꯤ ꯑꯇꯩ ꯃꯆꯥꯛ ꯅꯠꯇꯦꯗꯣ ꯏꯕꯨꯡꯉꯣ꯫ ꯅꯍꯥꯛ ꯇꯥꯔꯕ꯭ꯔꯥ? ꯍꯧꯅ ꯍꯧꯅ ꯈꯣꯡꯂꯤꯕ ꯂꯝꯍꯨꯏ ꯑꯁꯤꯒꯤ ꯃꯇꯨ ꯃꯃꯥꯜ ꯀꯌꯥꯅ ꯌꯣꯝꯁꯤꯜꯂꯒ ꯁꯥꯕ ꯌꯨꯝꯅꯤ꯫ ꯃꯇꯨ ꯃꯃꯥꯜ ꯀꯌꯥ ꯑꯁꯤ ꯌꯣꯝꯁꯤꯜꯂꯒ ꯁꯥꯔꯕꯗꯤ ꯃꯍꯥꯛꯅ ꯃꯆꯤꯟꯖꯥꯛ ꯃꯊꯥ ꯊꯤꯕ ꯊꯣꯛꯂꯛꯄ ꯃꯇꯝꯗ ꯃꯤꯑꯣꯏꯕ ꯑꯩꯈꯣꯏꯒꯤ ꯃꯅꯝ ꯑꯁꯦ ꯃꯍꯥꯛꯅ ꯈꯪꯕ ꯉꯝꯗꯦ꯫ ꯃꯁꯥꯒꯤ ꯃꯇꯨꯒꯤ ꯃꯅꯝ ꯑꯗꯨꯃꯛ ꯅꯝꯃꯒ ꯇꯣꯛꯆꯩ꯫ ꯃꯇꯨ ꯑꯁꯤꯒꯤ ꯃꯊꯛꯇ ꯑꯩꯈꯣꯏꯅ ꯑꯃꯨꯛ ꯎꯅꯥ ꯋꯥꯅꯥꯁꯤꯡ ꯑꯁꯤ ꯀꯨꯞꯁꯤꯜꯂꯒ ꯁꯥꯕꯅꯤ꯫ ꯑꯗꯨꯒ ꯆꯥꯛꯂꯤꯕ ꯃꯩ ꯑꯁꯤꯅ ꯑꯩꯈꯣꯏꯅ ꯂꯩꯔꯤꯕ ꯎꯃꯪ ꯑꯁꯤꯗꯒꯤ ꯈꯔ ꯃꯅꯨꯡ ꯍꯟꯖꯤꯟꯅ ꯆꯪꯂꯒ ꯊꯥꯎ ꯊꯣꯛꯄ, ꯂꯩꯔꯣꯜꯅꯨꯡꯗꯒꯤ ꯊꯥꯎ ꯀꯥꯞꯈꯠꯄ, ꯃꯐꯝ ꯑꯃꯈꯛ ꯂꯩ꯫ ꯃꯐꯝ ꯑꯗꯨꯕꯨ ꯑꯩꯈꯣꯏꯅ ꯊꯥꯎꯁꯨꯡ ꯍꯥꯏꯅ ꯀꯧꯏ꯫ ꯊꯥꯎꯁꯨꯡꯗꯨꯗꯒꯤ ꯑꯩꯈꯣꯏꯅ ꯊꯥꯎ ꯑꯁꯤ ꯂꯧꯔꯒ ꯃꯩ ꯑꯁꯤꯕꯨ ꯁꯛꯍꯟꯕꯅꯤ꯫ ꯏꯕꯨꯡꯉꯣ, ꯍꯧꯖꯤꯛꯇꯤ ꯅꯄꯨꯅ ꯋꯥꯔꯤ ꯁꯤꯡꯕꯨꯜ ꯑꯁꯤ ꯂꯤꯕ ꯍꯧꯔꯒꯦꯗꯣ꯫ ꯅꯍꯥꯛ ꯃꯐꯝ ꯑꯁꯤꯗ ꯉꯁꯤꯒꯤ ꯅꯨꯃꯤꯠꯁꯤꯗꯒꯤ ꯅꯍꯥꯛ ꯂꯦꯡꯗꯅ ꯂꯩꯔꯒꯗꯕꯅꯤꯀꯣ꯫ ꯑꯩꯅ ꯂꯤꯔꯤꯕ ꯋꯥꯔꯤ ꯑꯁꯤ ꯂꯣꯏꯗ꯭ꯔꯤ ꯐꯥꯎꯕꯗꯤ ꯅꯍꯥꯛ ꯃꯨꯟꯅ ꯇꯥꯗꯕ ꯌꯥꯔꯣꯏ꯫" ꯀꯥꯔꯣꯡꯅ, "ꯐꯔꯦ ꯏꯄꯨ, ꯋꯥꯔꯤ ꯁꯤꯡꯕꯨꯜ ꯑꯗꯨ ꯂꯤꯕꯤꯌꯨ, ꯑꯩ ꯇꯥꯖꯔꯒꯦ꯫" ꯑꯍꯜ ꯑꯣꯏꯔꯕ ꯅꯤꯄꯥ ꯑꯗꯨꯅ, "ꯃꯥꯂꯦꯝ ꯑꯁꯤ ꯃꯔꯝ ꯏꯈꯪ ꯈꯪꯗꯈꯩ ꯃꯊꯛ ꯃꯈꯥ ꯑꯣꯟꯈꯤꯕ ꯅꯨꯃꯤꯠꯇꯨꯒꯤ ꯍꯨꯝꯅꯤ ꯁꯨꯕ ꯅꯨꯃꯤꯠꯇꯒꯤ ꯑꯩꯈꯣꯏ ꯍꯤꯡꯍꯧꯔꯤꯕ ꯈꯨꯟꯖꯥ ꯈꯔ ꯑꯁꯤꯁꯨ ꯃꯐꯝ ꯃꯔꯥꯡ ꯈꯪꯗꯅ ꯂꯥꯟꯆꯦꯟꯅꯕꯒꯨꯝꯅ ꯃꯐꯝ ꯑꯃꯗꯒꯤ ꯃꯐꯝ ꯑꯃꯗ ꯑꯗꯨꯃꯛ ꯌꯥꯔꯦꯛꯇꯅ ꯆꯥ ꯊꯛꯇꯅ ꯂꯩꯈꯤ꯫ ꯃꯃꯩ ꯊꯪꯗꯗꯤ ꯑꯩꯈꯣꯏꯅ ꯃꯐꯝ ꯑꯁꯤꯗ ꯌꯧꯔꯛꯈꯤꯕꯅꯤ꯫ ꯃꯐꯝ ꯑꯁꯤꯗ ꯍꯦꯛ ꯌꯧꯔꯛꯄ ꯃꯇꯝꯗꯒꯤ ꯆꯥꯎꯔꯕ ꯂꯝꯍꯨꯏ ꯑꯁꯤꯅ ꯈꯣꯡꯕꯒꯤ ꯃꯈꯣꯜ ꯀꯌꯥ ꯑꯃꯁꯨ ꯇꯥꯈꯤ꯫ ꯑꯩꯈꯣꯏꯒꯤ ꯊꯪꯅꯕ ꯎꯃꯪꯁꯤꯡ ꯑꯁꯤꯗꯁꯨ ꯑꯇꯣꯞꯄ ꯈꯨꯜ ꯀꯌꯥꯗꯒꯤ ꯂꯥꯛꯄ ꯆꯤꯡꯃꯤ ꯀꯥꯡꯂꯨꯞ ꯀꯌꯥ ꯑꯃꯁꯨ ꯂꯩꯔꯝꯃꯤ꯫ ꯑꯗꯨꯕꯨ ꯃꯔꯥꯏꯕꯛ ꯊꯤꯕ ꯑꯃꯅ, ꯑꯩꯈꯣꯏꯒꯤ ꯊꯪꯅꯕꯗ ꯂꯩꯔꯤꯕ ꯎꯃꯪꯁꯤꯡ ꯑꯁꯤ ꯂꯝꯍꯨꯏꯁꯤꯡ ꯑꯗꯨꯅ ꯃꯆꯤꯟꯖꯥꯛ ꯃꯊꯥ ꯇꯝꯗꯅ ꯃꯤꯑꯣꯏꯁꯤꯡ ꯑꯗꯨ ꯂꯣꯏꯅꯃꯛ ꯆꯥꯊꯣꯛꯈ꯭ꯔꯦ꯫ ꯁꯔꯨ ꯁꯌꯥꯡ ꯄꯠꯊ ꯄꯨꯝꯊꯔꯕ ꯍꯛꯆꯥꯡ ꯉꯥꯛꯇꯅꯤ ꯃꯩ ꯆꯥꯛꯂꯤꯕꯁꯤ꯫ ꯑꯗꯨꯕꯨ ꯑꯩꯅ ꯂꯧꯁꯤꯡ ꯁꯤꯖꯤꯟꯅꯔꯒ ꯂꯝꯍꯨꯏꯒꯤ ꯃꯇꯨ ꯀꯌꯥ ꯑꯁꯤ ꯂꯧꯔꯒ ꯌꯨꯝ ꯀꯩꯁꯤꯡ ꯑꯁꯤ ꯁꯥꯒꯠ ꯁꯦꯝꯒꯠꯈꯤꯕꯅꯤ꯫" ꯀꯥꯔꯣꯡꯅ, "ꯏꯄꯨ, ꯂꯝꯍꯨꯏ ꯑꯁꯤꯕꯨ, ꯑꯁꯨꯛ ꯌꯥꯝꯅ ꯁꯥꯊꯤꯔꯤꯕ ꯂꯝꯍꯨꯏ ꯑꯁꯤꯒꯤ ꯃꯇꯨ ꯑꯁꯤꯕꯨ ꯏꯄꯨꯅ ꯀꯔꯝꯅ ꯂꯧꯈꯤꯕꯒꯦ? ꯃꯗꯨꯁꯨ ꯍꯥꯏꯕꯤꯌꯨ꯫" ꯑꯍꯜ ꯑꯣꯏꯔꯕꯗꯨꯅ, "ꯏꯕꯨꯡꯉꯣ, ꯈꯣꯡꯂꯤꯕ ꯂꯝꯍꯨꯏ ꯑꯁꯤꯒ ꯆꯞ ꯃꯥꯟꯅꯕ ꯂꯝꯍꯨꯏ ꯀꯌꯥ ꯑꯃꯁꯨ ꯂꯩꯔꯝꯃꯤ꯫ ꯃꯈꯣꯏꯁꯤꯡ ꯑꯗꯨ ꯃꯔꯥꯏꯕꯛ ꯊꯤꯕꯅ ꯊꯪꯅꯕ ꯈꯨꯜꯗ ꯂꯩꯔꯤꯕ ꯃꯤꯑꯣꯏꯁꯤꯡ ꯑꯁꯤꯒ ꯂꯥꯟꯊꯦꯡꯅꯕꯗꯒꯤ ꯃꯈꯣꯏ ꯃꯔꯤ ꯃꯉꯥ ꯑꯃꯗꯤ ꯁꯤꯈ꯭ꯔꯕꯅꯤ꯫ ꯂꯩꯍꯧꯔꯤꯕ ꯂꯝꯍꯨꯏ ꯑꯁꯤ ꯃꯁꯤꯅ ꯈ꯭ꯋꯥꯏꯗꯒꯤ ꯁꯥꯊꯤꯕ ꯂꯝꯍꯨꯏꯅꯤ꯫ ꯃꯁꯤ ꯃꯥꯌꯣꯛꯅꯕꯗꯅꯤ ꯈꯨꯟꯖꯥꯁꯤꯡ ꯑꯁꯤ ꯂꯣꯏꯅꯃꯛ ꯇꯨꯝꯈ꯭ꯔꯤꯕꯁꯤ꯫ ꯊꯪꯅꯕ ꯈꯨꯜꯒꯤ ꯁꯤꯈ꯭ꯔꯤꯕ ꯂꯝꯍꯨꯏꯁꯤꯡ ꯑꯗꯨꯒꯤ ꯃꯇꯨꯁꯤꯡ ꯑꯗꯨ ꯑꯩꯈꯣꯏꯅ ꯊꯣꯛꯄ ꯌꯥꯕ ꯃꯇꯝꯗ ꯊꯣꯛꯂꯒ ꯃꯇꯨ ꯃꯃꯥꯜꯁꯤꯡ ꯑꯗꯨ ꯐꯣꯏꯔꯒ ꯍꯣꯜꯂꯒ ꯃꯐꯝ ꯑꯁꯤꯗ ꯑꯩꯈꯣꯏꯅ ꯂꯧꯁꯤꯡ ꯁꯤꯖꯤꯟꯅꯔꯒ ꯁꯥꯈꯤꯕꯅꯤ꯫ ꯃꯗꯨꯕꯨ ꯑꯣꯏꯔꯦ ꯍꯥꯏꯔꯒꯅꯤ ꯏꯕꯨꯡꯉꯣ, ꯂꯝꯍꯨꯏ ꯑꯁꯤ ꯃꯇꯧ ꯀꯔꯝꯅ ꯃꯥꯂꯦꯝ ꯇꯥꯏꯕꯪꯄꯥꯜ ꯑꯁꯤꯗ ꯂꯩꯈꯤꯕꯅꯣ ꯍꯥꯏꯕꯗꯨ, ꯃꯗꯨꯒꯤ ꯋꯥꯔꯤ ꯑꯗꯨ ꯅꯉꯣꯟꯗ ꯑꯃꯨꯛ ꯂꯤꯔꯒꯦ꯫ ꯇꯁꯦꯡꯅ ꯍꯥꯏꯔꯕꯗ, ꯂꯝꯍꯨꯏꯁꯤꯡ ꯑꯁꯤ ꯆꯨꯝꯅꯒꯤ ꯂꯝꯂꯛꯇ ꯂꯩꯕ ꯂꯝꯍꯨꯏ ꯀꯌꯥ ꯑꯗꯨꯒ ꯆꯞ ꯃꯥꯟꯅꯩ꯫ ꯑꯗꯨꯕꯨ ꯅꯣꯡꯃꯒꯤ ꯅꯨꯃꯤꯠꯇꯗꯤ ꯂꯝꯍꯨꯏꯁꯤꯡ ꯑꯁꯤ ꯆꯥꯎꯔꯕ ꯄꯨꯈ꯭ꯔꯤ ꯑꯃꯗ ꯃꯈꯣꯏꯁꯤꯡꯁꯤ ꯂꯨꯞꯂꯨꯕꯗꯒꯤ ꯑꯁꯤꯒꯨꯝꯅ ꯆꯥꯎꯔꯕ ꯖꯤꯕꯁꯤꯡ ꯑꯁꯤ ꯑꯣꯏꯈꯤꯕꯅꯤ ꯍꯥꯏꯗꯅ ꯍꯥꯏꯅꯕ ꯑꯃꯈꯛꯁꯨ ꯂꯩ꯫ ꯈꯨꯟꯖꯥ ꯃꯤꯌꯥꯝ ꯑꯁꯤꯅ ꯅꯤꯟꯐꯨ ꯅꯤꯟꯐꯨ ꯉꯥꯡꯅꯕꯅꯤ꯫ ꯑꯁꯦꯡꯕ꯭ꯔꯥ ꯁꯦꯡꯗꯕ꯭ꯔꯥ ꯍꯥꯏꯕꯗꯨꯗꯤ ꯈꯪꯗꯦ, ꯑꯩꯈꯣꯏ ꯃꯤꯌꯥꯝꯅꯗꯤ ꯂꯣꯏꯅꯃꯛ ꯊꯥꯖꯅꯩ꯫ ꯄꯨꯈ꯭ꯔꯤ ꯑꯗꯨꯗ ꯍꯦꯛ ꯂꯨꯞꯂꯨꯕꯗꯒꯤ ꯆꯥꯎꯔ ꯆꯥꯎꯔꯕ ꯂꯝꯍꯨꯏꯁꯤꯡ ꯑꯁꯤ ꯑꯣꯜꯂꯛꯇꯨꯅ ꯃꯐꯝ ꯑꯁꯤꯗ ꯂꯥꯛꯇꯨꯅ ꯃꯈꯣꯏꯅ ꯆꯥꯛꯇꯥꯔꯒ ꯂꯩꯈꯤꯕꯅꯤ꯫ ꯑꯗꯨꯕꯨ ꯂꯝꯍꯨꯏꯁꯤꯡ ꯑꯁꯤꯒ ꯌꯥꯅꯗꯕ ꯖꯤꯕ ꯑꯃꯈꯛꯇꯤ ꯂꯩ꯫ ꯖꯤꯕ ꯑꯗꯨꯅ ꯂꯩꯕ ꯃꯐꯝꯗ ꯂꯝꯍꯨꯏꯁꯤꯡ ꯑꯁꯤꯅ ꯀꯩꯗꯧꯅꯨꯡꯗ ꯆꯪꯕ ꯉꯝꯂꯣꯏ꯫" ꯀꯥꯔꯣꯡꯅ, "ꯍꯩꯁ, ꯏꯄꯨꯅ ꯍꯥꯏꯔꯤꯕ ꯋꯥ ꯑꯁꯤꯗꯤ, ꯃꯁꯤꯕꯨ ꯁꯣꯟꯕꯤꯅ ꯑꯣꯟꯈꯤꯕ ꯎꯔꯣꯛ ꯃꯍꯥꯛꯅ ꯂꯨꯞꯈꯤꯕ ꯄꯨꯈ꯭ꯔꯤ ꯑꯗꯨꯗ ꯂꯨꯞꯂꯨꯕꯗꯒꯤ ꯑꯣꯏꯔꯤꯕ ꯖꯥꯠꯂꯥ? ꯁꯣꯏꯗꯅ ꯑꯣꯏꯒꯅꯤ꯫ ꯃꯁꯤ ꯊꯥꯖꯅꯤꯡꯉꯥꯏ ꯑꯣꯏ꯫ ꯑꯗꯨꯒ ꯏꯄꯨ, ꯂꯝꯍꯨꯏꯁꯤꯡ ꯑꯁꯤꯒ ꯌꯥꯅꯗꯕ ꯖꯤꯕ ꯍꯥꯏꯕꯗꯨ ꯀꯔꯝꯕ ꯖꯤꯕꯅꯣ? ꯃꯗꯨꯃꯁꯨ ꯇꯥꯛꯄꯤꯌꯨ꯫" "ꯍꯥꯏꯒꯦ ꯏꯕꯨꯡꯉꯣ, ꯇꯥꯔꯣ꯫ ꯉꯧꯔꯣꯛ ꯉꯧꯔꯕ, ꯃꯇꯣꯡ ꯃꯃꯥꯡꯗ ꯖꯣꯝ ꯖꯣꯝ ꯄꯥꯜꯂꯕ ꯆꯥꯎꯔꯕ ꯎꯔꯣꯛ ꯑꯃꯈꯛ ꯂꯩ꯫ ꯎꯔꯣꯛ ꯑꯗꯨꯒ ꯂꯝꯍꯨꯏꯁꯤꯡ ꯑꯁꯤꯒ ꯃꯇꯝ ꯄꯨꯝꯅꯃꯛꯇ ꯌꯥꯅꯗꯦ꯫ ꯂꯝꯍꯨꯏꯁꯤꯡ ꯑꯁꯤꯕꯨ ꯃꯍꯥꯛꯅ ꯇꯔꯥꯏꯅ ꯃꯥꯏꯊꯤꯕ ꯄꯤꯕꯁꯨ ꯉꯝꯃꯤ꯫ ꯃꯍꯥꯛꯅ ꯇꯥꯟꯅ ꯇꯥꯟꯅꯗꯅ ꯂꯝꯍꯨꯏꯁꯤꯡ ꯑꯁꯤꯕꯨ ꯁꯤꯛꯏ꯫ ꯆꯥꯎꯕꯁꯨ ꯑꯗꯨꯛꯀꯤ ꯃꯇꯤꯛ ꯆꯥꯎꯏ ꯎꯔꯣꯛ ꯑꯗꯣ꯫ ꯎꯔꯣꯛ ꯑꯃꯈꯛꯇꯅ ꯂꯝꯍꯨꯏ ꯃꯉꯥ ꯇꯔꯨꯛ ꯑꯁꯤꯕꯨ ꯍꯥꯏꯗꯠꯂꯒ ꯃꯍꯥꯛꯅ ꯂꯥꯛꯅꯕꯅꯤ꯫ ꯃꯗꯨꯗꯒꯤ ꯂꯝꯍꯨꯏꯁꯤꯡ ꯑꯁꯤ ꯎꯔꯣꯛ ꯑꯗꯨꯅ ꯂꯩꯕ ꯃꯥꯏꯀꯩ ꯑꯁꯣꯝꯗ ꯆꯠꯈꯤꯗꯕꯅꯤ꯫ ꯃꯁꯤꯅꯤ ꯏꯕꯨꯡꯉꯣ, ꯑꯩꯅ ꯈꯪꯕ ꯍꯥꯏꯔꯕꯕꯨ ꯏꯃꯤꯠꯃꯛꯅ ꯎꯍꯧꯕꯗꯤ ꯅꯠꯇꯦ꯫ ꯑꯗꯨꯕꯨ ꯈꯨꯟꯖꯥ ꯃꯊꯪ ꯃꯊꯪꯅ ꯇꯝꯅꯔꯛꯄꯗꯒꯤ ꯋꯥꯁꯤ ꯅꯤꯟꯕꯨ ꯅꯤꯟꯕꯨ ꯈꯪꯕꯅꯤ꯫ ꯏꯕꯨꯡꯉꯣ, ꯅꯍꯥꯛꯅ ꯊꯥꯖꯕ ꯊꯥꯖꯗꯕ ꯍꯥꯏꯕꯗꯨꯗꯤ ꯈꯪꯗꯦ꯫ ꯇꯥꯔꯕ꯭ꯔꯥ? ꯃꯄꯥꯜ ꯑꯁꯣꯝꯗꯒꯤ ꯍꯧꯅ ꯍꯧꯅ ꯈꯣꯡꯂꯤꯕ ꯂꯝꯍꯨꯏꯒꯤ ꯃꯈꯣꯜ ꯑꯁꯤ꯫ ꯃꯁꯤꯅꯤ ꯏꯕꯨꯡꯉꯣ, ꯑꯩꯈꯣꯏꯅ ꯈꯨꯜ ꯑꯁꯤꯗ ꯂꯩꯔꯤꯕꯁꯤ ꯌꯥꯝꯅ ꯑꯀꯤ ꯇꯨꯖꯨꯡꯕ ꯑꯃꯒ ꯂꯣꯏꯅꯅ ꯂꯩꯔꯤꯕꯅꯤ꯫ ꯅꯍꯥꯛ ꯍꯧꯖꯤꯛ ꯃꯄꯥꯟ ꯂꯝꯗ ꯊꯣꯛꯈꯤꯕ ꯌꯥꯔꯣꯏꯀꯣ꯫ ꯀꯥꯔꯣꯡ ꯑꯗꯣ ꯃꯌꯥ ꯀꯥꯔꯒ ꯑꯍꯜ ꯑꯁꯤꯅ ꯍꯥꯏꯔꯛꯂꯤꯕ ꯋꯥ ꯑꯁꯤꯕꯨ ꯃꯪꯂ ꯇꯥꯏꯕꯪꯂ ꯍꯥꯏꯗꯅ ꯃꯍꯥꯛ ꯑꯗꯣ ꯋꯥꯈꯜ ꯇꯧꯖꯔꯛꯂꯝꯃꯤ꯫ ꯀꯝꯗꯧꯅꯅꯣ? ꯈꯨꯟꯖꯥ ꯃꯤꯑꯣꯏꯁꯤꯡ ꯑꯁꯤꯅ ꯄꯨꯈ꯭ꯔꯤ ꯑꯗꯨꯗ ꯂꯨꯞꯂꯨꯕꯗꯒꯤ ꯂꯝꯍꯨꯏꯁꯤꯡ ꯑꯣꯜꯂꯤ ꯍꯥꯏꯔꯤꯕꯁꯤꯕꯨ? ꯍꯣꯏꯗ ꯍꯩ꯫ ꯑꯔꯣꯠꯄ ꯍꯥꯏꯕꯁꯤꯗꯕꯨ ꯅꯣꯡꯃ ꯅꯠꯇ꯭ꯔꯒ ꯅꯣꯡꯃꯗꯤ ꯂꯣꯏꯅꯃꯛ ꯈꯪꯅꯔꯛꯄ ꯉꯥꯛꯇꯅꯤ꯫ ꯃꯗꯨꯃꯛꯅ ꯃꯈꯣꯏꯅꯁꯨ ꯈꯪꯂꯤꯕꯅꯤ꯫ ꯏꯄꯨ, ꯆꯨꯝꯃꯤ, ꯏꯄꯨꯅ ꯍꯥꯏꯔꯤꯕꯗꯨ ꯇꯁꯦꯡꯅꯃꯛ ꯑꯣꯏꯒꯅꯤ꯫ ꯑꯩꯈꯣꯏꯒꯤ ꯇꯝꯌꯥꯊꯦꯜ ꯈꯨꯜꯗꯒꯤꯁꯨ ꯅꯨꯄꯤ ꯑꯃ, ꯏꯄꯨꯅ ꯍꯥꯏꯔꯤꯕ ꯎꯔꯣꯛ ꯑꯗꯣ ꯑꯩꯈꯣꯏꯒꯤ ꯈꯨꯜꯒꯤ ꯅꯨꯄꯤ ꯑꯃꯅ ꯑꯣꯟꯈꯤꯕ ꯎꯔꯣꯛꯅꯤ꯫ ꯃꯍꯥꯛ ꯑꯁꯤ ꯃꯄꯨꯔꯣꯏꯕꯅ ꯃꯌꯨꯝꯗꯒꯤ ꯇꯥꯟꯊꯣꯛꯈꯤꯕꯗꯒꯤ ꯑꯩꯈꯣꯏꯒꯤ ꯈꯨꯜꯗꯒꯤꯁꯨ ꯊꯥꯞꯅ ꯆꯠꯈꯤꯕꯅꯤ꯫ ꯃꯗꯨꯗꯒꯤ ꯊꯤꯕ ꯈꯪꯗꯅ ꯃꯇꯝ ꯀꯌꯥꯝ ꯀꯨꯏꯅ ꯂꯩꯈꯤꯕꯅꯤ꯫ ꯍꯧꯖꯤꯛ ꯐꯥꯎꯕꯗꯤ ꯈꯨꯟꯖꯥ ꯃꯤꯌꯥꯝꯅ ꯃꯍꯥꯛ ꯑꯁꯤ ꯎꯔꯣꯛ ꯑꯣꯜꯂꯦ ꯍꯥꯏꯕꯁꯤ ꯀꯅꯥꯅꯁꯨ ꯈꯪꯅꯕ ꯅꯠꯇꯦ꯫ ꯑꯩꯅꯗꯤ ꯃꯃꯨꯠ ꯁꯦꯡꯅ ꯈꯪꯏ꯫ ꯏꯄꯨꯅ ꯍꯥꯏꯔꯤꯕ ꯄꯨꯈ꯭ꯔꯤ ꯑꯗꯨꯗ ꯂꯨꯞꯈꯤꯕꯗꯒꯤ ꯆꯥꯎꯔꯕ ꯎꯔꯣꯛ ꯑꯗꯨ ꯃꯍꯥꯛꯅ ꯑꯣꯟꯈꯤꯕꯅꯤ꯫ ꯃꯍꯥꯛꯅ ꯑꯩꯈꯣꯏꯒꯤ ꯇꯝꯌꯥꯊꯦꯜ ꯈꯨꯜꯒꯤ ꯃꯥꯏꯀꯩ ꯑꯁꯣꯝꯁꯦ ꯑꯗꯨꯃꯛ ꯉꯥꯛꯇꯨꯅ ꯂꯩ꯫ ꯃꯔꯝ ꯑꯗꯨꯅ ꯂꯝꯍꯨꯏꯁꯤꯡ ꯑꯁꯤꯅ ꯑꯩꯈꯣꯏ ꯑꯁꯣꯝꯗ ꯂꯥꯛꯄ ꯉꯝꯗꯕꯁꯨ ꯌꯥꯏ꯫ ꯏꯕꯨꯡꯉꯣꯅ ꯍꯥꯏꯔꯤꯕ ꯋꯥ ꯑꯁꯤꯅ ꯇꯥꯛꯄꯗꯤ ꯂꯝꯍꯨꯏꯁꯤꯡ ꯑꯁꯤꯒ ꯑꯩꯈꯣꯏꯅ ꯈꯪꯂꯤꯕ ꯋꯥꯔꯤ ꯑꯁꯤ ꯑꯁꯦꯡꯕ ꯑꯣꯏꯔꯒꯅꯤ ꯍꯥꯏꯕꯅꯤ꯫ ꯏꯄꯨ, ꯑꯩꯅ ꯍꯪꯖꯅꯤꯡꯕꯗꯤ, ꯂꯝꯍꯨꯏꯁꯤꯡ ꯑꯁꯤꯒꯤ ꯃꯈꯣꯏꯒꯤ ꯇꯣꯉꯥꯟꯕ ꯃꯆꯥ ꯙꯥꯔꯒꯗꯤ ꯁꯟꯗꯣꯛꯇꯕ꯭ꯔꯥ ꯏꯄꯨ? ꯑꯍꯜ ꯑꯣꯏꯔꯕꯗꯨꯅ, ꯏꯕꯨꯡꯉꯣ, ꯆꯨꯝꯃꯤ ꯏꯕꯨꯡꯉꯣ, ꯂꯩꯔꯤꯕ ꯂꯝꯍꯨꯏ ꯑꯁꯤ ꯃꯥꯒꯤꯁꯨ ꯃꯆꯥ ꯀꯌꯥ ꯑꯃꯁꯨ ꯂꯩꯔꯤ꯫ ꯑꯗꯨꯒ ꯂꯩꯈꯤꯗ꯭ꯔꯕ ꯂꯝꯍꯨꯏ ꯃꯉꯥ ꯇꯔꯨꯛ ꯑꯗꯨꯒꯤꯁꯨ ꯃꯆꯥ ꯀꯌꯥ ꯑꯃꯁꯨ ꯂꯩꯔꯤ꯫ ꯃꯍꯥꯛꯀꯤ ꯃꯅꯥꯛꯇ ꯆꯪꯂꯛꯇꯅꯕꯒꯤꯗꯃꯛꯇꯅꯤ ꯃꯍꯥꯛ ꯂꯩꯔꯦ ꯈꯪꯍꯜꯂꯤꯕꯅꯤ꯫ ꯍꯧꯅ ꯍꯧꯅ ꯈꯣꯡꯂꯤꯕꯁꯤ ꯂꯝꯍꯨꯏ ꯃꯆꯥ ꯃꯌꯥꯝ ꯑꯗꯣ ꯃꯍꯥꯛꯅ ꯁꯦꯟꯅꯔꯤꯕꯅꯤ꯫ ꯑꯗꯨꯕꯨ ꯏꯕꯨꯡꯉꯣ, ꯂꯝꯍꯨꯏ ꯃꯆꯥ ꯑꯃꯅ ꯑꯩꯈꯣꯏ ꯇꯥꯏꯕꯪ ꯃꯤꯑꯣꯏꯕ ꯑꯃꯒꯁꯤꯗꯤ ꯇꯔꯥꯏ ꯇꯔꯥꯏꯅ ꯍꯦꯛꯇꯃꯛ ꯂꯥꯛꯊꯨꯔꯒ ꯍꯥꯠꯄ ꯉꯝꯒꯅꯤ꯫ ꯃꯗꯨꯃꯛꯅ ꯑꯩꯈꯣꯏꯅ ꯀꯤꯔꯤꯕꯅꯤꯅꯦ꯫ ꯀꯥꯔꯣꯡꯅ, ꯑꯁ, ꯈꯪꯗ꯭ꯔꯦꯗ, ꯏꯄꯨꯅ ꯍꯥꯏꯔꯤꯕ ꯋꯥ ꯑꯁꯤ ꯑꯩ ꯇꯁꯦꯡ ꯇꯁꯦꯡꯅ ꯆꯨꯝꯂꯦ ꯍꯥꯏꯗꯨꯅ ꯈꯪꯂꯕꯁꯨ ꯊꯥꯖꯕꯗꯤ ꯁꯨꯡꯉꯝ ꯉꯝꯗꯦ꯫ ꯑꯗꯨꯕꯨ ꯏꯄꯨ, ꯑꯩꯅ ꯃꯐꯝ ꯑꯁꯤꯗ ꯂꯥꯛꯂꯤꯉꯩꯁꯤꯗ ꯂꯝꯍꯨꯏ ꯑꯁꯤꯕꯨꯗꯤ ꯑꯩꯅ ꯃꯥꯏꯊꯤꯕ ꯁꯣꯏꯗꯅ ꯄꯤꯔꯝꯒꯅꯤ꯫ ꯃꯍꯥꯛ ꯃꯥꯏꯊꯤꯕ ꯄꯤꯗ꯭ꯔꯤ ꯐꯥꯎꯕꯗꯤ ꯑꯩ ꯌꯨꯝ ꯃꯣꯡꯕ ꯏꯔꯥꯟꯌꯥꯏꯗ ꯍꯟꯖꯔꯔꯣꯏ꯫ ꯑꯍꯜ ꯑꯗꯨ ꯃꯊꯕꯥꯛꯇ ꯈꯨꯄꯥꯛ ꯑꯗꯨꯅ ꯄꯣꯞ ꯄꯣꯞ ꯂꯥꯎꯅ ꯐꯨꯏ꯫ ꯑꯗꯨꯒ ꯌꯥꯝꯅ ꯑꯉꯛꯄ ꯑꯃꯒ ꯂꯣꯏꯅꯅ, "ꯏꯕꯨꯡꯉꯣ, ꯅꯪꯕꯨ ꯉꯥꯎꯔꯕ꯭ꯔꯥ? ꯅꯪꯒꯨꯝꯕ ꯑꯆꯪꯕ ꯇꯥꯏꯕꯪ ꯃꯤꯑꯣꯏꯕ ꯑꯃꯅ ꯆꯥꯎꯔꯕ ꯂꯝꯍꯨꯏ ꯁꯔꯤ ꯁꯔꯥ ꯍꯩꯔꯕꯁꯤꯕꯨ ꯀꯔꯝꯅ ꯃꯥꯏꯊꯤꯕ ꯄꯤꯒꯗꯕꯅꯣ? ꯅꯪ ꯅꯁꯥꯅ ꯈꯪꯅ ꯅꯈꯣꯡꯅ ꯃꯪꯊꯤꯖꯕꯒ ꯆꯞ ꯃꯥꯟꯅꯔꯒꯅꯤ꯫ ꯑꯗꯨꯒꯨꯝꯕ ꯋꯥ ꯑꯗꯨꯗꯤ ꯏꯕꯨꯡꯉꯣ, ꯑꯃꯨꯛ ꯍꯟꯅ ꯄꯟꯒꯅꯨ꯫ ꯅꯍꯥꯛꯀꯤ ꯍꯟꯇꯛꯇ ꯈꯨꯜ ꯑꯁꯤꯕꯨ ꯎꯠꯀꯨꯝꯅ ꯇꯨꯝꯍꯜꯂꯒꯦ ꯍꯥꯏꯔꯤꯕ꯭ꯔꯥ? ꯃꯗꯨ ꯇꯧꯒꯅꯨ ꯏꯕꯨꯡꯉꯣ꯫ ꯅꯍꯥꯛ ꯍꯌꯦꯡꯃꯛ ꯃꯐꯝ ꯑꯁꯤ ꯊꯥꯗꯣꯛꯂꯝꯂꯒ ꯅꯌꯨꯝꯗ ꯍꯟꯈ꯭ꯔꯣ꯫ ꯈꯨꯜ ꯑꯁꯤꯗ ꯂꯩꯕꯤꯔꯒꯅꯨ꯫ ꯑꯩꯈꯣꯏ ꯈꯨꯟꯖꯥ ꯃꯤꯌꯥꯝ ꯑꯁꯤ ꯌꯥꯝꯅ ꯀꯤꯅ ꯃꯐꯝ ꯑꯁꯤꯗ ꯂꯩꯈ꯭ꯔꯕꯖꯥꯠꯅꯤ꯫ ꯀꯌꯥꯝ ꯀꯨꯏꯅ ꯄꯨꯟꯁꯤ ꯑꯁꯤ ꯉꯁꯤ ꯍꯌꯦꯡ ꯈꯪꯗꯅ ꯁꯤꯒꯗꯧꯔꯤ ꯍꯥꯏꯕꯁꯤ ꯅꯣꯡꯗꯝꯗ꯭ꯔꯤꯕꯅꯤ꯫ ꯅꯍꯥꯛꯅ ꯍꯥꯏꯔꯤꯕ ꯋꯥ ꯑꯗꯨ ꯈꯨꯟꯖꯥ ꯃꯤꯌꯥꯝ ꯇꯥꯔꯕꯗꯤ ꯃꯈꯨꯠꯇ ꯊꯥꯡ ꯇꯦꯟ ꯄꯥꯏꯅꯗꯨꯅ ꯅꯍꯥꯛꯄꯨ ꯍꯥꯠꯂꯁꯤ ꯍꯥꯏꯗꯨꯅ ꯍꯥꯏꯅꯔꯛꯂꯒꯅꯤ꯫ ꯃꯇꯨꯡ ꯑꯃꯨꯛ ꯍꯟꯅ ꯍꯥꯏꯒꯅꯨꯀꯣ꯫" ꯑꯍꯜ ꯑꯗꯨ ꯌꯥꯝꯅ ꯁꯥꯎꯅ ꯉꯥꯡꯂꯝꯂꯒ ꯐꯤ ꯊꯥꯔꯒ ꯂꯩꯔꯤꯕ ꯑꯗꯣꯝꯗ ꯆꯦꯞꯂꯒ ꯍꯤꯞꯈ꯭ꯔꯦ꯫ ꯇꯨꯃꯤꯟꯅ ꯂꯩꯈ꯭ꯔꯦ꯫ ꯀꯥꯔꯣꯡ ꯑꯗꯣ ꯃꯍꯥꯛꯅ ꯍꯥꯏꯈꯤꯕ ꯋꯥ ꯑꯁꯤꯅ ꯀꯌꯥꯃꯨꯛ ꯌꯥꯝꯅ ꯀꯥꯏꯔꯕꯅꯣ ꯍꯥꯏꯗꯨꯅ ꯃꯊꯟꯅꯇ ꯋꯥꯈꯜ ꯈꯜꯂꯒ ꯂꯩꯖꯔꯤ꯫ ꯂꯝꯍꯨꯏ ꯑꯗꯨꯅ ꯂꯥꯛ ꯂꯥꯛꯇꯨꯅ ꯈꯣꯡꯕꯒꯤ ꯃꯈꯣꯜꯗꯤ ꯑꯗꯨꯃꯛ ꯇꯥꯔꯤ꯫ ꯑꯗꯨꯕꯨ ꯑꯍꯜ ꯑꯁꯤꯅ ꯈꯪꯗ꯭ꯔꯤꯉꯩ, ꯃꯈꯣꯏ ꯂꯩꯔꯤꯕ ꯈꯨꯟꯖꯥꯁꯤꯡ ꯑꯁꯤꯅ ꯈꯪꯗ꯭ꯔꯤꯉꯩꯗ, ꯍꯣꯔꯦꯟ ꯑꯍꯤꯡꯒꯤ ꯃꯇꯝꯗꯗꯤ ꯂꯝꯍꯨꯏꯅ ꯂꯩꯔꯤꯕ ꯃꯐꯝ ꯑꯁꯤꯗ ꯆꯠꯂꯒ ꯃꯍꯥꯛꯀꯤ ꯃꯆꯥ ꯂꯩ ꯍꯥꯏꯔꯤꯕꯗꯨ ꯌꯦꯡꯂꯨꯈꯤꯒꯦ ꯍꯥꯏꯗꯨꯅ ꯈꯜꯂꯝꯃꯤ꯫ ꯃꯇꯝꯗꯤ ꯑꯗꯨꯃꯛ ꯍꯧꯖꯤꯟꯈꯤ꯫ ꯅꯨꯡꯊꯤꯜꯒꯤ ꯄꯨꯡ 1-2ꯒ ꯇꯥꯁꯤꯜꯂꯛꯄ ꯃꯇꯝꯅꯤ꯫ ꯅꯥꯀꯜ ꯑꯃꯔꯣꯝꯗꯅ ꯀꯝꯗꯧꯔꯤ? ꯇꯣꯂꯦꯟꯒꯤ ꯃꯌꯨꯝꯗꯅꯤ꯫ ꯇꯣꯂꯦꯟ ꯑꯗꯨ ꯉꯁꯤꯒꯤ ꯅꯨꯃꯤꯠꯇꯗꯤ ꯃꯍꯥꯛ ꯑꯗꯨ ꯋꯥꯈꯜ ꯀꯌꯥ ꯑꯃ ꯈꯜꯂꯒ ꯂꯥꯡꯇꯛꯅꯔꯒ ꯂꯩꯔꯝꯃꯤ꯫ ꯉꯔꯥꯡ ꯅꯍꯥꯟꯇ ꯃꯍꯥꯛꯅ ꯈꯨꯟꯈꯥ ꯄꯥꯠ ꯑꯗꯣꯝꯗ ꯆꯠꯂꯨꯕꯗ ꯃꯁꯛ ꯃꯃꯥꯜ ꯈꯪꯗꯕ ꯑꯍꯜ ꯑꯃꯅ ꯍꯥꯏꯔꯝꯂꯤꯕ ꯋꯥ ꯑꯗꯨ, ꯃꯗꯨꯒꯤ ꯃꯔꯝꯗꯅꯤ ꯃꯍꯥꯛꯅ ꯈꯟꯖꯥꯟꯅꯔꯒ ꯂꯩꯔꯤꯕꯁꯤ꯫ ꯅꯨꯃꯤꯠ ꯍꯨꯝꯅꯤ ꯃꯔꯤꯅꯤꯗ ꯉꯥꯏꯁꯤꯜꯂꯛꯂꯤ ꯊꯥꯡꯖ ꯇꯔꯦꯠ ꯁꯨꯕ ꯌꯧꯔꯛꯀꯗꯕ꯫ ꯊꯥꯡꯖ ꯇꯔꯦꯠ ꯁꯨꯕꯗ ꯊꯧꯅꯤ ꯄꯔꯦꯡ ꯆꯠꯄ ꯂꯣꯏꯔꯕꯗꯤ ꯃꯗꯨꯒꯤ ꯅꯣꯡꯉꯥꯟꯕꯗ ꯏꯕꯨꯙꯧ ꯄꯥꯈꯪꯕ ꯃꯍꯥꯛꯅ ꯁꯦꯟꯖꯤꯡꯒꯤ ꯀꯣꯟꯌꯥꯏ ꯑꯁꯤ ꯀꯔꯝꯅ ꯃꯥꯡꯍꯟꯒꯗꯕꯅꯣ ꯍꯥꯏꯕꯒꯤ ꯂꯝꯕꯤ ꯑꯗꯨ ꯑꯩꯉꯣꯟꯗ ꯇꯥꯛꯂꯛꯂꯒꯅꯤ꯫ ꯑꯗꯨꯕꯨ ꯑꯩꯅ ꯁꯦꯟꯖꯤꯡꯒꯤ ꯀꯣꯟꯌꯥꯏ ꯑꯁꯤ ꯃꯥꯡꯍꯜꯂꯨꯔꯒꯦ ꯍꯥꯏꯗꯨꯅ ꯌꯨꯝ ꯑꯁꯤꯗꯒꯤ ꯍꯦꯛ ꯈꯣꯡ ꯊꯥꯡꯗꯣꯛꯈꯤꯕ ꯃꯤꯀꯨꯞꯇꯨꯗꯒꯤ ꯌꯥꯏ ꯇꯔꯦꯠ ꯑꯁꯤ ꯃꯥꯡꯍꯟꯕ ꯂꯣꯏꯗ꯭ꯔꯤ ꯐꯥꯎꯕꯗꯤ ꯌꯨꯝ ꯑꯁꯤꯗ ꯍꯟꯖꯤꯜꯂꯛꯄ ꯌꯥꯔꯣꯏ ꯍꯥꯏꯗꯨꯅ ꯍꯥꯏꯔꯤꯕ꯫ ꯃꯁꯤꯕꯨ ꯑꯩ ꯏꯃꯥ ꯄꯥꯕꯗ ꯑꯃꯗꯤ ꯂꯨꯁꯤꯗ ꯀꯔꯝꯅ ꯍꯥꯏꯒꯗꯕꯅꯣ ꯈꯪꯗ꯭ꯔꯦꯗ꯫ ꯑꯩꯅ ꯊꯥꯡꯗꯣꯔꯤꯕ ꯈꯣꯡꯊꯥꯡ ꯑꯁꯤꯅ ꯀꯌꯥꯃꯨꯛ ꯌꯥꯝꯅ ꯐꯕ ꯈꯣꯡꯊꯥꯡ ꯑꯣꯏꯒꯗꯧꯔꯤ? ꯑꯗꯨꯒ ꯑꯩꯅ ꯈꯨꯜ ꯑꯁꯤ ꯊꯥꯗꯣꯛꯂꯝꯂꯒ ꯃꯇꯝ ꯀꯌꯥꯝ ꯀꯨꯏꯅ ꯆꯠꯄ ꯌꯥꯒꯗꯧꯔꯤ? ꯈꯨꯜ ꯑꯁꯤꯗ ꯃꯁꯛ ꯃꯁꯥ ꯈꯪꯗꯕ ꯂꯝꯂꯛꯀꯤ ꯖꯤꯕ ꯀꯌꯥꯅ ꯂꯥꯟꯗꯥꯔꯛꯂꯕꯗꯤ, ꯁꯥ ꯃꯔꯛ ꯉꯥ ꯃꯔꯛ ꯀꯌꯥꯅ ꯑꯩꯅ ꯉꯥꯛ ꯁꯦꯟꯕ ꯉꯝꯍꯧꯗꯒꯨꯝ ꯇꯧ, ꯈꯨꯟꯇꯥꯛ ꯂꯥꯟꯁꯤꯕꯗꯤ ꯁꯣꯏꯔꯣꯏꯁꯤ꯫ ꯈꯪꯗ꯭ꯔꯦꯗ, ꯋꯥꯈꯜ ꯑꯁꯤ ꯆꯥꯅꯤꯡ ꯆꯃꯥꯡ ꯑꯃꯠꯇ ꯇꯥꯗꯦ꯫ ꯂꯨꯁꯤꯒꯤ ꯃꯐꯝꯗꯁꯨ ꯃꯍꯥꯛꯅ ꯍꯥꯏꯈꯤꯕꯅꯤ꯫ ꯂꯨꯁꯤꯁꯨ ꯏꯃꯨꯡ ꯑꯗꯣꯝꯗꯒꯤ ꯊꯣꯔꯛꯂꯒ ꯃꯄꯨꯔꯣꯏꯕꯅ ꯃꯪꯂꯒ ꯂꯩꯔꯤꯕꯗꯨ ꯀꯔꯤ ꯃꯔꯝꯒꯤꯅꯣ ꯍꯥꯏꯗꯨꯅ ꯃꯍꯥꯛꯅ ꯍꯪꯂꯤ꯫ ꯇꯣꯂꯦꯟꯅ, "ꯂꯨꯁꯤ, ꯑꯩ ꯉꯁꯤꯗꯤ ꯍꯥꯏꯔꯒꯦ꯫ ꯑꯩꯅ ꯀꯔꯤꯒꯨꯝꯕ ꯌꯥꯏ ꯇꯔꯦꯠ ꯑꯁꯤ ꯃꯥꯡꯍꯜꯂꯒꯦ ꯍꯥꯏꯗꯨꯅ ꯁꯦꯟꯖꯤꯡꯒꯤ ꯀꯣꯟꯌꯥꯏ ꯑꯁꯤ ꯄꯨꯔꯒ ꯈꯣꯡ ꯊꯥꯡꯗꯣꯛꯈꯤꯕ ꯅꯨꯃꯤꯠꯇꯨꯗꯒꯤ ꯌꯥꯏ ꯇꯔꯦꯠ ꯑꯁꯤ ꯃꯥꯡꯍꯟꯕ ꯂꯣꯏꯗ꯭ꯔꯤ ꯐꯥꯎꯕꯗꯤ ꯌꯨꯝꯗ ꯍꯜꯂꯛꯄ ꯌꯥꯔꯣꯏ ꯍꯥꯏꯗꯨꯅ ꯑꯩꯉꯣꯟꯗ ꯇꯥꯛꯂꯝꯃꯤꯗꯣ ꯑꯍꯜꯒꯤ ꯃꯇꯝ ꯑꯣꯏꯔꯕ ꯈꯣꯌꯨꯝ ꯂꯥꯏꯒꯤ ꯂꯥꯡꯑꯣꯜ ꯑꯣꯏꯔꯕ ꯃꯤꯁꯛ ꯑꯃꯈꯛꯅ꯫ ꯑꯗꯨꯅ ꯂꯨꯁꯤ, ꯑꯩ ꯈꯟꯖꯥꯟꯅꯔꯤꯕꯅꯤ꯫ ꯑꯩ ꯇꯁꯦꯡꯅꯃꯛ ꯁꯦꯟꯖꯤꯡꯒꯤ ꯀꯣꯟꯌꯥꯏ ꯑꯁꯤ ꯃꯁꯤꯕꯨ ꯃꯥꯡꯍꯟꯗꯕꯅ ꯐꯔꯒꯗ꯭ꯔꯅꯤ?" ꯂꯨꯁꯤꯅ, "ꯏꯕꯨꯡꯅ ꯍꯥꯏꯔꯤꯕꯗꯨ ꯃꯪꯂ ꯇꯥꯏꯕꯪꯂ? ꯏꯕꯨꯡꯅ ꯅꯤꯄꯥ ꯊꯣꯛꯅ ꯁꯛꯈꯤꯕ ꯋꯥꯁꯛ ꯑꯗꯨ ꯉꯥꯛꯀꯅꯤ ꯍꯥꯏꯗꯨꯅ ꯃꯇꯝ ꯀꯌꯥꯝ ꯀꯨꯏꯔꯒꯦ ꯊꯥꯡꯖ ꯇꯔꯦꯠ ꯆꯪꯅ ꯅꯍꯥꯛꯅ ꯊꯧꯅꯤ ꯄꯔꯦꯡ ꯆꯦꯜꯂꯛꯂꯤꯕꯁꯤ? ꯃꯗꯨꯕꯨ ꯇꯔꯥꯏ ꯇꯔꯥꯏ ꯍꯥꯏꯕ ꯌꯥꯕ꯭ꯔꯥ? ꯅꯤꯄꯥ ꯊꯣꯛꯎ ꯏꯕꯨꯡ, ꯏꯕꯨꯡꯅ ꯈꯣꯡ ꯊꯥꯡꯗꯣꯛꯈꯤꯕ ꯅꯨꯃꯤꯠ ꯑꯗꯨꯗꯒꯤ ꯏꯕꯨꯡꯅ ꯍꯜꯂꯛꯇ꯭ꯔꯤ ꯐꯥꯎꯕꯗꯤ ꯏꯃꯥ ꯏꯆꯦ ꯋꯥꯅ ꯈꯥꯡꯂꯝꯒꯅꯤ꯫ ꯃꯗꯨꯒꯤꯗꯃꯛ ꯅꯤꯡꯍꯟꯅꯕ ꯌꯥꯔꯣꯏ꯫" ꯇꯣꯂꯦꯟ ꯑꯗꯨ ꯇꯁꯦꯡꯅ ꯉꯛꯏ꯫ ꯃꯍꯥꯛꯀꯤ ꯂꯨꯁꯤ ꯑꯁꯤꯅ ꯊꯧꯅꯥ ꯍꯥꯞꯂꯛꯄꯗꯨ ꯎꯕꯗ ꯂꯨꯁꯤꯅ ꯌꯥꯔꯔꯣꯏꯗ꯭ꯔꯥ ꯍꯥꯏꯗꯨꯅ ꯃꯍꯥꯛꯇꯤ ꯄꯥꯈꯠꯂꯨꯔꯕꯅꯤ꯫ ꯇꯣꯂꯦꯟꯅ, "ꯅꯍꯥꯛꯅ ꯑꯗꯨꯕꯨ ꯍꯥꯏꯔꯕꯗꯤ ꯑꯩꯒꯤ ꯑꯣꯏꯅꯗꯤ ꯌꯥꯏ꯫ ꯑꯗꯨꯕꯨ ꯂꯨꯁꯤ, ꯃꯇꯝꯁꯦ ꯈꯪꯍꯧꯕ ꯅꯠꯇꯦꯀꯣ꯫ ꯅꯨꯃꯤꯠ ꯃꯔꯤꯅꯤꯗ ꯉꯥꯏꯁꯤꯜꯂꯛꯂꯕꯅꯤ ꯊꯥꯡꯖ ꯇꯔꯦꯠ ꯁꯨꯒꯗꯕꯗꯣ꯫ ꯑꯗꯨ ꯑꯩ ꯉꯁꯤꯗꯤ ꯑꯩꯅ ꯀꯔꯤꯒꯨꯝꯕ ꯆꯤꯡꯅꯕ ꯑꯃꯈꯛ ꯂꯩ꯫ ꯅꯆꯥꯅꯨꯄꯥ ꯂꯥꯏꯉꯝꯗꯗꯤ ꯍꯥꯏꯔꯨꯅꯨꯀꯣ꯫ ꯑꯩ ꯍꯧꯖꯤꯛ ꯑꯩꯈꯣꯏꯒꯤ ꯈꯨꯜꯒꯤ ꯅꯣꯡꯆꯨꯞ ꯄꯥꯡ ꯃꯥꯏꯀꯩ ꯑꯁꯣꯝꯗ ꯅꯣꯡꯆꯨꯞ ꯆꯤꯡꯁꯥꯡ ꯑꯁꯣꯝꯗ ꯆꯠꯂꯨꯔꯒ ꯀꯔꯤꯒꯨꯝꯕ ꯑꯃꯈꯛ ꯌꯦꯡꯉꯨꯒꯗꯕ ꯂꯩ꯫ ꯑꯩ ꯊꯦꯡꯂꯛꯄ ꯃꯝꯂꯛꯄ ꯇꯝꯕ ꯉꯝꯕ ꯅꯠꯇꯦ꯫ ꯅꯈꯣꯏ ꯄꯥꯈꯠꯂꯝꯒꯅꯨ꯫ ꯑꯩ ꯀꯔꯤꯁꯨ ꯇꯧꯔꯣꯏ꯫ ꯑꯩ ꯆꯠꯂꯨꯈꯤꯒꯦ ꯍꯧꯖꯤꯛꯃꯛ ꯅꯆꯥꯅꯤꯄꯥ ꯂꯥꯏꯉꯝ ꯎꯗ꯭ꯔꯤꯉꯩꯁꯤꯗ꯫ ꯃꯍꯥꯛ ꯎꯔꯕꯗꯤ ꯃꯍꯥꯛ ꯏꯟꯅꯔꯛꯀꯦ ꯍꯥꯏꯗꯨꯅ ꯅꯤꯡꯉꯥꯏ ꯇꯧꯔꯛꯂꯒꯅꯤ꯫" ꯂꯨꯁꯤꯅꯁꯨ, "ꯆꯠꯄꯤꯔꯨꯔꯣ, ꯆꯠꯄꯤꯔꯨꯔꯣ꯫ ꯃꯝꯗ꯭ꯔꯤꯉꯩꯗ ꯍꯟꯖꯤꯟꯕꯤꯔꯛꯎꯀꯣ꯫ ꯑꯩꯗꯤ ꯇꯁꯦꯡꯅꯃꯛ ꯀꯤꯕꯨ ꯀꯤꯔꯕꯅꯤ꯫ ꯅꯍꯥꯛꯄꯨ ꯅꯣꯡꯆꯨꯞ ꯆꯤꯡꯌꯥ ꯑꯁꯣꯝꯗ ꯆꯠꯍꯟꯒꯗꯕꯁꯤ ꯑꯩ ꯃꯤꯄꯥꯏꯔꯕꯅꯤꯀꯣ꯫" ꯇꯣꯂꯦꯟꯅ, "ꯑꯩ ꯆꯠꯂꯦ, ꯆꯠꯂꯦ, ꯀꯔꯤꯁꯨ ꯇꯧꯔꯣꯏ꯫ ꯅꯆꯥꯅꯤꯄꯥꯒ ꯆꯦꯛꯁꯤꯟꯅ ꯂꯩꯔꯝꯃꯨ꯫" ꯇꯣꯂꯦꯟ ꯑꯗꯨ ꯃꯍꯥꯛꯅ ꯉꯔꯥꯡ ꯊꯦꯡꯅꯈꯤꯕꯗꯣ ꯉꯁꯤꯗꯤ ꯃꯌꯦꯛ ꯁꯦꯡꯅ ꯈꯜꯂꯒꯦ ꯍꯥꯏꯕꯒꯤ ꯃꯇꯥꯒꯨꯝꯅꯅꯤ ꯅꯣꯡꯆꯨꯞ ꯆꯤꯡꯌꯥ ꯑꯁꯣꯝꯒꯤ ꯂꯣꯛꯆꯥꯛ ꯑꯗꯣꯝꯗ ꯆꯪꯂꯒ ꯌꯦꯡꯂꯒꯦ ꯈꯟꯅ ꯂꯥꯛꯂꯤꯕꯁꯤ꯫ ꯑꯁꯨꯝ ꯑꯁꯨꯝ ꯂꯥꯛꯄꯅ ꯃꯍꯥꯛ ꯑꯗꯨ ꯍꯧꯖꯤꯛꯇꯤ ꯆꯤꯡꯌꯥ ꯑꯗꯨ ꯌꯧꯔꯦ꯫ ꯆꯤꯡꯌꯥꯒꯤ ꯊꯦꯜ ꯑꯗꯨꯗ ꯂꯦꯞꯄꯒ ꯃꯍꯥꯛ ꯑꯗꯨ ꯅꯥꯇꯣꯜ ꯑꯣꯏ ꯌꯦꯠ ꯑꯗꯨ ꯁꯣꯔ ꯑꯗꯨ ꯀꯥꯝ ꯀꯥꯝꯗꯨꯅ ꯌꯦꯡꯉꯤ꯫ "ꯑꯩꯅ ꯊꯥꯡꯖꯤꯟꯒꯗꯧꯔꯤꯕ ꯈꯣꯡꯊꯥꯡ ꯑꯁꯤ ꯀꯔꯤꯁꯨ ꯊꯣꯏꯗꯣꯛꯄꯗꯤ ꯇꯧꯔꯛꯀꯅꯤ ꯍꯥꯏꯕ ꯊꯥꯖꯗꯦ꯫ ꯁꯣꯔꯒꯤ ꯄꯨꯡꯐꯝꯁꯨ ꯌꯦꯡꯂꯤ꯫ ꯑꯩ ꯆꯪꯂꯒꯦꯗ꯫" ꯁꯨꯛꯂꯕ ꯃꯝꯂꯕ ꯂꯣꯛꯆꯥꯛ ꯑꯗꯣꯝꯗ ꯑꯗꯨꯃꯛ ꯇꯣꯂꯦꯟ ꯑꯗꯨ ꯆꯪꯈꯤꯔꯝꯃꯤ꯫ ꯀꯔꯤꯕꯨ ꯊꯦꯡꯅꯒꯗꯧꯔꯤꯕ? ꯃꯃꯥꯡꯒꯤ ꯃꯇꯝꯗ ꯃꯤꯐꯠꯇ ꯄꯥꯔꯤꯒꯤ ꯆꯣꯛꯊꯔꯕ ꯁꯔꯨ ꯁꯔꯥꯡ ꯄꯨꯝꯅꯃꯛ ꯊꯨꯞꯆꯤꯜꯂꯕ ꯍꯛꯆꯥꯡ ꯑꯗꯨ ꯅꯥꯀꯜ ꯑꯁꯣꯝꯗ ꯄꯨꯁꯤꯜꯂꯒ ꯆꯤꯡꯁꯤꯜꯂꯒ ꯆꯪꯈꯤꯕꯅꯤ꯫ ꯑꯃꯥꯏꯕ ꯇꯣꯂꯦꯟꯗꯨ ꯂꯣꯛꯆꯥꯛ ꯑꯗꯣꯝꯗ ꯍꯧꯖꯤꯛꯃꯛ ꯆꯪꯁꯤꯜꯂꯛꯂꯝꯃꯤ꯫ ꯃꯍꯥꯛꯅ ꯑꯗꯨꯃꯛ ꯆꯪꯕꯗ ꯆꯤꯡꯃꯥꯏ ꯑꯗꯨꯗ ꯁꯥꯃꯨ ꯂꯝꯆꯥ ꯀꯌꯥ ꯂꯩꯕꯗꯨꯁꯨ ꯇꯣꯂꯦꯟꯗ ꯌꯦꯡꯂꯒ ꯃꯅꯥꯇꯣꯟ ꯑꯗꯨ ꯋꯥꯡꯅ ꯊꯥꯡꯒꯠꯅ ꯈꯣꯡꯂꯤ꯫ ꯃꯁꯤ ꯈꯛꯇꯁꯨ ꯅꯠꯇꯦ, ꯆꯥꯎꯔꯕ ꯆꯤꯡꯖꯥꯎ ꯑꯁꯤꯒꯤ ꯃꯇꯣꯜ ꯑꯗꯣꯝꯗ ꯀꯩꯔꯦꯜ ꯀꯩꯖꯥꯎ ꯑꯗꯨꯁꯨ ꯀꯨꯜꯂꯒ ꯇꯣꯂꯦꯟꯅ ꯆꯪꯂꯤꯕ ꯑꯗꯣꯝꯗ ꯂꯥꯞꯇꯛꯅ ꯌꯦꯡꯂꯒ ꯂꯩ꯫ ꯇꯣꯂꯦꯟꯁꯨ ꯃꯈꯣꯏꯗ ꯑꯃꯨꯛ ꯍꯟꯅ ꯌꯦꯡꯂꯨꯕ ꯇꯧꯗꯦ꯫ ꯆꯪꯐꯝ ꯊꯣꯛꯄ ꯑꯗꯨꯃꯛ ꯆꯪꯉꯛꯏ꯫ "ꯀꯌꯥꯗ ꯁꯨꯈ꯭ꯔꯕꯅꯣ? ꯃꯁꯤꯗꯕꯨ ꯑꯩꯅ ꯀꯌꯥꯝ ꯁꯥꯡꯅ ꯑꯃꯨꯛ ꯆꯪꯗꯣꯔꯤꯕꯖꯥꯠꯅꯣ? ꯁꯤꯡꯖꯨꯝ ꯂꯥꯏꯖꯁꯤꯅ ꯇꯔꯨ ꯇꯔꯨ ꯏꯔꯝ ꯃꯆꯥ ꯑꯣꯏꯅ ꯆꯦꯟꯊꯔꯛꯂꯤꯕ꯫ ꯑꯣ, ꯑꯗꯨ ꯑꯣꯏꯕ ꯇꯥꯔꯕꯗꯤ ꯃꯁꯤꯒꯤ ꯃꯔꯝ ꯑꯁꯤꯗ ꯑꯩ ꯑꯗꯨꯃꯛ ꯆꯪꯕ ꯌꯥꯗꯦ꯫ ꯏꯁꯤꯡ ꯃꯔꯝ ꯇꯥꯔꯛꯂꯤꯕ ꯁꯣꯝꯗ ꯑꯗꯨꯃꯛ ꯈꯣꯡꯒꯨꯜ ꯂꯤꯔꯒ ꯆꯪꯂꯒꯦ꯫ ꯃꯝꯁꯨ ꯑꯗꯨꯃꯛ ꯃꯝꯃꯤꯗ꯫ ꯅꯨꯡꯁꯥꯒꯤ ꯃꯉꯥꯜ ꯐꯪꯕ ꯉꯝꯂꯝꯒꯗꯕ ꯃꯥꯟꯗꯦ꯫" ꯇꯣꯂꯦꯟ ꯑꯗꯨ ꯑꯁꯨꯃꯛ ꯆꯪꯂꯛꯄꯅ ꯍꯧꯖꯤꯛꯇꯤ ꯐꯅꯌꯥꯝ ꯃꯅꯨꯡ ꯍꯟꯖꯤꯜꯂꯛꯂꯝꯃꯤ꯫ ꯁꯨꯛꯄ ꯃꯝꯕ ꯈꯨꯕꯁꯨ ꯑꯗꯨꯃꯛ ꯍꯦꯟꯖꯤꯜꯂꯛꯂꯤ ꯃꯍꯥꯛꯅ ꯆꯪꯂꯤꯕꯗꯣ꯫ ꯁꯨꯝ ꯑꯁꯨꯝ ꯆꯪꯁꯤꯜꯂꯛꯂꯤꯕ ꯃꯈꯩ ꯃꯍꯥꯛꯀꯤ ꯃꯅꯥꯇꯣꯟꯁꯤꯗ ꯀꯔꯤꯒꯨꯝꯕ ꯅꯝꯊꯤꯔꯕ ꯃꯅꯝ ꯑꯃ ꯑꯃꯨꯛ ꯋꯪ ꯋꯪ ꯂꯥꯎꯅ ꯅꯝꯃꯛꯂꯝꯃꯤ꯫ ꯑꯁ꯭ꯋꯥꯏꯁꯤꯗꯒꯤ ꯃꯅꯨꯡ ꯍꯦꯟꯅ ꯆꯪꯁꯤꯜꯂꯔꯣꯏ꯫ ꯆꯪꯐꯝ ꯂꯝꯕꯤ ꯑꯁꯤ ꯈꯨꯗꯣꯡ ꯆꯥꯔꯝꯒꯗꯕ ꯃꯥꯟꯗꯦ꯫ ꯃꯃꯥꯏꯗꯨ ꯍꯨꯠ ꯂꯥꯎꯅ ꯂꯩꯊꯣꯔꯛꯄꯅꯤ꯫ ꯃꯃꯥꯏ ꯂꯩꯊꯣꯔꯛꯄꯁꯤꯗ ꯃꯍꯥꯛꯀꯤ ꯃꯃꯥꯡ ꯑꯗꯣꯝꯗ ꯀꯅꯥꯒꯨꯝꯕ ꯑꯃ ꯇꯨꯕꯠ ꯂꯥꯎꯅ ꯁꯝꯃꯒ ꯆꯪꯈꯤꯕꯒꯨꯝ ꯇꯣꯂꯦꯟꯒꯤ ꯃꯁꯥꯗ ꯁꯃꯤꯟ ꯐꯪꯏ꯫ "ꯀꯔꯝꯕ ꯈꯣꯌꯨꯝ ꯂꯥꯏꯕꯨ ꯑꯣꯏꯔꯤꯕꯅꯣ? ꯍꯩ ꯅꯥꯔꯤꯟ ꯐꯔꯕꯗꯤ ꯏꯃꯥꯡꯗ ꯊꯣꯛꯂꯛꯎ꯫ ꯂꯥꯏꯁꯣꯟ ꯇꯤꯟꯁꯣꯟꯒ ꯊꯥꯅꯤꯡꯗꯦꯅꯤ꯫ ꯅꯁꯛ ꯁꯛꯇꯥ ꯑꯗꯨ ꯂꯨꯔꯝꯒꯗꯕ ꯂꯥꯏꯒ ꯃꯥꯟꯗꯦꯅꯤ꯫ ꯉꯁꯥꯏꯒꯤ ꯅꯝꯊꯤꯕ ꯃꯅꯝ ꯆꯦꯜꯂꯤꯕꯁꯤ ꯅꯪ ꯌꯥꯀꯥꯏꯔꯛꯄꯒꯤ ꯑꯣꯏꯔꯝꯒꯅꯤꯅꯦ ꯍꯥ? ꯀꯗꯥꯏ? ꯅꯪꯒꯤ ꯅꯁꯛ ꯑꯗꯨ ꯊꯣꯔꯛꯂꯣ ꯏꯃꯥꯡꯁꯤꯗ꯫ ꯁꯥꯃꯨ ꯃꯌꯨꯡ ꯌꯥꯅꯁꯤ꯫ ꯑꯉꯝꯕꯅ ꯍꯥꯠꯅꯁꯤ꯫" ꯇꯣꯂꯦꯟꯅ ꯑꯁꯨꯝꯅ ꯅꯤꯄꯥ ꯊꯣꯛꯅ ꯍꯥꯏꯔꯛꯄꯁꯤꯗ ꯃꯍꯥꯛꯀꯤ ꯇꯨꯡ ꯑꯗꯣꯝꯗꯒꯤ ꯈꯧꯗꯦꯝꯕꯒꯤ ꯃꯈꯣꯜ ꯑꯃꯈꯛ ꯇꯥꯔꯛꯂꯝꯃꯤ꯫ ꯃꯃꯥꯏ ꯑꯗꯨ ꯃꯨꯈꯨꯠ ꯂꯩꯔꯒ ꯌꯦꯡꯕꯗ ꯆꯤꯡꯆꯦꯞ ꯑꯗꯣꯝꯗ ꯀꯅꯥꯒꯨꯝꯕ ꯃꯁꯛ ꯃꯁꯥꯗꯤ ꯈꯪꯗꯕ ꯑꯃ ꯆꯨꯝꯗ꯭ꯔꯤꯡꯅ ꯀꯥꯈꯠꯈꯤꯕꯗꯨ ꯇꯣꯂꯦꯟ ꯎꯔꯦ꯫ "ꯍꯩꯁ, ꯃꯁꯤꯕꯨ ꯀꯅꯥ ꯑꯣꯏꯔꯤꯕꯅꯣ? ꯃꯁꯛ ꯃꯑꯣꯡꯁꯤꯗꯤ ꯇꯥꯏꯕꯪ ꯃꯤꯑꯣꯏꯕꯗꯤ ꯃꯥꯜꯂꯤꯁꯤ꯫ ꯉꯥꯏꯈꯣ, ꯅꯪ ꯉꯥꯏꯈꯣ!" ꯇꯣꯂꯦꯟ ꯑꯗꯨꯁꯨ ꯅꯤꯄꯥꯒꯤ ꯁꯕꯥꯟ ꯃꯥꯟꯕꯗꯨꯅ ꯀꯥꯈꯠꯈ꯭ꯔꯤꯕ ꯑꯗꯣꯝꯗ ꯑꯗꯨꯃꯛ ꯏꯟꯅꯔꯛꯂꯝꯃꯤ꯫ ꯐꯅ ꯁꯥꯡꯅ ꯀꯥꯈꯠꯂꯛꯂꯤ꯫ ꯅꯨꯡꯁꯥꯒꯤ ꯃꯉꯥꯜ ꯐꯪꯕ ꯃꯐꯝ ꯌꯧꯁꯤꯜꯂꯛꯂꯝꯃꯤ꯫ ꯅꯨꯡꯁꯥꯒꯤ ꯃꯉꯥꯜ ꯐꯪꯕ ꯃꯐꯝ ꯑꯁꯤ ꯍꯦꯛ ꯌꯧꯁꯤꯜꯂꯛꯄꯒ ꯅꯤꯄꯥ ꯑꯗꯨ ꯃꯁꯤ ꯑꯃꯗ ꯑꯃꯨꯛ ꯂꯩꯁꯤꯜꯂꯒ ꯆꯦꯡꯃꯥꯡ ꯃꯥꯡꯈ꯭ꯔꯦ꯫ ꯍꯧꯖꯤꯛꯀꯤꯗꯤ ꯇꯥꯏꯕꯪ ꯃꯤꯑꯣꯏꯕ ꯁꯣꯏꯗꯅ ꯑꯣꯏꯒꯅꯤ꯫ ꯅꯤꯄꯥꯒꯤ ꯁꯕꯥꯟꯁꯨ ꯃꯥꯜꯂꯤ꯫ ꯅꯤꯄꯥ ꯑꯣꯏꯒꯅꯤ꯫ ꯑꯗꯨꯗꯤ ꯃꯐꯝ ꯑꯁ꯭ꯋꯥꯏꯁꯤꯗ ꯑꯩ ꯉꯥꯏꯍꯥꯛꯇꯪꯗꯤ ꯀꯣꯏꯊꯤ ꯊꯤꯗꯕ ꯌꯥꯗꯕꯅꯤ꯫ ꯇꯣꯂꯦꯟ ꯑꯗꯨ ꯅꯥꯄꯤ ꯎ ꯋꯥꯁꯤꯡꯗꯣ ꯍꯥꯏꯗꯣꯛ ꯍꯥꯏꯗꯣꯛꯇꯨꯅ ꯃꯍꯥꯛ ꯑꯔꯩꯕ ꯃꯈꯩ ꯄꯥꯡꯒꯜ ꯐꯨꯗꯣꯛꯇꯨꯅ ꯊꯤꯕꯅꯤ꯫ ꯑꯗꯨꯕꯨ ꯀꯔꯤꯃꯠꯇ ꯐꯪꯕ ꯀꯧꯕ ꯂꯩꯈꯤꯗ꯭ꯔꯤ꯫ ꯊꯣꯛꯄꯅꯤꯗꯀꯣ꯫ ꯍꯣꯏꯗ, ꯑꯩ ꯃꯇꯝ ꯑꯁꯤ ꯊꯦꯡꯖꯤꯟꯈꯤꯅꯕꯅꯤ꯫ ꯃꯝꯁꯤꯜꯂꯛꯂꯕꯗꯤ ꯂꯥꯏ ꯐꯠꯇꯕꯅ ꯃꯍꯧ ꯀꯥꯕ ꯃꯇꯝꯅꯤ꯫ ꯑꯗꯨꯅ ꯑꯩ ꯌꯨꯝꯗ ꯍꯜꯍꯧꯔꯒꯦ꯫ ꯃꯇꯥꯡ ꯃꯇꯝ ꯆꯥꯕꯗ ꯑꯃꯨꯛ ꯂꯥꯛꯂꯒ ꯀꯨꯞꯅ ꯊꯤꯖꯤꯟꯗꯕ ꯌꯥꯗꯕꯅꯤ꯫ ꯇꯣꯂꯦꯟ ꯑꯗꯨ ꯑꯁꯨꯝꯅ ꯈꯜꯂꯒ ꯃꯍꯥꯛ ꯑꯗꯨ ꯍꯨꯠ ꯂꯥꯎꯅ ꯂꯩꯊꯣꯔꯛꯏ꯫ ꯆꯤꯡꯊꯛ ꯑꯗꯣꯝꯗ ꯀꯥꯈꯠꯂꯛꯂꯒ ꯆꯠꯀꯦ ꯍꯥꯏꯅ ꯇꯧꯕꯅꯤ꯫ ꯃꯇꯝ ꯑꯁꯤꯗ ꯂꯣꯛꯆꯞ ꯉꯝꯂꯕ ꯑꯗꯣꯝꯗꯒꯤ, ꯈꯨꯔꯕ ꯑꯗꯣꯝꯗꯒꯤ ꯇꯣꯂꯦꯟꯒꯤ ꯃꯤꯡꯂꯦꯟꯕꯨ ꯀꯧꯅ ꯈꯥꯡꯅ ꯈꯥꯡꯅ ꯅꯣꯛꯄꯒꯤ ꯈꯣꯟꯖꯦꯜ ꯑꯃꯈꯛ ꯁꯤꯡꯖꯥ ꯍꯩꯅ ꯇꯥꯔꯛꯂꯝꯃꯤ꯫ "ꯑꯃꯥꯏꯕ ꯇꯣꯂꯦꯟ! ꯑꯃꯥꯏꯕ ꯇꯣꯂꯦꯟ!" ꯑꯩ ꯀꯌꯥꯁꯤ ꯍꯥꯏꯔꯒ ꯌꯥꯛꯅ ꯌꯥꯛꯅ ꯅꯣꯛꯂꯤꯕꯗꯣ꯫ ꯇꯣꯂꯦꯟ ꯆꯞ ꯂꯦꯞꯄꯤ, ꯃꯃꯥꯏ ꯑꯗꯨ ꯂꯩꯔꯒ ꯌꯦꯡꯊꯣꯔꯛꯂꯝꯃꯤ꯫ ꯎꯔꯦ, ꯀꯅꯥꯒꯨꯝꯕ ꯑꯃ ꯇꯥꯏꯕꯪ ꯃꯤꯑꯣꯏꯕꯗꯤ ꯃꯥꯜꯂꯤ꯫ ꯂꯣꯛꯆꯞ ꯃꯝꯂꯤꯕ ꯑꯗꯣꯝꯗ ꯂꯦꯞꯂꯒ ꯃꯃꯥꯏ ꯑꯗꯨ ꯃꯉꯣꯟꯗ ꯑꯣꯟꯈꯠꯂꯛꯂꯒ ꯀꯧꯔꯤꯕꯗꯣ꯫ ꯇꯣꯂꯦꯟ ꯃꯃꯤꯠ ꯑꯗꯨ ꯁꯪꯅ ꯌꯦꯡꯉꯤ, ꯀꯅꯥ ꯑꯣꯏꯔꯤꯕꯅꯣ ꯍꯥꯏꯗꯨꯅ꯫ ꯑꯗꯨꯒ ꯃꯁꯛꯇꯨ ꯂꯥꯛꯁꯤꯟꯕꯗꯤ ꯉꯝꯗꯦ꯫ ꯃꯁꯤꯕꯨ, ꯃꯍꯥꯛꯀꯤ ꯈꯣꯟꯖꯦꯜ ꯑꯁꯤꯕꯨ ꯀꯅꯥꯅꯣ? ꯑꯩꯕꯨ ꯇꯥꯈꯤꯕꯒꯨꯝ ꯀꯔꯤꯒꯨꯝ ꯇꯧꯔꯦꯗ꯫ ꯃꯁꯤꯕꯨ ꯃꯤꯐꯠꯇ ꯄꯥꯔꯤ ꯑꯗꯨꯒꯤ ꯈꯣꯟꯖꯦꯜꯕꯨ ꯑꯣꯏꯔꯤꯕ꯭ꯔꯥ? ꯑꯣꯏꯒꯅꯤ꯫ ꯃꯤꯐꯠꯇ ꯄꯥꯔꯤ ꯑꯗꯨꯒꯤ ꯈꯣꯟꯖꯦꯜ ꯑꯣꯏꯒꯅꯤ꯫ ꯑꯩ ꯃꯤꯐꯠꯇ ꯃꯅꯨꯈꯥꯡ, ꯅꯪ ꯍꯧꯖꯤꯛ ꯐꯥꯎꯕ ꯍꯤꯡꯂꯤꯕ꯭ꯔꯥ? ꯁꯤꯖꯈ꯭ꯔꯣꯅꯦ ꯅꯪꯗꯤ꯫ ꯍꯤꯡꯂꯨꯕꯒꯤ ꯀꯥꯟꯅꯗ꯭ꯔꯕꯅꯤ꯫ ꯅꯪꯅ ꯈꯨꯜꯗ ꯆꯪꯂꯒ ꯈꯨꯜ ꯑꯁꯤ ꯑꯋꯥ ꯑꯅꯥ ꯇꯥꯍꯟꯒꯦ ꯍꯥꯏꯔꯤꯕ꯭ꯔꯥ? ꯅꯪ ꯑꯃꯨꯛ ꯍꯟꯅ ꯈꯨꯟꯗ ꯆꯪꯂꯛꯄ ꯌꯥꯔꯣꯏ꯫ ꯍꯦꯛ ꯈꯨꯜꯗ ꯆꯪꯂꯛꯄ ꯃꯤꯀꯨꯞꯇ ꯅꯍꯥꯛ ꯑꯩꯅ ꯃꯤꯅꯨꯡꯁꯤꯒꯤ ꯃꯤꯠꯌꯦꯡ ꯌꯦꯡꯂꯒ ꯀꯟꯕꯤꯕꯗꯨ ꯀꯟꯕꯤꯔꯔꯣꯏ꯫ ꯅꯪꯒ ꯅꯁꯥꯒ ꯇꯣꯉꯥꯟ ꯇꯣꯉꯥꯟ ꯇꯥꯒꯗꯕꯅꯤ꯫ ꯃꯝꯂꯕ ꯁꯨꯛꯂꯕ ꯂꯣꯛꯆꯞ ꯑꯁꯤꯗ ꯂꯥꯏ ꯐꯠꯇꯕꯒꯤ ꯂꯥꯡꯑꯣꯜ ꯂꯧꯔꯒ ꯅꯍꯥꯛꯅ ꯉꯁꯥꯏꯗꯒꯤ ꯑꯩꯕꯨ ꯂꯛꯅꯔꯤꯕ꯫ ꯉꯁꯤꯒꯤꯗꯤ ꯐꯔꯦ꯫ ꯑꯩꯅ ꯊꯥꯕꯤꯔꯕꯅꯤ꯫ ꯃꯇꯨꯡ ꯑꯃꯨꯛ ꯍꯟꯅ ꯅꯍꯥꯛ ꯈꯨꯜꯗ ꯆꯪꯂꯛꯄ ꯌꯥꯔꯣꯏ꯫ ꯅꯄꯨꯟꯁꯤ ꯆꯨꯞꯄꯒꯤ ꯑꯣꯏꯅ ꯃꯐꯝ ꯑꯁꯤꯗ ꯆꯥꯛꯇꯥꯔꯒ ꯑꯗꯨꯃꯛ ꯂꯦꯟꯖꯧ꯫ ꯑꯩꯅ ꯑꯀꯥꯏꯕ ꯀꯔꯤꯁꯨ ꯄꯤꯔꯣꯏ꯫" ꯋꯥꯍꯩ ꯀꯌꯥ ꯑꯁꯤ ꯍꯥꯏꯔꯝꯂꯒ ꯇꯣꯂꯦꯟꯗꯣ ꯍꯟꯅ ꯌꯦꯡꯂꯝꯗꯦ꯫ ꯃꯌꯨꯝ ꯄꯥꯡ ꯃꯥꯏꯀꯩ ꯑꯁꯣꯝꯗ ꯁꯅꯥ ꯈꯨꯜ ꯑꯗꯣꯝꯗ ꯑꯗꯨꯃꯛ ꯆꯪꯈꯤꯔꯝꯃꯤ꯫ ꯇꯁꯦꯡꯅ ꯍꯥꯏꯔꯕꯗ ꯃꯍꯥꯛꯅ ꯎꯈ꯭ꯔꯤꯕꯗꯣ ꯄꯥꯔꯤꯅꯤ꯫ ꯄꯥꯔꯤꯒꯤ ꯃꯁꯥ ꯑꯗꯨ ꯂꯥꯏ ꯐꯠꯇꯕꯗꯨꯅ ꯌꯣꯝꯁꯤꯟꯈꯤꯗꯨꯅ ꯃꯍꯥꯛꯀꯤ ꯑꯁꯣꯛ ꯑꯄꯟ ꯄꯨꯝꯅꯃꯛꯇꯨ ꯂꯣꯏꯅꯃꯛ ꯑꯣꯏꯁꯤꯜꯂꯒ ꯃꯝꯂꯕ ꯁꯨꯛꯂꯕ ꯂꯣꯛꯆꯞ ꯑꯁꯤꯗ ꯍꯦꯟꯗꯣꯛꯄ ꯉꯝꯗꯈꯩ ꯃꯍꯥꯛ ꯑꯗꯣ ꯑꯗꯨꯃꯛ ꯂꯩꯔꯔꯦ꯫ ꯑꯗꯨꯕꯨ ꯅꯣꯡꯃ ꯅꯣꯡꯃꯒꯤ ꯄꯥꯔꯤ ꯑꯁꯤ ꯃꯄꯥꯡꯒꯜ ꯀꯟꯕꯗꯤ ꯑꯁꯨꯃꯛ ꯍꯦꯟꯒꯠꯂꯛꯂꯝꯃꯤ꯫ ꯍꯥꯟꯅꯒꯤ ꯁꯣꯟꯗꯝ ꯅꯥꯗꯝꯕ ꯇꯥꯏꯕꯪ ꯃꯤꯑꯣꯏꯕꯒꯤ ꯁꯥꯕꯥꯜ ꯑꯗꯨ ꯑꯣꯏꯔꯕꯅꯤ꯫ ꯂꯥꯏ ꯐꯠꯇꯕꯗꯨꯅ ꯃꯁꯥ ꯑꯁꯤ ꯈꯨꯗꯨꯝ ꯆꯟꯈꯤꯕꯗꯒꯤ ꯅꯣꯡꯃ ꯅꯣꯡꯃꯒꯤ ꯃꯄꯥꯡꯒꯜ ꯃꯔꯤꯡꯖꯦꯜ ꯑꯗꯨ ꯀꯜꯂꯛꯂꯤꯕꯅꯤ꯫ ꯀꯔꯝꯕ ꯃꯇꯝꯗ ꯃꯍꯥꯛꯅ ꯁꯅꯥ ꯈꯨꯜ ꯑꯁꯤꯗ ꯆꯪꯂꯒ ꯈꯨꯟꯖꯥ ꯃꯤꯌꯥꯝ ꯑꯁꯤꯕꯨ ꯀꯔꯤꯕꯨ ꯑꯣꯏꯍꯜꯂꯛꯀꯗꯧꯔꯤꯕ ꯍꯥꯏꯕꯗꯨꯗꯤ ꯃꯇꯝꯅ ꯄꯨꯔꯛꯀꯗꯕꯅꯤ꯫ ꯇꯣꯂꯦꯟ ꯑꯗꯨ ꯁꯧꯔꯥꯡꯅꯅ ꯃꯌꯨꯝ ꯇꯝꯅ ꯆꯪꯉꯛꯏ꯫ ꯑꯗꯨꯒ ꯂꯨꯁꯤꯗ ꯃꯍꯥꯛꯅ ꯊꯦꯡꯅꯔꯛꯄ ꯋꯥꯔꯤ ꯄꯨꯝꯅꯃꯛꯇꯨ ꯇꯝꯂꯛꯏ꯫ ꯂꯨꯁꯤ ꯑꯗꯨꯁꯨ ꯃꯁꯥꯗꯨ ꯊꯛ ꯊꯛ ꯅꯤꯛꯄ ꯃꯈꯩ ꯑꯁꯥꯎꯕꯒ ꯑꯀꯤꯕꯒꯅ ꯌꯣꯝꯁꯤꯟꯕꯅꯤ ꯃꯁꯥꯗꯨ꯫ ꯂꯨꯁꯤꯅ, "ꯑꯗꯨꯗꯤ ꯏꯕꯨꯡ, ꯏꯕꯨꯡꯅ ꯊꯥꯡꯖ ꯇꯔꯦꯠ ꯁꯨꯕꯒꯤ ꯂꯥꯏꯅꯤꯡ ꯄꯔꯩ ꯁꯦꯠꯄ ꯂꯣꯏꯔꯕ ꯃꯇꯨꯡ ꯈꯨꯜ ꯑꯁꯤ ꯊꯥꯗꯣꯛꯈ꯭ꯔꯕ ꯃꯤꯀꯨꯞ ꯑꯗꯨꯗ ꯑꯩꯈꯣꯏꯒꯤ ꯈꯨꯜ ꯑꯁꯤ ꯑꯋꯥꯕꯗꯤ ꯁꯣꯏꯗꯅ ꯇꯥꯔꯒꯅꯤ꯫ ꯃꯁꯤꯕꯨ ꯀꯝꯗꯧꯗꯣꯔꯤꯕꯅꯣ ꯏꯕꯨꯡ? ꯏꯕꯨꯡꯅ ꯆꯠꯇ꯭ꯔꯤꯉꯩ ꯃꯇꯝꯗ ꯃꯤꯐꯠꯇ ꯄꯥꯔꯤ ꯑꯗꯨ ꯃꯐꯝ ꯑꯗꯨꯗ ꯂꯩ ꯍꯥꯏꯕꯗꯨ ꯇꯁꯦꯡꯅ ꯈꯪꯂꯕꯗꯤ ꯏꯕꯨꯡꯅ ꯃꯍꯥꯛꯄꯨ ꯑꯔꯣꯏꯕ ꯑꯣꯏꯍꯟꯕꯤꯔꯝꯃꯨ꯫" ꯇꯣꯂꯦꯟꯅ, "ꯂꯨꯁꯤ, ꯑꯩꯅ ꯈꯟꯕꯗ ꯃꯍꯥꯛ ꯂꯣꯛꯆꯞ ꯑꯗꯨꯗꯒꯤ ꯍꯦꯟꯇꯣꯔꯛꯄꯗꯤ ꯁꯨꯡꯉꯝ ꯉꯝꯒꯗꯕ ꯃꯥꯟꯗꯦ꯫ ꯃꯍꯥꯛꯀꯤ ꯃꯁꯥ ꯑꯁꯤꯗ ꯐꯠꯇ꯭ꯔꯕ ꯂꯥꯏ ꯑꯃꯅ ꯈꯨꯗꯨꯝ ꯆꯟꯁꯤꯟꯈ꯭ꯔꯦ꯫ ꯑꯗꯨꯅ ꯑꯩꯅꯁꯨ ꯁꯟꯖꯤꯡꯒꯤ ꯀꯣꯟꯌꯥꯏ ꯑꯁꯤ ꯃꯁꯤꯒꯤ ꯃꯊꯧ ꯃꯉꯝ ꯂꯣꯏꯔꯤꯉꯩꯗ ꯃꯥꯒ ꯁꯥꯃꯨ ꯃꯌꯣꯡ ꯌꯥꯅꯤꯡꯗꯗꯅ ꯁꯃꯥꯏ ꯂꯩꯔꯒ ꯂꯥꯛꯄꯅꯤ꯫ ꯑꯩ ꯍꯧꯖꯤꯛ ꯏꯁꯥ ꯑꯁꯤ ꯂꯥꯏ ꯐꯠꯇꯕ ꯀꯌꯥꯅ ꯀꯣꯏꯁꯦꯟ ꯁꯦꯟꯅꯔꯤꯕꯅꯤ꯫ ꯃꯁꯤꯒꯤꯁꯨ ꯃꯊꯛꯇ ꯁꯟꯖꯤꯡꯒꯤ ꯀꯣꯟꯌꯥꯏ ꯑꯁꯤꯅ ꯀꯔꯤ ꯀꯔꯝ ꯇꯧꯔꯒ ꯑꯩ ꯑꯁꯤꯕꯨ ꯂꯧꯅꯝ ꯂꯥꯡ ꯊꯥꯛꯁꯤꯒꯦ ꯍꯥꯏꯗꯨꯅ ꯍꯣꯠꯅꯔꯤꯕꯅꯤ꯫ ꯊꯥꯡꯖ ꯇꯔꯦꯠ ꯑꯁꯤꯗ ꯁꯨꯈꯤꯁꯅꯨ꯫ ꯑꯗꯨꯒ ꯑꯩ ꯊꯧꯔꯝ ꯑꯁꯤ ꯄꯥꯡꯊꯣꯛꯀꯦ ꯍꯥꯏꯗꯨꯅ ꯈꯜꯂꯤ꯫ ꯀꯔꯤꯁꯨ ꯊꯣꯏꯗꯣꯛꯅ ꯈꯜꯂꯨꯒꯅꯨꯗ꯫ ꯃꯍꯥꯛꯅ ꯐꯅ ꯍꯣꯠꯅꯔꯁꯨ ꯑꯩꯈꯣꯏꯒꯤ ꯁꯅꯥ ꯈꯨꯜ ꯑꯁꯤꯗ ꯆꯪꯂꯛꯄꯗꯤ ꯉꯝꯒꯅꯤ ꯍꯥꯏꯕ ꯑꯩ ꯁꯨꯡꯊꯥ ꯍꯦꯛ ꯊꯥꯖꯗꯦ꯫" ꯑꯁꯨꯝ ꯇꯧꯅ ꯂꯨꯁꯤꯒꯤ ꯃꯄꯨꯛꯅꯤꯡ ꯑꯗꯨꯁꯨ ꯇꯣꯂꯦꯟꯅ ꯊꯦꯝꯖꯤꯟꯕꯤꯔꯝꯃꯤ꯫ ꯅꯥꯀꯜ ꯑꯃꯔꯣꯝꯗꯅ ꯀꯝꯗꯧꯏ? ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯕ ꯀꯥꯜ ꯑꯗꯨꯗ ꯀꯥꯔꯣꯡ ꯑꯗꯣ ꯃꯍꯥꯛꯅ ꯂꯩꯔꯤꯕ ꯁꯪ ꯑꯗꯨꯗꯒꯤ ꯊꯣꯔꯛꯂꯤ꯫ ꯃꯄꯥꯜꯗ ꯃꯍꯩ ꯃꯍꯩꯁꯨ ꯂꯩꯔꯤꯕ ꯆꯤꯡꯃꯤ ꯀꯥꯡꯂꯨꯞ ꯑꯗꯨꯁꯨ ꯃꯈꯣꯏꯒꯤ ꯆꯥꯅ ꯊꯛꯅꯕ ꯃꯆꯤꯟꯖꯥꯛ ꯇꯥꯟꯕꯁꯨ ꯆꯠꯅꯔꯝꯃꯤ꯫ ꯇꯣꯂꯦꯟꯅ, "ꯂꯩꯔꯤꯕ ꯃꯤꯌꯥꯝꯁꯤꯡ ꯑꯁꯤꯅ ꯈꯥ ꯑꯋꯥꯡ ꯈꯪꯗꯈꯩ ꯌꯥꯝꯅ ꯍꯥꯊꯨ ꯍꯥꯊꯨ ꯆꯦꯟꯗꯨꯅ ꯎꯍꯩ ꯋꯥꯍꯩ ꯑꯁꯤ ꯍꯦꯛ ꯍꯧꯔꯕꯗꯤ ꯍꯥꯏꯒꯤ ꯃꯇꯥꯒꯨꯝ ꯇꯧꯔꯤ꯫ ꯑꯗꯨꯒ ꯑꯩꯒ ꯂꯩꯃꯤꯟꯅꯔꯤꯕ ꯑꯍꯜ ꯑꯁꯤꯅ ꯍꯧꯖꯤꯛ ꯐꯥꯎꯕ ꯑꯗꯨꯃꯛ ꯈꯣꯝꯂꯦꯟ ꯇꯨꯡꯒꯨꯟ ꯇꯥꯜꯂꯒ ꯂꯩꯔꯤꯕꯁꯤꯅ ꯃꯍꯥꯛꯀꯤꯗꯤ ꯃꯍꯥꯛꯀꯤ ꯁꯪ ꯑꯁꯤꯒꯤ ꯃꯅꯨꯡꯗ ꯆꯥꯅ ꯊꯛꯅꯕꯁꯨ ꯏꯟꯊꯤ ꯅꯨꯡꯉꯥꯏꯅ ꯂꯩꯕꯗꯤ ꯎꯗꯦ꯫ ꯍꯣꯏꯗ, ꯑꯩ ꯃꯥꯒꯤ ꯃꯍꯨꯠ ꯃꯔꯤꯟ ꯁꯤꯟꯗꯨꯅ ꯑꯩꯅ ꯉꯜꯂꯤꯉꯩ ꯃꯇꯝꯁꯤꯗ ꯈꯔ ꯍꯦꯛꯄꯤꯔꯨꯔꯒꯦ꯫ ꯑꯗꯨꯒ ꯍꯣꯔꯦꯟ ꯆꯕꯨꯛꯇꯗꯤ ꯃꯍꯥꯛꯁꯨ ꯈꯪꯍꯟꯗꯅ ꯀꯅꯥ ꯈꯪꯍꯟꯕ ꯌꯥꯗꯦ, ꯑꯩꯅ ꯂꯝꯍꯨꯏ ꯑꯁꯤꯅ ꯂꯩꯔꯤꯕ ꯃꯀꯣꯜ ꯑꯗꯨꯗ ꯆꯪꯂꯒ ꯀꯨꯞꯅ ꯌꯦꯡꯁꯤꯟꯗꯕ ꯌꯥꯗꯕꯅꯤ꯫ ꯈꯨꯟꯖꯥ ꯃꯤꯌꯥꯝ ꯑꯁꯤꯒꯤ ꯑꯋꯥꯕꯁꯤ ꯑꯩꯅ ꯁꯔꯨꯛ ꯌꯥꯔꯝꯗꯨꯅ ꯂꯝꯍꯨꯏ ꯑꯁꯤꯕꯨ ꯑꯩꯒꯤ ꯈꯨꯕꯥꯡ ꯌꯥꯏꯗ ꯃꯍꯥꯛꯀꯤ ꯑꯔꯣꯏꯕ ꯑꯣꯏꯍꯜꯂꯝꯂꯒ ꯏꯈꯨꯜ ꯇꯝꯌꯥꯊꯦꯜ ꯀꯣꯜꯗ ꯑꯩ ꯍꯜꯋꯥꯏꯒꯅꯤ꯫" ꯑꯁꯨꯝ ꯇꯧꯅ ꯀꯥꯔꯣꯡ ꯑꯗꯨꯁꯨ ꯎꯍꯩ ꯋꯥꯍꯩ ꯀꯌꯥ ꯑꯗꯨ ꯊꯤꯕ ꯎꯃꯪ ꯑꯗꯣꯝꯗ ꯆꯪꯁꯤꯟꯈ꯭ꯔꯦ꯫ ꯃꯇꯝ ꯑꯁꯤꯗꯗꯤ ꯂꯝꯍꯨꯏ ꯑꯗꯣ ꯊꯣꯛꯂꯛꯇ꯭ꯔꯤ꯫ ꯃꯍꯥꯛꯀꯤ ꯈꯣꯡꯂꯤꯕ ꯃꯐꯝ ꯑꯗꯨꯗꯒꯤ ꯃꯁꯤ ꯂꯦꯡꯕ ꯀꯧꯕ ꯂꯩꯇ꯭ꯔꯤ꯫ ꯉꯁꯥꯏ ꯃꯈꯩꯗꯤ ꯃꯍꯥꯛ ꯃꯆꯤꯟꯖꯥꯛ ꯃꯊꯥ ꯊꯤꯗꯨꯅ ꯈꯥ ꯑꯋꯥꯡ ꯀꯣꯏꯆꯦꯟ ꯆꯦꯜꯂꯝꯃꯅꯤ ꯈꯣꯡ ꯈꯣꯡꯗꯨꯅ꯫ ꯇꯣꯂꯦꯟ ꯑꯗꯨꯁꯨ ꯎꯃꯪ ꯑꯗꯣꯝꯗ ꯑꯗꯨꯃꯛ ꯆꯪꯉꯛꯄꯗ ꯍꯩꯃꯨꯟ ꯐꯥꯔꯕ ꯎꯍꯩ ꯋꯥꯍꯩ ꯀꯌꯥꯁꯨ ꯆꯔꯣꯡ ꯆꯔꯣꯡ ꯄꯥꯜꯂꯒ ꯂꯩꯔꯝꯃꯤ꯫ ꯇꯁꯦꯡꯅ ꯍꯥꯏꯔꯕꯗ ꯃꯍꯥꯛ ꯑꯉꯛꯄ ꯐꯥꯎꯏ꯫ ꯏꯊꯥ ꯍꯦꯛ ꯊꯥꯖꯗꯕ ꯃꯈꯩ ꯎꯆꯥꯜ ꯀꯌꯥꯅ ꯌꯣꯝꯂꯒ ꯍꯧꯔꯕ ꯎꯃꯪ ꯑꯁꯤꯗꯕꯨ ꯀꯗꯥꯏꯗꯒꯤ ꯎꯍꯩ ꯋꯥꯍꯩ ꯄꯥꯜꯂꯝꯂꯤꯕꯅꯣ ꯍꯥꯏꯗꯨꯅ ꯑꯉꯛꯄ ꯑꯃꯗꯤ ꯐꯥꯎꯏ꯫ ꯃꯍꯥꯛꯅ ꯈꯨꯕꯥꯡ ꯊꯟꯅ ꯎꯍꯩ ꯋꯥꯍꯩ ꯀꯌꯥ ꯃꯌꯥꯝ ꯑꯃ ꯍꯦꯛꯑꯒ ꯂꯥꯛꯂꯒ ꯍꯅꯨꯕꯗꯨꯒꯤ ꯃꯌꯨꯝ ꯑꯗꯣꯝꯗ ꯆꯪꯁꯤꯜꯂꯒ ꯇꯨꯝꯂꯤꯕ ꯍꯅꯨꯕꯗꯨꯒꯤ ꯃꯃꯥꯡꯗ ꯈꯤꯜꯂꯒ ꯊꯝꯂꯛꯏ꯫ ꯉꯥꯏꯍꯥꯛꯀꯤ ꯃꯇꯨꯡ ꯍꯅꯨꯕꯗꯣ ꯃꯤꯀꯞ ꯊꯣꯔꯛꯂꯝꯃꯤ꯫ ꯃꯃꯤꯠ ꯑꯗꯨ ꯐꯥꯛꯂꯤ ꯐꯥꯛꯂꯤ ꯇꯧꯔꯒ ꯃꯍꯥꯛꯀꯤ ꯃꯃꯥꯡꯗ ꯍꯩꯃꯨꯟ ꯐꯥꯔꯕ ꯎꯍꯩ ꯋꯥꯍꯩ ꯀꯌꯥ ꯈꯤꯜꯂꯒ ꯂꯩꯔꯝꯕꯗꯨꯗ ꯇꯉꯛ ꯇꯉꯛ ꯍꯅꯨꯕꯗ ꯎꯍꯩ ꯋꯥꯍꯩꯁꯤꯡ ꯑꯗꯨꯗ ꯑꯃꯨꯛ ꯌꯦꯡ, ꯀꯥꯔꯣꯡ ꯑꯗꯨꯗ ꯑꯃꯨꯛ ꯌꯦꯡ, ꯉꯛꯄꯅ ꯂꯣꯏꯈ꯭ꯔꯦ꯫ ꯀꯥꯔꯣꯡꯅ, "ꯏꯄꯨ, ꯏꯄꯨꯒꯤꯗꯃꯛꯅꯤ ꯅꯁꯤꯅ ꯁꯤꯟ ꯂꯥꯡꯖꯕꯅꯤ꯫ ꯃꯁꯤ ꯆꯤꯟꯗꯝꯕꯤꯌꯨꯗꯣ ꯏꯄꯨ꯫" ꯑꯍꯜ ꯑꯗꯨꯅ, "ꯏꯕꯨꯡꯉꯣ, ꯅꯪꯗꯤ ꯃꯇꯧ ꯀꯔꯝꯅ ꯎꯍꯩ ꯋꯥꯍꯩꯁꯤꯡ ꯑꯁꯤ ꯀꯗꯥꯏꯗ ꯄꯥꯜꯂꯤꯒꯦ ꯍꯥꯏꯕꯗꯨ ꯈꯪꯂꯕꯒꯤꯅꯤ꯫ ꯑꯩꯁꯨ ꯑꯍꯜꯒꯤ ꯃꯇꯝ ꯑꯣꯏꯁꯤꯜꯂꯛꯄꯅꯔ ꯈꯪꯗꯦ, ꯃꯇꯥꯡ ꯃꯇꯝ ꯅꯥꯏꯗꯅ ꯇꯨꯝꯈ꯭ꯔꯕꯗꯤ ꯍꯧꯒꯠꯅꯤ ꯍꯥꯏꯕꯁꯤ ꯀꯌꯥ ꯈꯪꯗ꯭ꯔꯦꯅꯦ꯫ ꯅꯨꯃꯤꯗꯥꯡ ꯃꯇꯝꯗꯅ ꯇꯨꯝꯕ ꯌꯥꯗꯕꯅꯤ ꯑꯩꯁꯤ꯫ ꯑꯌꯨꯛ ꯅꯨꯡꯊꯤꯜꯒꯤ ꯃꯇꯝꯗꯗꯤ ꯄꯨꯡ ꯑꯃ ꯍꯦꯛꯇꯃꯛ ꯇꯨꯝꯃꯤ꯫" ꯀꯥꯔꯣꯡꯒꯤ ꯋꯥꯈꯜꯗ ꯈꯜꯂꯤ, "ꯑꯁ, ꯅꯨꯃꯤꯗꯥꯡꯗ ꯇꯨꯝꯕ ꯌꯥꯗꯦ ꯍꯥꯏꯔꯤꯕꯁꯤꯕꯨ ꯑꯩꯅ ꯍꯣꯔꯦꯟ ꯅꯨꯃꯤꯗꯥꯡꯗ ꯂꯣꯠꯅ ꯈꯣꯡꯆꯠ ꯑꯃ ꯆꯠꯀꯦ ꯈꯜꯂꯤꯕꯁꯤ ꯑꯊꯤꯡꯕ ꯑꯃꯗꯤ ꯑꯣꯏꯔꯒꯅꯤ꯫ ꯀꯝꯗꯧꯁꯤꯒꯦ ꯁꯤꯗꯤ?" ꯑꯍꯜ ꯑꯗꯨꯅ, "ꯏꯕꯨꯡꯉꯣ, ꯅꯪꯒꯤ ꯀꯣꯂꯣꯏ ꯃꯤꯡꯂꯦꯟ ꯑꯗꯨꯕꯨ ꯀꯥꯔꯣꯡ ꯍꯥꯏꯕ ꯅꯠꯇ꯭ꯔꯅꯤ?" "ꯃꯥꯅꯤ ꯏꯄꯨ꯫" "ꯏꯕꯨꯡꯉꯣ ꯀꯥꯔꯣꯡ, ꯎꯍꯩ ꯋꯥꯍꯩ ꯑꯁꯤ ꯏꯄꯨꯒ ꯆꯥꯔꯁꯤꯗꯣ꯫ ꯑꯩ ꯄꯨꯛ ꯑꯁꯤ ꯂꯥꯝꯕꯅ ꯂꯣꯏꯔꯦ꯫" ꯑꯍꯜ ꯑꯗꯨ ꯎꯍꯩ ꯋꯥꯍꯩꯁꯤꯡ ꯑꯗꯨ ꯈꯨꯕꯥꯡ ꯈꯨꯕꯥꯡ ꯄꯥꯏꯔꯒ ꯃꯌꯥ ꯑꯗꯨꯗ ꯀꯤꯠ ꯀꯤꯠ ꯅꯝ ꯑꯃꯨꯛꯇ ꯑꯣꯏꯕ ꯑꯣꯟꯊꯣꯛꯅ ꯍꯥꯎꯅ ꯆꯥꯈ꯭ꯔꯕꯅꯤ꯫ ꯑꯍꯜ ꯑꯗꯨꯅ ꯆꯥꯕꯗꯨ ꯎꯕꯗ ꯀꯥꯔꯣꯡꯁꯨ ꯃꯇꯤꯟ ꯀꯨꯠ ꯀꯨꯠ ꯌꯦꯠꯂꯤ꯫ ꯃꯍꯥꯛꯅ ꯍꯦꯟꯅ ꯃꯕꯨꯛ ꯊꯟꯈꯤꯕꯒꯤ ꯃꯑꯣꯡ ꯇꯧꯔꯦ ꯑꯍꯜꯒꯤ ꯈꯨꯠꯆꯥ ꯂꯛꯆꯥ ꯑꯗꯨꯗ꯫ "ꯏꯕꯨꯡꯉꯣ, ꯁꯦ, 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 ꯁꯤ ꯂꯩꯔꯤꯕꯁꯤꯅ ꯅꯍꯥꯛꯀꯤ ꯁꯔꯨꯛꯅꯤꯀꯣ꯫ ꯍꯌꯦꯡꯒꯤꯗꯤ ꯍꯌꯦꯡ ꯑꯌꯨꯛꯇ ꯍꯧꯒꯠꯂꯒ ꯍꯦꯛꯇꯃꯛ ꯍꯦꯛꯂꯨꯔꯒ ꯂꯣꯏꯔꯦ꯫ ꯏꯄꯨꯅ ꯍꯌꯦꯡ ꯑꯗꯨ ꯍꯦꯛ ꯍꯦꯛꯂꯨꯔꯒꯦ, ꯉꯁꯤ ꯏꯁꯨꯅ ꯍꯦꯛꯂꯕꯅꯤꯅ꯫" ꯀꯥꯔꯣꯡꯅ, "ꯏꯄꯨ, ꯑꯩ ꯂꯩꯔꯕꯅꯤꯅ ꯑꯩꯅ ꯑꯗꯨꯃꯛ ꯍꯦꯛꯆꯔꯒꯦꯗ꯫ ꯏꯄꯨꯗꯤ ꯄꯣꯊꯥꯕꯤꯔꯒ ꯂꯩꯕꯤꯌꯨ꯫ ꯑꯩꯅ ꯑꯉꯝꯕꯁꯨ ꯏꯄꯨꯒꯤ ꯃꯇꯦꯡ ꯄꯥꯡꯖꯔꯝꯒꯦ ꯑꯩ ꯏꯈꯨꯜ ꯍꯟꯗ꯭ꯔꯤꯉꯩꯗ꯫" ꯑꯁꯨꯝꯅ ꯃꯈꯣꯏ ꯑꯅꯤꯃꯛꯇꯨ ꯑꯋꯥꯏ ꯑꯈꯨꯝ ꯇꯧꯔꯒ ꯉꯥꯏꯍꯥꯛꯇꯪ ꯍꯔꯥꯎ ꯇꯌꯥꯝꯅ ꯋꯥꯔꯤ ꯁꯥꯔꯕ ꯃꯇꯨꯡ, ꯃꯇꯝꯗꯤ ꯑꯗꯨꯃꯛ ꯊꯦꯡꯖꯤꯜꯂꯛꯄꯅ ꯍꯧꯖꯤꯛꯇꯤ ꯃꯝꯁꯤꯜꯂꯛꯂꯤ꯫ ꯅꯨꯃꯤꯗꯥꯡꯒꯤ ꯃꯇꯝ ꯑꯣꯏꯔꯛꯂꯤ꯫ ꯃꯤꯆꯤꯛ ꯃꯤꯔꯥꯎꯈꯣꯜ ꯑꯃꯠꯇ ꯇꯥꯗꯦ꯫ ꯃꯐꯝ ꯑꯁꯤꯗ ꯂꯩꯔꯤꯕꯁꯤꯡ ꯑꯁꯤ ꯃꯈꯣꯏ ꯃꯈꯣꯏꯒꯤ ꯁꯪ ꯃꯅꯨꯡ ꯑꯗꯨꯗ ꯆꯪꯁꯤꯜꯂꯒ ꯇꯨꯄꯛ ꯇꯨꯄꯛ ꯇꯥꯁꯤꯟꯅꯔꯒ ꯈꯨꯝꯂꯤꯟ ꯇꯨꯀꯨꯟ ꯇꯥꯅꯕꯒꯤꯗꯃꯛ ꯍꯣꯠꯅꯔꯤ꯫ ꯀꯥꯔꯣꯡ ꯑꯗꯨꯁꯨ ꯑꯍꯜ ꯑꯗꯨꯅ ꯇꯨꯝꯕꯗꯨꯅꯤ ꯃꯍꯥꯛꯅ ꯉꯥꯏꯔꯤꯕꯗꯨ꯫ ꯑꯗꯨꯕꯨ ꯑꯍꯜ ꯑꯗꯨꯗꯤ ꯈꯥꯗ ꯑꯃꯨꯛ ꯆꯦꯞ, ꯑꯋꯥꯡꯗ ꯑꯃꯨꯛ ꯆꯦꯞ, ꯃꯃꯤꯠ ꯑꯗꯨ ꯂꯥꯎꯅ ꯄꯥꯡꯊꯣꯛꯂꯒ ꯇꯨꯝꯕ ꯌꯥꯗꯈꯩ ꯂꯩꯖꯔꯤ꯫ ꯀꯥꯔꯣꯡꯅ, "ꯏꯄꯨ, ꯑꯩ ꯀꯔꯤꯒꯨꯝꯕ ꯑꯃꯇ ꯍꯥꯏꯖꯒꯦ, ꯏꯄꯨꯅ ꯌꯥꯕꯤꯒꯗ꯭ꯔꯥ?" ꯑꯍꯜ ꯑꯗꯨꯅ, "ꯏꯕꯨꯡꯉꯣ, ꯅꯍꯥꯛꯅꯕꯨ ꯀꯔꯤ ꯄꯥꯝꯕꯒꯦ ꯍꯥꯏꯌꯨꯗꯅ, ꯌꯥꯒꯗꯕ ꯑꯣꯏꯗꯤ ꯌꯥꯊꯣꯛꯁꯤ ꯉꯥꯏꯗꯅ꯫" ꯀꯥꯔꯣꯡꯅ, "ꯏꯄꯨ, ꯅꯨꯃꯤꯗꯥꯡꯒꯤ ꯃꯇꯝꯁꯤꯗ ꯅꯁꯨꯅ ꯂꯝꯃꯣꯏ ꯑꯁꯤꯅ ꯂꯩꯔꯤꯕ ꯃꯀꯣꯜ ꯑꯗꯣꯝꯗ ꯆꯪꯁꯤꯜꯂꯒ ꯀꯔꯤꯒꯨꯝꯕ ꯑꯃꯈꯛ ꯌꯦꯡꯖꯒꯦꯗꯅ ꯈꯜꯂꯤ꯫ ꯊꯥꯕꯜꯒꯤ ꯃꯉꯥꯜꯁꯨ ꯌꯥꯝꯅ ꯐꯔꯤ ꯃꯄꯥꯜ ꯑꯁꯣꯝꯗ꯫ ꯅꯁꯨ ꯑꯃꯨꯛꯇ ꯊꯣꯛꯆꯔꯨꯈꯤꯒꯦ꯫ ꯏꯄꯨꯅ ꯑꯌꯥꯕꯗꯨ ꯄꯤꯕꯤꯌꯨꯗꯣ꯫" ꯑꯍꯜ ꯑꯗꯨꯅ, "ꯏꯕꯨꯡꯉꯣ, ꯅꯪꯒꯤ ꯍꯥꯡꯇꯛꯇ ꯈꯨꯜ ꯑꯁꯤ ꯇꯨꯝꯍꯜꯂꯒꯦ ꯍꯥꯏꯔꯕ꯭ꯔꯥ? ꯉꯁꯥꯏ ꯉꯜꯂꯤꯉꯩ ꯃꯇꯝꯗ ꯑꯩꯅ ꯅꯪꯉꯣꯟꯗ ꯃꯌꯦꯛ ꯁꯦꯡꯅ ꯍꯥꯏꯔꯕ ꯅꯠꯇ꯭ꯔꯥ? ꯅꯪ ꯊꯣꯛꯄ ꯌꯥꯔꯣꯏ꯫ ꯅꯍꯥꯛꯅ ꯍꯦꯛ ꯊꯣꯛꯂꯨꯕ ꯇꯥꯔꯕꯗꯤ ꯈꯨꯟꯖꯥ ꯃꯤꯌꯥꯝ ꯑꯩꯈꯣꯏꯒꯤꯁꯨ ꯂꯤꯈꯨꯜ ꯊꯤꯔꯛꯇꯅ ꯃꯍꯥꯛꯅ ꯑꯩꯈꯣꯏ ꯂꯣꯠꯄ ꯉꯝꯂꯣꯏꯅꯤ ꯏꯕꯨꯡꯉꯣ꯫ ꯅꯍꯥꯛ ꯁꯤꯖꯈ꯭ꯔꯕꯁꯨ ꯈꯨꯟꯖꯥ ꯃꯤꯌꯥꯝ ꯑꯁꯤꯕꯨ ꯇꯨꯝꯍꯟꯒꯦ ꯍꯥꯏꯗꯅ ꯅꯍꯥꯛ ꯈꯜꯂꯤꯕ꯭ꯔꯥ? ꯏꯕꯨꯡꯉꯣ, ꯋꯥꯍꯩ ꯑꯗꯨ ꯑꯅꯤꯔꯛ ꯁꯨꯒꯅꯨꯀꯣ꯫ ꯅꯪꯒꯤ ꯋꯥꯍꯩ ꯑꯗꯨ ꯇꯥꯕꯗ ꯏꯁꯥꯁꯤ ꯊꯛ ꯊꯛ ꯅꯤꯛꯏ꯫ ꯑꯍꯜꯒꯤ ꯃꯇꯝ ꯑꯣꯏꯁꯤꯜꯂꯛꯂꯕꯅꯤ ꯑꯩ ꯑꯁꯤ꯫ ꯑꯩꯅ ꯍꯥꯏꯕꯗꯗꯤ ꯏꯜꯂꯨ, ꯀꯩꯗꯧꯔꯕꯒꯦ ꯏꯕꯨꯡꯉꯣ?" ꯀꯥꯔꯣꯡꯅ, "ꯏꯄꯨ, ꯑꯩ ꯑꯁꯤ ꯏꯄꯨ, ꯇꯥꯏꯕꯪ ꯃꯤꯑꯣꯏꯕ ꯏꯆꯝ ꯆꯝꯕ ꯑꯃ ꯅꯠꯇꯦ꯫ ꯏꯁꯥꯃꯛ ꯑꯃꯥꯏꯕ ꯑꯃꯅꯤ꯫ ꯑꯁꯤ ꯈꯛꯇꯁꯨ ꯅꯠꯇꯅ ꯏꯄꯨ, ꯑꯩ ꯂꯥꯡꯑꯣꯜ ꯂꯪꯗꯥꯏ꯫ ꯋꯥꯍꯩ ꯑꯁꯤ ꯍꯥꯏꯔꯛꯄꯒ ꯑꯍꯜ ꯑꯗꯨꯅ ꯃꯔꯛ ꯈꯪꯗ ꯊꯠꯂꯒ, "ꯌꯥꯔꯦ ꯏꯕꯨꯡꯉꯣ, ꯑꯃꯥꯏꯕꯅꯒ ꯆꯟꯅꯒꯗꯕ ꯅꯠꯇꯦ꯫ ꯅꯪꯅ ꯀꯔꯤ ꯍꯩꯁꯤꯡꯗꯅ ꯑꯃꯥꯏꯕ ꯐꯅ ꯑꯣꯏꯔꯕꯁꯨ ꯅꯍꯥꯛꯅ ꯂꯥꯏꯁꯣꯟ ꯁꯣꯜꯂꯤꯉꯩ ꯂꯝꯍꯨꯏ ꯑꯁꯤꯅ ꯅꯍꯥꯛꯀꯤ ꯅꯅꯝ ꯑꯗꯨꯗ ꯂꯥꯛꯂꯕꯗꯤ ꯅꯪꯒꯤ ꯂꯥꯏꯁꯣꯟ ꯑꯗꯨꯅ ꯀꯟꯕ ꯉꯝꯒꯗ꯭ꯔꯥ ꯏꯕꯨꯡꯉꯣ? ꯑꯣꯏꯗ ꯄꯥꯗꯕ ꯋꯥ ꯉꯥꯡꯒꯅꯨꯗ ꯏꯕꯨꯡꯉꯣ꯫ ꯑꯗꯨꯒꯤ ꯁꯔꯨꯛ ꯃꯐꯝ ꯑꯁꯤꯗ ꯂꯦꯡꯗꯅ ꯂꯩꯌꯨ꯫ ꯍꯌꯦꯡ ꯏꯅꯨꯡ ꯇꯩꯅ ꯉꯥꯜꯂꯕ ꯀꯥꯟꯗ ꯅꯌꯨꯝ ꯃꯣꯡꯕ ꯅꯔꯥꯟꯌꯥꯏꯗ ꯍꯟꯖꯈ꯭ꯔꯣ꯫ ꯑꯩꯈꯣꯏ ꯂꯩꯔꯤꯕ ꯈꯨꯟꯖꯥ ꯃꯤꯌꯥꯝ ꯑꯁꯤꯗꯤ ꯃꯐꯝ ꯑꯁꯤꯗꯒꯤ ꯍꯦꯟꯗꯣꯛꯄ ꯌꯥꯗꯦ꯫ ꯃꯐꯝ ꯑꯁꯤꯗ ꯑꯩꯈꯣꯏ ꯄꯨꯂꯞ ꯆꯣꯡꯂꯨꯞ ꯑꯣꯏꯅ ꯇꯥꯔꯒ ꯄꯨꯟꯁꯤꯅ ꯂꯣꯏꯗ꯭ꯔꯤ ꯐꯥꯎꯕꯗꯤ ꯂꯩꯔꯁꯤ ꯍꯥꯏꯗꯨꯅ ꯋꯥꯔꯦꯞꯅꯔꯕꯅꯤ꯫ ꯑꯩꯈꯣꯏ ꯑꯃꯅ ꯀꯔꯤꯒꯨꯝꯕ ꯍꯦꯟꯗꯣꯛꯇꯨꯅ ꯆꯠꯈꯤꯕ ꯇꯥꯔꯕꯗꯤ, ꯂꯝꯍꯨꯏ ꯑꯗꯨꯅ ꯈꯨꯟꯖꯥ ꯑꯃ ꯐꯪꯈ꯭ꯔꯕꯗꯤ ꯑꯩꯈꯣꯏꯒꯤ ꯈꯨꯡꯒꯨꯜꯁꯨ ꯃꯍꯥꯛꯅ ꯇꯔꯥꯏꯅ ꯂꯤꯔꯛꯄ ꯉꯝꯒꯅꯤ꯫ ꯃꯅꯥꯇꯣꯟ ꯁꯤꯡꯈ꯭ꯔꯕ ꯂꯝꯍꯨꯏꯅꯤ꯫ ꯃꯅꯝꯗ ꯇꯔꯥꯏ ꯇꯔꯥꯏꯅ ꯈꯪꯒꯗꯧꯔꯤꯕꯅꯤ꯫ ꯃꯗꯨꯅ ꯏꯕꯨꯡꯉꯣ, ꯅꯪꯒꯤ ꯑꯃꯥꯏꯕꯗꯨꯅ ꯆꯟꯅꯔꯣꯏꯀꯣ꯫" ꯀꯥꯔꯣꯡꯅ, "ꯏꯄꯨ, ꯑꯃꯨꯛꯇ ꯉꯥꯏꯕꯤꯈꯣ, ꯀꯩꯗꯧꯔꯕꯒꯦ? ꯑꯩ ꯑꯁꯤ ꯏꯄꯨ꯫" ꯃꯍꯥꯛꯀꯤ ꯑꯣꯏ ꯊꯪꯕ ꯃꯈꯨꯠ ꯑꯗꯨ ꯊꯥꯡꯒꯠꯂꯛꯂꯝꯃꯤ꯫ ꯑꯗꯨꯒ ꯃꯁꯥꯗꯨ ꯇꯥꯏꯕꯪ ꯃꯤꯑꯣꯏꯕꯒꯤ ꯎꯟꯁꯥꯗꯨ ꯊꯥꯗꯣꯛꯂꯝꯂꯒ ꯇꯣꯉꯥꯟꯕ ꯀꯕꯣꯀꯩꯒꯤ ꯃꯇꯨ ꯑꯗꯨ ꯖꯣꯝ ꯖꯣꯝ ꯂꯥꯎꯅ ꯁꯣꯜꯂꯛꯂꯤ꯫ ꯃꯍꯥꯛꯀꯤ ꯑꯣꯏ ꯊꯪꯕ ꯃꯈꯨꯠ ꯑꯗꯨ ꯀꯕꯣꯀꯩꯒꯤ ꯁꯑꯣꯡꯅ ꯂꯥꯡꯂꯛꯂꯝꯃꯤ꯫ ꯃꯗꯨ ꯎꯕꯗ ꯑꯍꯜ ꯑꯗꯨ ꯁꯣꯔ ꯇꯐꯤꯡ ꯇꯐꯤꯡ ꯍꯣꯡꯉꯤ, ꯃꯊꯕꯥꯛ ꯑꯗꯨ ꯄꯥꯏꯔꯒ ꯊꯛ ꯊꯛ ꯅꯤꯛꯂꯒ ꯂꯩꯔꯤ꯫ ꯀꯥꯔꯣꯡꯅ, "ꯏꯄꯨ, ꯑꯩ ꯑꯁꯤ ꯑꯆꯝꯕ ꯇꯥꯏꯕꯪ ꯃꯤꯑꯣꯏꯕ ꯅꯠꯇꯦꯅꯦ꯫ ꯑꯩꯁꯨ ꯇꯣꯉꯥꯟꯕ ꯂꯥꯡꯑꯣꯜ ꯂꯪꯗꯥꯏ ꯑꯃ ꯂꯧꯕ ꯉꯝꯕ ꯇꯥꯏꯕꯪ ꯃꯤꯑꯣꯏꯕꯅꯤ꯫ ꯎꯔꯕ꯭ꯔꯥ ꯏꯄꯨ, ꯑꯩꯒꯤ ꯑꯣꯏ ꯊꯪꯕ ꯈꯨꯠ ꯑꯁꯤꯅ ꯂꯥꯡꯑꯣꯜꯂꯤꯕꯁꯤ ꯀꯔꯝꯕ ꯊꯋꯥꯏ ꯄꯥꯟꯕ ꯖꯤꯕ ꯃꯥꯟꯕꯒꯦ ꯍꯥꯏꯕꯗꯨ ꯏꯄꯨꯅ ꯌꯦꯡꯕꯤꯌꯨ꯫" ꯑꯍꯜ ꯑꯗꯨ ꯃꯁꯥꯗꯨ ꯊꯛ ꯊꯛ ꯅꯤꯛꯄ ꯃꯈꯩ ꯌꯥꯝꯅ ꯄꯥꯈꯠꯅ, "ꯑꯩꯒꯤ ꯁꯪ ꯑꯁꯤꯗ ꯁꯥ ꯆꯪꯂꯦꯗꯅ, ꯅꯪꯕꯨ ꯃꯤꯔ ꯁꯥꯔ? ꯅꯪ ꯀꯅꯥꯅꯣ? ꯑꯩ ꯃꯌꯥꯝ ꯇꯥꯅꯕ ꯂꯥꯎꯔꯒꯅꯤ꯫ ꯅꯪ ꯃꯄꯥꯜꯗ ꯊꯨꯅ ꯊꯣꯛꯈ꯭ꯔꯣ꯫ ꯑꯩ ꯁꯥꯁꯤ ꯀꯩꯅꯣꯝꯃ ꯇꯧꯔꯦ꯫" ꯑꯍꯜ ꯑꯗꯨ ꯂꯦꯛꯊꯒꯦ ꯍꯥꯏꯗꯨꯅ ꯇꯧꯔꯛꯂꯝꯃꯤ꯫ ꯀꯥꯔꯣꯡꯅ ꯄ꯭ꯔꯞ ꯄ꯭ꯔꯞ ꯆꯪꯁꯤꯜꯂꯒ ꯂꯩꯔꯤꯕ ꯏꯁꯤꯡ ꯑꯗꯨ ꯑꯍꯜ ꯑꯗꯨꯒꯤ ꯃꯀꯣꯛꯇ ꯍꯥꯞꯄꯤ꯫ ꯑꯗꯨꯒ, "ꯏꯄꯨ, ꯄꯥꯈꯠꯀꯅꯨ꯫ ꯑꯩ ꯇꯥꯏꯕꯪ ꯃꯤꯑꯣꯏꯕꯅꯤꯅꯦ ꯏꯄꯨ꯫ ꯑꯗꯨꯕꯨ ꯏꯄꯨ, ꯑꯩꯅ ꯃꯐꯝ ꯑꯁꯤꯗ ꯂꯥꯛꯂꯤꯕꯁꯤ ꯈꯨꯜ ꯑꯁꯤꯒꯤ ꯑꯋꯥ ꯑꯅꯥ ꯇꯥꯔꯤꯕꯁꯤ ꯀꯟꯖꯒꯦ ꯍꯥꯏꯗꯨꯅ, ꯃꯇꯦꯡ ꯄꯥꯡꯖꯒꯦ ꯍꯥꯏꯗꯨꯅ ꯆꯪꯂꯛꯄꯅꯤ꯫ ꯅꯠꯇ꯭ꯔꯒꯕꯨ ꯑꯩꯅ ꯆꯪꯂꯛꯄ ꯉꯝꯈꯤꯒꯗ꯭ꯔꯥ? ꯌꯦꯡꯉꯨ ꯏꯄꯨ, ꯀꯔꯝꯕ ꯖꯤꯕ ꯄꯥꯟꯕ ꯃꯥꯟꯕꯒꯦ ꯍꯥꯏꯕꯗꯨ ꯏꯄꯨꯅ ꯍꯥꯏꯕꯤꯌꯨ꯫" ꯑꯍꯜ ꯑꯗꯨ ꯀꯥꯔꯣꯡꯒꯤ ꯋꯥꯍꯩ ꯑꯗꯨꯗ ꯈꯔ ꯈꯖꯤꯛꯇꯤ ꯇꯞꯊꯔꯤ꯫ ꯃꯍꯥꯛ ꯃꯨꯟꯅ ꯌꯦꯡꯉꯤ ꯑꯣꯏ ꯊꯪꯕ ꯀꯥꯔꯣꯡꯒꯤ ꯃꯈꯨꯠ ꯑꯗꯨꯗ꯫ ꯑꯗꯨꯒ, "ꯏꯕꯨꯡꯉꯣ, ꯑꯌꯥꯗ ꯆꯥꯎꯈ꯭ꯔꯕ ꯅꯍꯥꯛꯀꯤ ꯑꯣꯏ ꯊꯪꯕ ꯅꯈꯨꯠ ꯑꯗꯨꯗꯤ ꯇꯥꯏꯕꯪ ꯃꯤꯑꯣꯏꯕꯒꯤ ꯈꯨꯠꯇꯤ ꯅꯠꯇꯦ꯫ ꯑꯩꯅ ꯁꯨꯝ ꯈꯟꯕꯗ ꯀꯩꯒꯤ ꯃꯈꯨꯠꯇꯨ ꯃꯥꯜꯂꯤ? ꯎꯠ ꯃꯆꯨ ꯑꯣꯏ ꯑꯃꯨꯕ ꯑꯣꯏ ꯃꯔꯥꯡ ꯇꯨꯔꯥꯡ ꯂꯥꯡꯂꯕ ꯅꯍꯥꯛꯀꯤ ꯅꯈꯨꯠ ꯑꯁꯤ ꯀꯩꯒꯤ ꯃꯈꯨꯠꯅꯤ? ꯅꯍꯥꯛ ꯀꯩꯁꯥ ꯃꯤꯁꯥ ꯍꯥꯏꯕꯗꯨꯔ ꯏꯕꯨꯡꯉꯣ? ꯃꯃꯥꯡꯒꯤ ꯃꯇꯝꯗ ꯑꯩꯅ ꯇꯥꯈꯤꯕ ꯂꯩꯔꯤ꯫ ꯆꯤꯡꯀꯣꯛ ꯈꯨꯜꯗꯒꯤ ꯀꯩꯁꯥ ꯃꯤꯁꯥ ꯊꯣꯛꯏ ꯍꯥꯏꯗꯨꯅ꯫ ꯍꯥꯏꯌꯨ, ꯅꯍꯥꯛ ꯀꯩꯁꯥ ꯃꯤꯁꯥꯔꯥ?" ꯀꯥꯔꯣꯡꯅ, "ꯏꯄꯨ, ꯑꯃꯨꯛꯇ ꯇꯞꯊꯕꯤꯈꯣ꯫ ꯀꯩꯁꯥ ꯃꯤꯁꯥ ꯍꯥꯏꯕꯗꯨ ꯑꯩ ꯅꯠꯆꯗꯦ꯫ ꯃꯗꯨꯅ ꯇꯣꯉꯥꯟꯕ ꯑꯃꯅꯤ꯫ ꯃꯍꯥꯛꯁꯨ ꯅꯁꯨꯅ ꯃꯁꯛ ꯃꯨꯟꯅ ꯈꯪꯖꯩꯗꯣ꯫ ꯏꯄꯨ, ꯑꯩꯒꯤ ꯑꯣꯏ ꯊꯪꯕ ꯈꯨꯠ ꯑꯁꯤꯅ ꯂꯥꯡꯑꯣꯜꯂꯤꯕꯁꯤ ꯀꯕꯣꯀꯩ, ꯏꯔꯣꯏ ꯍꯥꯇꯝ ꯑꯃꯒꯨꯝꯅ ꯆꯥꯎꯔꯕ ꯀꯕꯣꯀꯩ ꯂꯥꯡꯑꯣꯟꯅꯤ꯫ ꯈꯨꯠ ꯑꯁꯤ ꯈꯛꯇ ꯅꯠꯇꯅ ꯏꯁꯥ ꯄꯨꯝꯕꯁꯤ ꯀꯕꯣꯀꯩꯒꯤ ꯁꯑꯣꯡꯗ ꯃꯄꯨꯡ ꯐꯥꯅ ꯑꯣꯟꯊꯣꯛꯄꯁꯨ ꯉꯝꯃꯤ꯫ ꯏꯄꯨꯅ ꯌꯦꯡꯅꯤꯡꯂꯕꯗꯤ ꯅꯁꯨ ꯍꯧꯖꯤꯛꯃꯛ ꯃꯄꯥꯟ ꯂꯥꯡꯗ ꯊꯣꯛꯂꯒ ꯀꯕꯣꯀꯩꯒꯤ ꯁꯛꯂꯣꯟ ꯑꯗꯨ ꯑꯣꯟꯖꯔꯛꯂꯒꯦ꯫ ꯏꯄꯨ ꯌꯦꯡꯕ ꯉꯝꯕꯤꯒꯗ꯭ꯔꯥ?" ꯑꯍꯜ ꯑꯗꯨꯅ, "ꯌꯥꯔꯦ, ꯃꯇꯥꯡ ꯑꯁꯤꯗ ꯂꯦꯞꯂꯣ ꯏꯕꯨꯡꯉꯣ꯫ ꯑꯩ ꯂꯝꯍꯨꯏ ꯑꯁꯤꯒꯤ ꯑꯀꯤꯕꯅ ꯏꯁꯥ ꯑꯁꯤ ꯌꯣꯝꯁꯤꯜꯂꯤꯉꯩ ꯃꯤꯀꯨꯞ ꯑꯁꯤꯗ ꯅꯪꯅ ꯑꯃꯨꯛ ꯀꯔꯤꯅꯣ ꯑꯩꯉꯣꯟꯗ ꯇꯧꯔꯤꯕꯁꯤꯕꯨ? ꯑꯩ ꯑꯁꯤꯕꯨ ꯅꯪꯒꯤ ꯅꯆꯤꯟꯖꯥꯛ ꯅꯊꯥ ꯇꯝꯂꯒꯦ ꯍꯥꯏꯔꯕ꯭ꯔꯥ? ꯎꯍꯩ ꯋꯥꯍꯩ ꯅꯁꯥꯅ ꯍꯦꯛꯂꯛꯂꯤꯕꯗꯨ ꯐꯥꯎꯕ ꯅꯍꯥꯛ ꯆꯥꯗꯦꯅꯦ꯫ ꯑꯗꯨꯒ ꯑꯩ ꯑꯁꯤꯕꯨ ꯅꯍꯥꯛ ꯅꯕꯨꯛ ꯄꯦꯟꯅ ꯆꯥꯔꯒꯦ ꯍꯥꯏꯗꯅ ꯑꯩꯉꯣꯟꯗ ꯂꯧꯅꯝ ꯂꯥꯡ ꯊꯥꯛꯂꯤꯕ ꯅꯠꯇ꯭ꯔꯥ? ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯣ꯫ ꯑꯩꯒꯤ ꯁꯪ ꯑꯁꯤꯒꯤ ꯃꯅꯨꯡꯗ ꯇꯥꯏꯕꯪ ꯁꯥ ꯆꯪꯂꯦ, ꯑꯩꯕꯨ ꯑꯃꯨꯛꯇ ꯀꯟꯕꯤꯌꯣ꯫" ꯑꯍꯜ ꯑꯗꯨꯅ ꯂꯥꯎꯔꯤꯕꯗꯨ ꯀꯥꯔꯣꯡꯒꯤ ꯃꯈꯨꯠ ꯌꯦꯠ ꯊꯪꯕꯗꯨꯅ ꯃꯆꯤꯟꯕꯥꯜ ꯑꯗꯨ ꯃꯦꯟꯁꯤꯜꯂꯤ꯫ ꯑꯗꯨꯒ ꯀꯥꯔꯣꯡ ꯃꯈꯨꯠ ꯑꯗꯨ ꯍꯥꯟꯅꯒꯤ ꯃꯑꯣꯡꯗ ꯍꯟꯖꯤꯟꯈ꯭ꯔꯦ꯫ ꯇꯥꯏꯕꯪ ꯃꯤꯑꯣꯏ ꯃꯄꯨꯡ ꯐꯥꯅ ꯑꯣꯟꯈ꯭ꯔꯦ꯫ ꯀꯥꯔꯣꯡꯅ, "ꯏꯄꯨ, ꯅꯁꯨꯅ ꯍꯥꯏꯔꯤꯕꯁꯤ ꯊꯥꯖꯕꯤꯌꯨꯅꯦ꯫ ꯑꯩ ꯏꯄꯨꯗ ꯀꯩꯗꯧꯅꯨꯡꯗ ꯃꯤꯅꯝꯕ ꯋꯥ ꯉꯥꯡꯒꯗꯕ ꯅꯠꯇꯦ꯫ ꯑꯩ ꯑꯁꯤ ꯏꯄꯨ, ꯑꯃꯥꯏꯕ ꯑꯃꯈꯛꯅꯤ꯫ ꯑꯩꯅ ꯀꯔꯤꯒꯨꯝꯕ ꯆꯥꯡꯌꯦꯡ ꯑꯃꯈꯛ ꯇꯧꯔꯨꯕꯗꯒꯤ ꯑꯩ ꯏꯁꯥꯃꯛ ꯇꯥꯏꯕꯪ ꯃꯤꯑꯣꯏꯕ ꯑꯣꯏꯖꯔꯕꯁꯨ, ꯑꯩꯅ ꯍꯦꯛ ꯑꯁꯥꯎ ꯈꯥꯃꯤ ꯃꯩ ꯍꯧꯔꯛꯂꯕꯗꯤ ꯀꯕꯣꯀꯩꯒꯤ ꯂꯥꯡꯑꯣꯟꯗ ꯑꯣꯟꯕꯁꯨ ꯉꯝꯃꯤꯗꯣ ꯏꯄꯨ꯫ ꯃꯁꯤꯃꯛꯅꯅꯤ ꯏꯄꯨ, ꯑꯩꯅ ꯏꯄꯨꯈꯣꯏꯒꯤ ꯃꯇꯦꯡ ꯄꯥꯡꯖꯒꯦ ꯍꯥꯏꯗꯨꯅ ꯊꯧꯅꯥ ꯐꯅ ꯍꯥꯏꯖꯔꯤꯕꯁꯤ꯫" ꯑꯍꯜ ꯑꯗꯨ ꯍꯧꯖꯤꯛꯇꯤ ꯈꯪꯂꯤ, ꯅꯤꯄꯥ ꯑꯁꯤ ꯑꯆꯝꯕ ꯅꯤꯄꯥ ꯑꯃ ꯅꯠꯇꯦ ꯍꯥꯏꯕꯗꯨ, ꯑꯃꯥꯏꯕ ꯂꯛꯇꯒꯤ ꯑꯊꯣꯏꯕ ꯑꯃꯥꯏꯕ ꯄꯨꯀꯣꯛ ꯑꯃꯗꯤ ꯑꯣꯏꯔꯝꯂꯒꯅꯤ ꯍꯥꯏꯕꯗꯨ꯫ ꯑꯍꯜ ꯑꯗꯨ ꯊꯥꯖꯔꯗꯨꯅ ꯃꯍꯥꯛꯀꯤ ꯄꯥꯈꯠꯂꯝꯕ ꯊꯥꯀꯠꯂꯝꯕ ꯄꯨꯝꯕꯗꯨ ꯂꯣꯏꯅꯃꯛ ꯐꯥꯊꯖꯔꯤ꯫ ꯃꯇꯝ ꯑꯁꯤꯗꯅꯤ ꯂꯝꯍꯨꯏ ꯑꯗꯨ ꯌꯥꯡꯅ ꯌꯥꯡꯅ ꯍꯧꯅ ꯍꯧꯅ ꯈꯣꯡꯂꯛꯄꯒꯤ ꯃꯈꯣꯜ ꯑꯗꯨ ꯃꯈꯣꯏꯅ ꯂꯩꯔꯤꯕ ꯃꯐꯝ ꯑꯁꯤ ꯈꯥ ꯑꯋꯥꯡ ꯁꯤꯡꯖꯥꯏꯅ ꯇꯥꯔꯝꯃꯤ꯫ ꯀꯥꯔꯣꯡꯅ, "ꯏꯄꯨ, ꯅꯁꯨꯕꯨ ꯈꯥꯝꯕꯤꯔꯒꯅꯨ꯫ ꯑꯩ ꯍꯧꯖꯤꯛꯃꯛ ꯂꯝꯍꯨꯏ ꯑꯁꯤꯅ ꯂꯩꯔꯤꯕ ꯃꯥꯏꯀꯩ ꯑꯁꯣꯝꯗ ꯆꯠꯂꯒꯅꯤ꯫ ꯑꯗꯨꯒ ꯑꯩꯅ ꯂꯝꯍꯨꯏ ꯑꯁꯤ ꯃꯍꯥꯛꯅ ꯂꯩꯔꯤꯕ ꯃꯑꯣꯡ ꯃꯇꯧ, ꯃꯍꯥꯛꯅ ꯍꯤꯡꯂꯤꯕ ꯃꯑꯣꯡ ꯑꯁꯤ ꯑꯩꯅ ꯌꯦꯡꯊꯣꯛꯀꯗꯕꯅꯤ꯫ ꯏꯄꯨꯁꯨ ꯈꯪꯕꯤꯔꯝꯒꯅꯤ, ꯑꯍꯜ ꯂꯃꯟꯁꯤꯡꯒꯤ ꯄꯥꯎꯔꯧꯗ ꯌꯦꯛꯅꯕ ꯑꯃ ꯑꯩꯈꯣꯏꯅ ꯃꯥꯏꯊꯤꯕ ꯄꯤꯒꯦ ꯍꯥꯏꯔꯕꯗꯤ ꯌꯦꯛꯅꯕꯗꯨꯅ ꯍꯤꯡꯂꯤꯕ ꯄꯨꯟꯁꯤ ꯃꯍꯤꯡ, ꯃꯍꯥꯛꯅ ꯂꯩꯔꯤꯕ ꯃꯑꯣꯡ ꯃꯇꯧ ꯑꯗꯨ ꯑꯩꯈꯣꯏꯅ ꯍꯥꯟꯅ ꯃꯨꯟꯅ ꯈꯪꯗꯣꯛꯀꯗꯕꯅꯤ, ꯑꯗꯨꯒ ꯁꯥꯃꯨ ꯃꯌꯨꯡ ꯌꯥꯒꯗꯕꯅꯤ ꯍꯥꯏꯕꯗꯨ꯫ ꯏꯄꯨ, ꯑꯩ ꯍꯧꯖꯤꯛ ꯆꯠꯆꯔꯒꯦ꯫ ꯏꯄꯨ ꯄꯥꯈꯠ ꯊꯀꯠꯄ ꯇꯧꯕꯤꯒꯅꯨ꯫ ꯏꯄꯨ ꯍꯣꯏꯒꯤ ꯈꯨꯟꯖꯥ ꯃꯤꯌꯥꯝ ꯑꯁꯤ ꯃꯇꯨ ꯅꯥꯝꯃ ꯅꯁꯨꯅ ꯁꯣꯛꯍꯟꯖꯔꯣꯏ꯫ ꯋꯥꯍꯩ ꯀꯌꯥ ꯑꯁꯤ ꯍꯥꯏꯔꯒ ꯀꯥꯔꯣꯡ ꯑꯗꯨ ꯁꯪ ꯑꯗꯨꯒꯤ ꯃꯄꯥꯟ ꯂꯝꯗ ꯊꯣꯡ ꯑꯗꯨ ꯇꯞꯅ ꯍꯥꯡꯗꯣꯛꯂꯒ ꯈꯨꯟꯖꯥ ꯃꯤꯌꯥꯝ ꯇꯥꯈꯤꯅꯤ ꯍꯥꯏꯕꯒꯤ ꯃꯇꯥꯒꯨꯝ ꯈꯣꯡꯊꯥꯡ ꯅꯣꯏ ꯊꯥꯡ ꯃꯈꯣꯜ ꯇꯥꯍꯟꯗꯕꯤ ꯊꯣꯛꯈꯤꯔꯝꯃꯤ꯫ ꯑꯍꯜ ꯑꯗꯨ ꯀꯥꯔꯣꯡꯅ ꯊꯣꯛꯈꯤꯕ ꯑꯗꯣꯝꯗ ꯃꯃꯤꯠ ꯑꯗꯨ ꯆꯤꯡꯅ ꯌꯦꯡꯂꯒ ꯂꯩꯍꯧꯏ꯫ ꯀꯥꯔꯣꯡ ꯑꯗꯨ ꯑꯁꯨꯝ ꯑꯁꯨꯝ ꯊꯣꯛꯂꯛꯂꯤ꯫ ꯂꯝꯍꯨꯏꯅ ꯍꯧꯅ ꯍꯧꯅ ꯈꯣꯡꯂꯤꯕ, ꯃꯍꯥꯛꯅ ꯉꯜꯂꯤꯉꯩ ꯃꯇꯝꯗ ꯆꯪꯂꯤꯕ ꯅꯣꯡꯆꯨꯞꯀꯤ ꯎꯃꯪ ꯑꯁꯣꯝꯗꯅꯤ꯫ ꯃꯍꯥꯛꯅ ꯑꯁꯨꯝ ꯈꯣꯡꯊꯥꯡ ꯇꯞꯅ ꯇꯞꯅ ꯊꯥꯡꯂꯒ ꯂꯥꯛꯂꯤꯕꯁꯤ ꯅꯛꯁꯤꯜꯂꯛꯂꯤꯕ ꯃꯈꯩ ꯂꯝꯍꯨꯏꯒꯤ ꯃꯈꯣꯜ ꯑꯗꯨ ꯑꯃꯨꯛꯀ ꯍꯦꯟꯅ ꯍꯧꯕ ꯍꯦꯟꯒꯠꯂꯛꯂꯝꯃꯤ꯫ ꯃꯅꯥꯀꯣꯡ ꯑꯗꯨ ꯌꯩꯁꯤꯟꯕꯅꯤ ꯀꯥꯔꯣꯡ ꯑꯗꯨ꯫ ꯑꯁꯨꯝ ꯑꯁꯨꯝ ꯆꯪꯁꯤꯜꯂꯛꯂꯕ ꯀꯥꯟꯗ ꯎꯔꯤ, ꯊꯥꯕꯜꯒꯤ ꯐꯤꯉꯧ ꯐꯣꯔꯧ ꯃꯉꯥꯜ ꯑꯗꯨꯗ ꯅꯨꯡꯖꯥꯎ ꯑꯗꯨꯒꯤ ꯃꯊꯛꯇ ꯆꯥꯎꯔꯕ ꯂꯝꯍꯨꯏ ꯑꯗꯨ ꯐꯝꯇꯦꯡꯂꯒ ꯃꯀꯣꯛ ꯑꯗꯨ ꯅꯣꯡꯃꯗꯨ ꯑꯇꯤꯌꯥ ꯊꯛꯇ ꯎꯈꯠꯂꯒ ꯍꯧꯅ ꯍꯧꯅ ꯈꯣꯡꯂꯤꯕꯗꯣ꯫ ꯅꯨꯡ ꯑꯗꯨꯒꯤ ꯑꯀꯣꯏꯕꯗꯅ ꯂꯝꯍꯨꯏ ꯑꯗꯨꯒꯤ ꯃꯆꯥ ꯀꯌꯥ ꯑꯃꯁꯨ ꯊꯔꯣ ꯃꯔꯣ ꯑꯣꯟꯗꯅ ꯀꯞꯄꯣꯏ ꯈꯣꯡꯕꯣꯏ ꯇꯧꯔꯒ ꯂꯩꯖꯔꯤ꯫ ꯀꯥꯔꯣꯡꯅ, "ꯑꯣ, ꯃꯆꯥꯁꯤ ꯑꯣꯟꯊꯣꯛꯅ ꯌꯥꯝꯈ꯭ꯔꯕ ꯃꯥꯜꯂꯤꯗ꯫ ꯍꯩꯁ, ꯃꯍꯥꯛꯀꯤ ꯂꯩꯔꯤꯕ ꯃꯆꯥ ꯑꯁꯤꯕꯨ ꯑꯩꯅ ꯆꯥꯏꯕꯤ ꯂꯣꯛꯀꯤ ꯏꯁꯤꯡ ꯆꯥꯏꯕꯤ ꯑꯗꯨꯒꯤ ꯃꯅꯨꯡꯗ ꯆꯪꯕꯗ, ꯑꯩꯒꯤ ꯏꯃꯥꯡꯃꯛꯇꯗ ꯀꯣꯝ ꯑꯗꯨꯗ ꯇꯥꯔꯒ ꯁꯤꯈꯤꯕꯗꯨꯒ ꯆꯞ ꯃꯥꯟꯅꯩꯗ ꯃꯁꯤꯗꯤ꯫ ꯑꯣ, ꯌꯥꯝꯅ ꯃꯥꯟꯅꯈ꯭ꯔꯦ꯫ ꯃꯥꯅꯤ, ꯃꯁꯤꯃꯛꯀꯤ ꯃꯆꯥ ꯁꯣꯏꯗꯅ ꯑꯣꯏꯒꯅꯤ꯫ ꯑꯗꯨꯒ ꯃꯇꯧ ꯀꯔꯝꯅ ꯂꯝꯍꯨꯏ ꯃꯆꯥ ꯑꯗꯨꯅ ꯆꯥꯏꯕꯤ ꯂꯣꯛꯀꯤ ꯂꯣꯛꯁꯤꯜ ꯑꯗꯨ ꯇꯝꯅ ꯆꯪꯈ꯭ꯔꯤꯕ? ꯍꯣꯏꯅꯦ, ꯃꯐꯝ ꯑꯁꯤꯒꯗꯤ ꯅꯛꯅꯔꯤ꯫ ꯑꯗꯨꯅ ꯃꯐꯝ ꯑꯁ꯭ꯋꯥꯏꯁꯤꯗ ꯂꯝꯍꯨꯏ ꯑꯁꯤꯒꯤ ꯃꯆꯥ ꯃꯌꯥꯝꯁꯤ ꯆꯥꯛꯊꯥꯛ ꯇꯝꯃꯟꯗꯨꯅ ꯊꯥꯗꯣꯛꯄꯁꯨ ꯑꯣꯏꯔꯝꯕ ꯌꯥꯏ꯫" ꯀꯥꯔꯣꯡ ꯑꯗꯨ ꯑꯗꯨꯃꯛ ꯌꯦꯡꯁꯤꯜꯂꯤ꯫ ꯇꯁꯦꯡꯅꯃꯛ ꯇꯥꯏꯕꯪ ꯃꯤꯑꯣꯏꯕ ꯑꯃ ꯂꯩꯕꯒꯤ ꯃꯤꯅꯝꯅ ꯋꯥꯡ ꯋꯥꯡ ꯂꯥꯎꯅ ꯅꯝꯃꯛꯂꯕꯗ ꯅꯣꯡꯃꯗꯨ ꯑꯇꯤꯌꯥ ꯊꯛꯇ ꯎꯈꯠꯂꯒ ꯍꯧꯅ ꯍꯧꯅ ꯈꯣꯡꯂꯝꯕ ꯂꯝꯍꯨꯏ ꯑꯗꯨ ꯆꯞ ꯂꯦꯞꯈ꯭ꯔꯦ꯫ ꯃꯃꯤꯠ ꯑꯗꯨ ꯌꯨꯡꯈꯠꯂꯒ ꯑꯀꯣꯏꯕꯁꯤꯗ ꯀꯔꯤ ꯂꯩꯔꯤ, ꯀꯔꯤ ꯎꯒꯦ ꯍꯥꯏꯗꯨꯅ ꯌꯦꯡꯂꯛꯂꯝꯃꯤ꯫ ꯎꯔꯦ ꯃꯍꯥꯛꯅ ꯀꯥꯔꯣꯡꯅ ꯆꯦꯞꯊꯔꯒ ꯎ ꯄꯥꯝꯕꯤ ꯑꯃꯒꯤ ꯃꯔꯨꯝꯗꯒꯤ ꯂꯨꯝꯂꯤꯕꯗꯨ꯫ ꯂꯝꯍꯨꯏ ꯑꯗꯨ ꯃꯁꯣꯡ ꯐꯅ ꯐꯨꯛ ꯂꯥꯎꯅ ꯍꯧꯒꯠꯂꯛꯂꯝꯃꯤ꯫ ꯀꯌꯥꯒꯤ ꯃꯇꯤꯛ ꯋꯥꯡꯈ꯭ꯔꯕ ꯆꯥꯎꯈ꯭ꯔꯕ ꯁꯥꯃꯨ ꯑꯆꯧꯕ ꯑꯃꯒꯨꯝ ꯆꯥꯎꯕ ꯃꯥꯜꯂꯤ꯫ ꯇꯞꯅ ꯆꯥꯎꯔꯕ ꯅꯨꯡꯖꯥꯎ ꯑꯗꯨꯗꯒꯤ ꯀꯨꯝꯊꯔꯛꯂꯝꯃꯤ꯫ ꯑꯗꯨꯒ ꯀꯥꯔꯣꯡꯅ ꯂꯨꯝꯂꯤꯕ ꯃꯐꯝ ꯑꯗꯨꯗ ꯆꯪꯁꯤꯜꯂꯛꯂꯝꯃꯤ꯫ ꯀꯥꯔꯣꯡꯁꯨ ꯃꯍꯥꯛ ꯆꯦꯟꯕꯁꯨ ꯌꯥꯔꯣꯏ, ꯃꯐꯝ ꯑꯁꯤꯗ ꯁꯨꯃꯛ ꯂꯩꯕ ꯇꯥꯔꯕꯗꯤ ꯈꯨꯗꯣꯡꯊꯤꯕ ꯇꯥꯔꯒꯅꯤ ꯍꯥꯏꯅ ꯃꯍꯥꯛꯅ ꯐꯨꯛ ꯂꯥꯎꯅ ꯍꯧꯒꯠꯂꯛꯂꯝꯃꯤ꯫ ꯂꯝꯍꯨꯏ ꯑꯁꯤꯅ ꯎꯈ꯭ꯔꯦ ꯍꯥꯏꯕꯁꯨ ꯃꯍꯥꯛꯅ ꯈꯪꯂꯕꯅꯤ꯫ ꯂꯝꯍꯨꯏ ꯑꯗꯨ ꯃꯍꯥꯛꯀꯤ ꯃꯥꯏꯀꯩ ꯇꯝꯅ ꯆꯣꯡꯁꯤꯜꯂꯛꯂꯝꯃꯤ꯫ ꯃꯍꯥꯛꯅ ꯍꯦꯛ ꯆꯣꯡꯁꯤꯜꯂꯛꯄꯒ ꯀꯥꯔꯣꯡ ꯑꯗꯨꯁꯨ ꯅꯥꯀꯜ ꯑꯃꯔꯣꯝꯗ ꯐꯠ ꯂꯥꯎꯅ ꯆꯣꯡꯂꯒ ꯀꯕꯣꯀꯩꯒꯤ ꯁꯛꯇꯝ ꯑꯗꯨ ꯃꯤꯀꯨꯞ ꯑꯁꯤꯃꯛꯇꯗ ꯑꯣꯜꯂꯛꯂꯝꯃꯤ꯫ ꯇꯥꯏꯕꯪ ꯃꯤꯑꯣꯏꯕꯒꯤ ꯁꯛꯇꯝ ꯑꯗꯨ ꯄꯨꯡꯊꯥ ꯊꯥꯗꯣꯛꯈ꯭ꯔꯦ꯫ ꯃꯈꯣꯏ ꯑꯅꯤꯃꯛꯇꯣ ꯑꯀꯣꯏꯕꯗꯨꯗ ꯉꯔꯪ ꯉꯔꯪ ꯉꯪꯅꯔꯒ ꯁꯔꯥꯛ ꯇꯝꯅꯒꯗꯕꯒꯤ ꯀꯣꯏꯆꯠ ꯆꯠꯅꯔꯤ꯫ ꯂꯝꯍꯨꯏ ꯑꯗꯨꯅꯁꯨ ꯀꯕꯣꯛꯀꯩ ꯑꯣꯜꯂꯕ ꯀꯥꯔꯣꯡ ꯑꯁꯤꯕꯨ ꯆꯤꯛꯂꯒꯦ ꯍꯥꯏꯕꯒꯤ ꯃꯇꯥꯒꯨꯝ ꯃꯃꯤꯠ ꯑꯗꯨ ꯌꯨꯡꯅ ꯌꯦꯡꯂꯒ ꯑꯀꯣꯏꯕꯗꯨꯗ ꯁꯂꯥꯛ ꯇꯝꯒꯗꯕꯒꯤ ꯍꯣꯠꯅꯔꯤ꯫ ꯀꯕꯣꯛꯀꯩ ꯑꯣꯜꯂꯕ ꯀꯥꯔꯣꯡ ꯑꯁꯤꯅꯁꯨ ꯃꯍꯥꯛꯀꯤ ꯌꯥꯊꯤꯜ ꯅꯥꯝꯃ ꯄꯥꯜꯂꯤꯕꯗꯨꯒ ꯂꯝꯍꯨꯏ ꯑꯁꯤꯗ ꯑꯣꯟꯁꯤꯟ ꯑꯣꯟꯁꯤꯟꯗꯨꯅ ꯀꯟꯅ ꯈꯣꯡꯏ꯫ ꯇꯁꯦꯡꯅ ꯍꯥꯏꯔꯕꯗ ꯆꯥꯎꯕꯁꯨ ꯑꯁꯨꯛꯀꯤ ꯃꯇꯤꯛ ꯈꯦꯠꯅꯈ꯭ꯔꯦ ꯃꯈꯣꯏ ꯑꯅꯤꯃꯛꯁꯤ꯫ ꯏꯔꯣꯏꯒ ꯁꯥꯃꯨꯒ ꯆꯥꯎꯕ ꯈꯦꯠꯅꯕꯒꯨꯝꯅꯤ ꯃꯈꯣꯏ ꯑꯅꯤ ꯈꯦꯠꯅꯔꯤꯕꯁꯤ꯫ ꯑꯗꯨꯕꯨ ꯀꯕꯣꯀꯩꯃꯛ ꯑꯣꯏꯕꯅꯤꯅ ꯂꯝꯍꯨꯏ ꯑꯁꯤꯅꯁꯨ ꯃꯅꯥꯛꯇ ꯅꯛꯁꯤꯟꯕꯗꯤ ꯉꯝꯗꯦ꯫ ꯈꯨꯠ ꯂꯩꯊꯣꯛꯂꯒ ꯃꯍꯥꯛꯀꯤ ꯉꯁꯥꯏꯗꯒꯤ ꯇꯣꯡꯂꯝꯕ ꯆꯥꯎꯔꯕ ꯅꯨꯡꯖꯥꯎ ꯑꯗꯨꯒꯤ ꯃꯊꯛꯇ ꯐꯠ ꯂꯥꯎꯅ ꯆꯣꯡꯈꯠꯈ꯭ꯔꯦ꯫ ꯑꯗꯨꯒ ꯀꯥꯔꯣꯡꯅ ꯑꯣꯜꯂꯤꯕ ꯀꯕꯣꯀꯩ ꯑꯁꯤꯗ ꯑꯣꯟꯁꯤꯜꯂꯒ ꯌꯥꯡꯅ ꯌꯥꯡꯅ ꯈꯣꯡꯂꯛꯂꯝꯃꯤ꯫ ꯀꯥꯔꯣꯡ ꯑꯗꯨꯁꯨ ꯃꯇꯥꯡ ꯇꯥꯟꯖꯥ ꯑꯁꯤꯗ ꯁꯥꯃꯨ ꯃꯌꯣꯡ ꯌꯥꯕ ꯌꯥꯔꯣꯏ ꯍꯥꯏꯗꯨꯅ ꯀꯕꯣꯀꯩ ꯑꯗꯨ ꯑꯣꯜꯂꯒ ꯃꯐꯝ ꯑꯗꯨꯗꯒꯤ ꯊꯨꯅ ꯌꯥꯡꯅ ꯆꯦꯟꯊꯣꯔꯛꯂꯝꯃꯤ꯫ ꯊꯥꯕꯜꯒꯤ ꯃꯉꯥꯜꯅꯒ ꯐꯕꯅꯤ, ꯂꯝꯍꯨꯏ ꯑꯗꯨ ꯃꯌꯥ ꯊꯧꯔꯔꯦ ꯍꯧꯖꯤꯛꯇꯤ꯫ ꯀꯥꯔꯣꯡ ꯑꯗꯣ ꯀꯕꯣꯀꯩꯒꯤ ꯂꯥꯡꯑꯣꯜ ꯑꯗꯨ ꯂꯧꯔꯒ ꯊꯨꯅ ꯌꯥꯡꯅ ꯃꯈꯣꯏ ꯉꯁꯥꯏ ꯂꯩꯔꯝꯕ ꯁꯪ ꯑꯗꯨꯒꯤ ꯃꯄꯥ ꯑꯗꯨ ꯂꯥꯛꯂꯒ ꯁꯪ ꯑꯗꯨꯒꯤ ꯊꯣꯡꯄꯥꯜ ꯑꯗꯨꯗ ꯂꯦꯞꯄꯤ꯫ ꯃꯐꯤ ꯃꯔꯣꯜ ꯄꯨꯡꯁꯦ ꯁꯦꯒꯥꯏꯔꯕꯅꯤ꯫ ꯊꯣꯡ ꯑꯗꯨ ꯊꯤꯜꯂꯒ ꯑꯍꯜ ꯑꯗꯨꯕꯨ ꯀꯧꯏ꯫ "ꯏꯄꯨ, ꯊꯣꯡꯁꯤ ꯑꯃꯨꯛꯇ ꯍꯥꯡꯗꯣꯛꯎ꯫ ꯅꯁꯨ ꯍꯟꯖꯔꯛꯂꯤ꯫ ꯏꯄꯨ ꯇꯥꯕ꯭ꯔꯥ?" ꯀꯟꯅꯁꯨ ꯀꯧꯔꯤ꯫ ꯁꯪ ꯑꯇꯩ ꯑꯗꯨꯗ ꯂꯩꯔꯤꯕ ꯃꯤꯑꯣꯏꯁꯤꯡ ꯑꯗꯨꯅ ꯇꯥꯈꯤꯒꯗ꯭ꯔꯥ ꯍꯥꯏꯗꯨꯅ ꯍꯅꯨꯕꯗꯨ ꯄ꯭ꯔꯞ ꯄ꯭ꯔꯞ ꯊꯣꯛꯂꯛꯂꯒ ꯊꯣꯡ ꯑꯗꯨ ꯍꯥꯡꯗꯣꯔꯛꯂꯤ꯫ ꯀꯥꯔꯣꯡꯒꯤ ꯃꯑꯣꯡ ꯃꯇꯧ ꯑꯗꯨ ꯎꯕꯗ ꯍꯅꯨꯕꯗꯨ ꯈꯪꯄ꯭ꯔꯦꯛ ꯈꯪꯕꯅꯤ꯫ ꯂꯝꯍꯨꯏ ꯑꯗꯨꯅ ꯁꯔꯥꯛ ꯇꯝꯂꯛꯄꯗꯒꯤ ꯅꯥꯟꯊꯣꯔꯒ ꯆꯦꯜꯂꯛꯄꯒ ꯃꯥꯜꯂꯨꯔꯦ ꯃꯍꯥꯛꯇꯤ꯫ "ꯏꯕꯨꯡꯉꯣ, ꯅꯪꯒꯤ ꯅꯐꯤ ꯅꯔꯣꯜꯁꯤꯡ ꯑꯁꯤꯗꯤ ꯂꯣꯏꯅꯃꯛ ꯁꯦꯒꯥꯏ ꯍꯣꯒꯥꯏꯔꯕꯗꯤ ꯀꯩꯗꯧꯔꯕ? ꯑꯩꯅ ꯆꯠꯂꯨꯒꯅꯨ ꯍꯥꯏꯗ꯭ꯔꯥ? ꯌꯥꯝꯅ ꯊꯨꯅ ꯁꯪ ꯑꯁꯤꯒꯤ ꯃꯅꯨꯡꯗ ꯆꯪꯉꯛꯎ꯫" ꯁꯪ ꯑꯗꯨꯒꯤ ꯃꯅꯨꯡꯗ ꯀꯥꯔꯣꯡ ꯆꯪꯁꯤꯜꯂꯒ ꯊꯣꯡ ꯑꯗꯨ ꯆꯦꯠꯅ ꯂꯣꯟꯁꯤꯟꯈ꯭ꯔꯦ꯫ "ꯏꯕꯨꯡꯉꯣ, ꯁꯦ, ꯐꯤꯔꯣꯜꯁꯤꯡ ꯑꯁꯤ ꯁꯦꯠꯆꯤꯜꯂꯨ, ꯅꯁꯥꯗꯨ ꯊꯛ ꯊꯛ ꯅꯤꯛꯂꯤꯅꯤ꯫" ꯑꯁꯨꯝꯅ ꯀꯥꯔꯣꯡꯁꯨ ꯉꯁꯤꯒꯤ ꯅꯨꯃꯤꯠꯇꯗꯤ ꯂꯝꯍꯨꯏ ꯑꯗꯨꯅ ꯂꯩꯔꯤꯕ ꯃꯑꯣꯡ ꯃꯇꯧ, ꯂꯝꯍꯨꯏ ꯑꯗꯨꯒꯤ ꯊꯧꯅꯥ ꯄꯥꯡꯒꯜ ꯄꯨꯝꯅꯃꯛꯇꯣ ꯃꯍꯥꯛꯅ ꯈꯪꯗꯣꯛꯂꯛꯂꯝꯃꯤ꯫ ꯑꯊꯨꯕ ꯃꯇꯝꯗ ꯂꯝꯍꯨꯏ ꯑꯁꯤꯒ ꯁꯥꯃꯨ ꯃꯌꯣꯡ ꯌꯥꯔꯒ ꯃꯥꯏꯊꯤꯕ ꯄꯤꯕ ꯉꯝꯂꯒꯅꯤ ꯍꯥꯏꯅ ꯃꯕꯨꯛꯅꯤꯡꯗ ꯆꯛ ꯂꯦꯞꯂꯝꯃꯤ꯫ ꯅꯥꯀꯜ ꯑꯃꯔꯣꯝꯗꯅ ꯀꯝꯗꯧꯔꯤ? ꯑꯍꯤꯡꯒꯤ ꯃꯇꯝ ꯑꯁꯤꯗ ꯇꯝꯌꯥꯊꯦꯜ ꯈꯨꯜꯗꯅꯤ꯫ ꯃꯍꯧꯁꯥꯒꯤ ꯃꯇꯧꯒꯨꯝ ꯉꯁꯤꯁꯨ ꯑꯗꯨꯃꯛ ꯄꯥꯂꯤ ꯅꯥꯏ ꯃꯤꯑꯣꯏ ꯀꯌꯥ ꯊꯥꯗꯣꯛꯇꯨꯅ ꯈꯥ ꯑꯋꯥꯡ ꯂꯣꯏꯅꯃꯛ ꯁꯪꯍꯜꯂꯤ꯫ ꯃꯔꯛ ꯑꯁꯤꯗ ꯉꯁꯤꯗꯤ ꯄꯥꯏꯇꯦ ꯑꯗꯨꯁꯨ ꯌꯥꯎꯔꯝꯃꯤ꯫ ꯄꯥꯏꯇꯦꯅ ꯁꯪꯂꯤꯕꯁꯤꯅ ꯂꯝꯄꯥꯛ ꯑꯗꯨꯒꯤ ꯑꯀꯣꯏꯕꯗ ꯀꯣꯏꯅ ꯀꯣꯏꯅ ꯆꯠꯂꯒ ꯃꯈꯣꯏ ꯃꯉꯥ ꯇꯔꯨꯛ ꯑꯃꯒ ꯄꯨꯟꯅ ꯁꯪꯃꯤꯟꯅꯔꯤ꯫ ꯆꯣꯊꯦ ꯑꯗꯨꯁꯨ ꯃꯌꯨꯝꯗ ꯃꯌꯥꯏ ꯀꯥꯗꯨꯗ ꯐꯝꯂꯒ ꯂꯩꯖꯔꯤ꯫ ꯃꯍꯥꯛꯀꯤ ꯂꯣꯏꯅꯕꯤ ꯑꯣꯏꯔꯤꯕ ꯃꯖꯥꯔꯣ ꯑꯃꯗꯤ ꯃꯅꯥꯏ ꯃꯁꯦꯜ ꯈꯔꯁꯤꯡ ꯑꯗꯨꯁꯨ ꯂꯣꯏꯅꯃꯛ ꯇꯨꯝꯍꯟꯈ꯭ꯔꯕꯅꯤ꯫ ꯃꯍꯥꯛꯇꯤ ꯍꯧꯖꯤꯛ ꯐꯥꯎꯕ ꯇꯨꯝꯗ꯭ꯔꯤ꯫ ꯃꯍꯥꯛꯅ ꯍꯧꯖꯤꯛ ꯈꯜꯂꯤꯕ ꯋꯥꯈꯜ ꯑꯁꯤ ꯑꯇꯩ ꯀꯔꯤꯒꯤ ꯅꯠꯇꯦ꯫ ꯇꯥꯗ ꯀꯥꯔꯣꯡ ꯑꯗꯣ ꯉꯁꯤ ꯅꯨꯃꯤꯗꯥꯡꯒꯤ ꯃꯇꯝ ꯑꯁꯤ ꯐꯥꯎꯕ ꯑꯩꯅ ꯉꯥꯏꯔꯕꯅꯤ, ꯑꯗꯨꯕꯨ ꯃꯍꯥꯛ ꯍꯜꯂꯛꯄ ꯀꯧꯕ ꯂꯩꯇꯦ꯫ ꯀꯔꯝꯕ ꯃꯇꯝꯗ ꯃꯍꯥꯛ ꯍꯜꯂꯛꯀꯗꯕꯅꯣ? ꯑꯁ, ꯑꯣꯟꯊꯣꯛꯄꯅꯤꯗꯀꯣ꯫ ꯆꯥꯏꯕꯤ ꯂꯣꯛ ꯑꯗꯣꯝꯗ ꯑꯗꯨꯃꯛ ꯂꯩꯔꯕ ꯖꯥꯠꯂꯥ? ꯍꯣꯏꯗ, ꯑꯩ ꯅꯤꯄꯥꯅꯤ꯫ ꯃꯍꯥꯛꯅ ꯂꯥꯛꯅꯤꯡꯕ ꯃꯇꯝꯗ ꯂꯥꯛꯆꯁꯅꯤ꯫ ꯃꯍꯥꯛꯇꯤ ꯈꯨꯗꯣꯡꯊꯤꯕ ꯀꯩꯗꯧꯅꯨꯡꯗ ꯇꯥꯔꯝꯒꯗꯕ ꯃꯥꯟꯗꯦ꯫ ꯑꯗꯨꯕꯨ ꯉꯁꯤꯒꯤ ꯅꯨꯃꯤꯠ ꯑꯁꯤꯗꯤ ꯏꯁꯥꯁꯤ ꯅꯤꯡꯀꯣꯛ ꯅꯤꯡꯀꯣꯛ ꯇꯧꯏꯗ꯫ ꯐꯃꯨꯡꯗ ꯍꯦꯛ ꯆꯪꯂꯒ ꯇꯨꯝꯒꯦ ꯍꯥꯏꯗꯅ ꯇꯧꯕꯒ ꯃꯤꯍꯨꯜ ꯑꯁꯤ ꯀꯟꯅ ꯀꯟꯅ ꯊꯨꯅ ꯆꯣꯡꯕꯒꯨꯝ ꯇꯧꯏ꯫ ꯃꯁꯤꯅ ꯇꯥꯛꯄꯗꯤ ꯈꯨꯜ ꯑꯁꯤꯒꯤ ꯈꯨꯜꯂꯥꯛꯄ ꯑꯣꯏꯔꯤꯕ ꯑꯩꯉꯣꯟꯗ ꯀꯔꯤꯒꯨꯝꯕ ꯑꯃꯗꯤ ꯉꯁꯤꯒꯤ ꯑꯍꯤꯡ ꯑꯁꯤꯗ ꯊꯣꯛꯂꯒꯅꯤ ꯍꯥꯏꯗꯨꯅ ꯁꯈꯤꯅꯥ ꯄꯤꯔꯤꯕ ꯃꯥꯜꯂꯤ꯫ ꯑꯗꯨꯅ ꯑꯩ ꯑꯍꯤꯡ ꯑꯁꯤ ꯇꯨꯝꯂꯣꯏ, ꯁꯪꯗꯨꯅ ꯂꯩꯒꯅꯤ꯫ ꯄꯥꯂꯤ ꯅꯥꯏꯅ ꯇꯥꯔꯤꯕ ꯃꯈꯣꯏꯁꯤꯡꯒꯤ ꯃꯋꯥ ꯃꯄꯥꯎ ꯑꯃ ꯂꯥꯛꯀꯗꯕ ꯃꯥꯜꯂꯤ ꯑꯍꯤꯡ ꯑꯁꯤꯗ꯫ ꯈꯣꯡꯒ꯭ꯔꯥꯏ ꯆꯟꯅ ꯐꯝꯂꯒ ꯃꯃꯥꯡ ꯊꯣꯡ ꯑꯗꯨ ꯁꯕꯥꯛ ꯐꯥꯛꯅ ꯍꯥꯡꯗꯣꯛꯂꯒ ꯃꯍꯥꯛ ꯑꯗꯨ ꯂꯩꯖꯩ ꯁꯨꯃꯥꯡ ꯑꯗꯣꯝꯗ ꯃꯤꯇꯝꯂꯒ꯫ ꯑꯍꯤꯡꯒꯤ ꯃꯇꯝ ꯑꯁꯤꯃꯛꯇꯗ ꯆꯣꯊꯦꯒꯤ ꯃꯁꯥꯗ ꯐꯥꯎꯔꯤꯕ ꯑꯗꯨꯃꯛꯅꯤ꯫ ꯇꯁꯦꯡꯅꯃꯛ ꯍꯥꯏꯔꯕꯗ, ꯃꯈꯣꯏꯒꯤ ꯈꯨꯜ ꯑꯁꯤꯕꯨ ꯀꯣꯜꯂꯤꯕ ꯂꯥꯏꯅꯤꯡꯊꯧ ꯑꯁꯤꯅ ꯆꯣꯊꯦꯒꯤ ꯃꯄꯥꯡꯒꯜ ꯑꯁꯤ ꯑꯃꯨꯛꯇꯪꯒꯤ ꯆꯥꯡꯌꯦꯡꯅꯤꯡꯂꯤ꯫ ꯑꯗꯨꯅ ꯃꯍꯥꯛꯅ ꯄꯥꯝꯕꯩ ꯑꯃ ꯌꯥꯠꯂꯤ꯫ ꯑꯍꯤꯡꯒꯤ ꯃꯇꯝ ꯑꯁꯤꯗ ꯃꯈꯣꯏꯒꯤ ꯈꯨꯜ ꯑꯁꯤ ꯑꯋꯥꯡ ꯄꯥꯡꯕ ꯈꯨꯟꯖꯤꯟ ꯑꯗꯣꯝꯗꯒꯤ ꯆꯥꯎꯔꯕ ꯁꯥꯃꯨ ꯂꯝꯁꯥ ꯑꯉꯥꯎꯕ ꯑꯃꯒꯤ ꯁꯛꯇꯝ ꯂꯧꯔꯒ ꯇꯝꯌꯥꯊꯦꯜ ꯈꯨꯜ ꯑꯁꯤ ꯉꯁꯤꯗꯤ ꯑꯣꯠ ꯅꯩꯔꯒꯦ, ꯑꯗꯨꯒ ꯈꯨꯜꯂꯥꯛꯄ ꯑꯣꯏꯔꯤꯕ ꯆꯣꯊꯦꯒꯤ ꯃꯇꯤꯛ ꯃꯌꯥꯏ ꯑꯁꯤ ꯉꯁꯤꯗꯤ ꯈꯪꯗꯣꯛꯂꯒꯦ ꯍꯥꯏꯗꯨꯅ ꯈꯨꯜ ꯀꯣꯜꯂꯤꯕ ꯂꯥꯏꯅꯤꯡꯊꯧ ꯑꯗꯨ ꯃꯈꯣꯏꯒꯤ ꯈꯨꯜꯒꯤ ꯈꯨꯟꯖꯤꯜ ꯑꯗꯣꯝꯗꯒꯤ ꯆꯥꯎꯔꯕ ꯁꯥꯃꯨ ꯑꯃ ꯑꯣꯜꯂꯒ ꯆꯪꯂꯝꯃꯤ꯫ ꯃꯅꯥꯇꯣꯟ ꯑꯗꯨ ꯋꯥꯡꯅ ꯋꯥꯡꯅ ꯊꯥꯡꯒꯠꯂꯒ ꯀꯟꯅ ꯀꯟꯅ ꯈꯣꯡꯏ꯫ ꯃꯇꯨ ꯁꯣꯝꯃꯤ ꯆꯥꯎꯕꯒꯤ ꯆꯥꯡꯗ ꯃꯍꯥꯛꯅ ꯑꯣꯜꯂꯤꯕ ꯁꯥꯃꯨ ꯑꯁꯤ ꯉꯔꯪ ꯉꯔꯪ ꯉꯪꯂꯒ ꯈꯨꯟꯖꯦꯜ ꯑꯗꯣꯝꯗ ꯆꯦꯜꯂꯛꯄꯗ ꯂꯩꯃꯥꯏꯒꯁꯦ ꯊꯛ ꯈꯥ ꯅꯤꯛꯄꯅꯤ꯫ ꯇꯁꯦꯡꯅꯃꯛ ꯍꯥꯏꯔꯕꯗ ꯈꯨꯟ ꯀꯣꯜꯂꯤꯕ ꯂꯥꯏꯅꯤꯡꯊꯧ ꯑꯁꯤꯅꯁꯨ ꯃꯈꯣꯏꯒꯤ ꯈꯨꯜ ꯑꯁꯤꯒꯤ ꯂꯝꯄꯥꯛꯇ ꯅꯨꯡꯒꯤ ꯃꯤꯇꯝ ꯑꯣꯜꯂꯒ ꯂꯩꯔꯤꯕ ꯌꯥꯏꯇꯝꯕꯁꯤ ꯁꯥꯐꯣꯡꯍꯟꯅꯤꯡꯂꯕꯅꯤ꯫ ꯌꯥꯏꯇꯝꯕꯁꯤ ꯁꯥꯐꯣꯡꯂꯛꯄ ꯇꯥꯔꯕꯗꯤ ꯈꯨꯜ ꯑꯁꯤꯗ ꯂꯩꯔꯤꯕ ꯃꯤꯑꯣꯏꯁꯤꯡ ꯑꯁꯤꯅ ꯀꯔꯝꯅ ꯁꯥꯃꯨ ꯃꯌꯨꯡ ꯌꯥꯒꯗꯕꯅꯣ? ꯈꯨꯜꯂꯥꯛꯄ ꯆꯣꯊꯤ ꯑꯁꯤꯅ ꯃꯌꯨꯡ ꯌꯥꯕ ꯉꯝꯕ꯭ꯔꯥ ꯍꯥꯏꯕꯗꯨ ꯌꯦꯡꯅꯤꯡꯂꯕꯅꯤ꯫ ꯃꯍꯥꯛꯅꯁꯨ ꯃꯇꯦꯡ ꯄꯥꯡꯁꯤꯜꯂꯤ, ꯌꯥꯏꯇꯝꯕꯁꯤꯕꯨ ꯊꯨꯅ ꯁꯥꯐꯣꯡꯍꯟꯅꯕ ꯍꯥꯏꯗꯨꯅ꯫ ꯑꯗꯨꯕꯨ ꯃꯔꯛ ꯑꯁꯤꯗ ꯆꯥꯎꯔꯕ ꯁꯥꯃꯨ ꯑꯃꯒꯤ ꯁꯛꯂꯣꯟ ꯂꯧꯔꯒ ꯆꯪꯂꯛꯂꯤ꯫ ꯈꯥ ꯑꯋꯥꯡ ꯃꯍꯥꯛꯅ ꯂꯥꯎ ꯈꯣꯡꯗꯨꯅ ꯂꯩꯔꯝ ꯂꯩꯔꯝꯕ ꯎ ꯋꯥꯁꯤꯡ ꯑꯗꯨ ꯋꯥꯏꯊꯠꯂꯤ, ꯊꯨꯗꯦꯛꯏ꯫ ꯑꯁꯨꯝꯅ ꯗꯝ ꯗꯝ ꯂꯥꯎꯅ ꯈꯣꯡꯂꯒ ꯆꯪꯉꯛꯄꯒꯤ ꯃꯈꯣꯜ ꯇꯥꯕꯗ ꯂꯩꯔꯛ ꯈꯨꯜꯂꯛ ꯑꯗꯨꯗ ꯅꯨꯃꯤꯗꯥꯡꯒꯤ ꯄꯥꯂꯤ ꯅꯥꯏꯅ ꯂꯩꯔꯝꯕ ꯈꯨꯜꯂꯥꯛꯄꯒꯤ ꯃꯅꯥꯏ ꯃꯁꯦꯜ ꯀꯌꯥ ꯑꯗꯣ ꯉꯥꯎꯗꯨꯅ ꯂꯥꯎ ꯈꯣꯡꯗꯨꯅ ꯆꯣꯊꯦꯒꯤ ꯃꯌꯨꯝ ꯇꯝꯅ ꯂꯣꯏꯅꯃꯛ ꯆꯦꯟꯁꯤꯟꯅꯔꯛꯂꯝꯃꯤ꯫ ꯁꯥꯃꯨ ꯑꯗꯨꯅ ꯈꯣꯡꯕꯒꯤ ꯃꯈꯣꯜ ꯑꯗꯨ ꯑꯍꯤꯡꯒꯤ ꯃꯇꯝ ꯑꯁꯤꯗ ꯈꯨꯜ ꯑꯁꯤ ꯁꯔꯥꯁꯤꯅ ꯇꯥꯕꯅꯤ꯫ ꯁꯤꯡꯖꯥꯕ ꯌꯥꯏꯅ ꯆꯣꯊꯦꯒꯤ ꯃꯅꯥꯛꯇ ꯆꯪꯁꯤꯜꯂꯛꯂꯒ ꯃꯈꯣꯏ ꯅꯍꯥꯁꯤꯡ ꯑꯗꯨꯅ ꯆꯣꯊꯦꯗꯕꯨ ꯇꯝꯂꯔꯤ꯫ "ꯈꯨꯜꯂꯥꯛꯄ ꯆꯣꯊꯦ, ꯀꯗꯥꯏ ꯋꯥꯏꯗꯒꯤꯅꯣ ꯈꯪꯗꯦ, ꯁꯥꯃꯨ ꯑꯉꯥꯎꯕ ꯑꯃꯈꯛ ꯃꯇꯨ ꯃꯃꯥꯜꯁꯨ ꯆꯣꯝꯃꯤ, ꯆꯥꯎꯕꯁꯨ ꯑꯗꯨꯛꯀꯤ ꯃꯇꯤꯛ ꯆꯥꯎꯏ꯫ ꯃꯍꯥꯛꯅ ꯈꯨꯜ ꯑꯁꯤꯕꯨ ꯑꯣꯠ ꯅꯩꯒꯗꯕꯒꯤ ꯇꯧꯍꯧꯔꯤ꯫ ꯎꯄꯥꯜ ꯋꯥꯄꯥꯜ ꯂꯝꯕꯤꯒꯤ ꯅꯥꯀꯜꯗ ꯍꯧꯕꯉꯩ ꯂꯣꯏꯅ ꯋꯥꯏꯊꯠꯇꯅ ꯍꯤꯡꯒꯣꯜ ꯁꯝꯕꯜꯁꯤꯡ ꯊꯨꯒꯥꯏꯍꯧꯔꯦ꯫ ꯃꯁꯤꯕꯨ ꯈꯨꯜꯂꯥꯛꯄ ꯅꯍꯥꯛꯅ ꯀꯟꯕꯤꯌꯣꯗꯣ꯫ ꯈꯨꯜꯂꯥꯛꯄꯒꯤ ꯃꯇꯦꯡ ꯅꯠꯇ꯭ꯔꯕꯗꯤ ꯑꯩꯈꯣꯏ ꯉꯁꯤꯒꯤ ꯅꯨꯃꯤꯠꯁꯤꯗ ꯈꯨꯜ ꯑꯁꯤ ꯎꯠꯀꯨꯝꯅ ꯇꯨꯝꯂꯒꯅꯤ ꯍꯥꯏꯕꯁꯤ ꯑꯩꯈꯣꯏ ꯊꯥꯖꯕꯅꯤ꯫" ꯆꯣꯊꯦ ꯑꯗꯨ ꯐꯨꯛ ꯂꯥꯎꯅ ꯍꯧꯒꯠꯂꯛꯏ꯫ ꯄꯟꯊꯕ ꯇꯧꯗꯦ꯫ ꯏꯔꯥ ꯊꯧꯅꯤꯗꯨꯅ ꯊꯝꯂꯤꯕ ꯁꯅꯥ ꯃꯆꯨꯒ ꯂꯨꯄꯥ ꯃꯆꯨꯒꯅ ꯃꯔꯥꯡꯕ ꯈꯨꯗꯩ ꯑꯗꯨ ꯍꯛꯆꯥꯡꯗ ꯐꯤ ꯊꯣꯡꯈ꯭ꯔꯦ꯫ ꯍꯦꯛ ꯁꯦꯠꯆꯤꯟꯕꯒ ꯃꯁꯥ ꯑꯗꯨ ꯁꯅꯥ ꯃꯆꯨꯒꯨꯝꯅ ꯎꯟꯁꯥ ꯃꯆꯨ ꯑꯗꯨ ꯂꯪꯈꯠꯂꯛꯂꯝꯃꯤ꯫ ꯃꯂꯪꯄꯥꯜ ꯑꯗꯨꯗ ꯃꯈꯣꯡ ꯑꯗꯨ ꯂꯩꯕꯥꯛ ꯇꯥꯗꯕꯤ ꯄꯥꯏꯔꯒ ꯂꯥꯛꯂꯒ ꯁꯥꯃꯨ ꯑꯗꯨꯅ ꯂꯩꯔꯤ ꯃꯥꯏꯀꯩ ꯑꯁꯣꯝꯗ ꯄꯥꯏꯔꯛꯂꯝꯃꯤ꯫ ꯅꯥꯀꯜ ꯑꯃꯔꯣꯝꯗꯅ ꯈꯨꯜꯒꯤ ꯂꯝꯄꯥꯛ ꯑꯗꯣꯝꯗ ꯄꯥꯏꯇꯦ ꯑꯃꯗꯤ ꯃꯈꯣꯏ ꯈꯔ ꯑꯗꯨ ꯁꯪꯂꯤ꯫ ꯂꯥꯞꯅ ꯁꯥꯃꯨ ꯈꯣꯡꯕꯒꯤ ꯃꯈꯣꯜꯕꯨꯗꯤ ꯇꯥꯏ ꯃꯈꯣꯏꯁꯨ꯫ ꯑꯗꯨꯕꯨ ꯈꯨꯜ ꯑꯁꯤꯒꯤ ꯋꯥꯡꯃ ꯁꯣꯝꯗꯒꯤ ꯎꯃꯪ ꯋꯥꯃꯪꯗꯒꯤ ꯑꯣꯏꯔꯝꯒꯅꯤ ꯍꯥꯏꯗꯨꯅ ꯂꯥꯏꯊꯣꯛꯂꯨꯕꯅꯤ꯫ ꯑꯗꯨꯕꯨ ꯂꯩꯃꯥꯏ ꯊꯛ ꯊꯛꯅ ꯃꯈꯣꯏꯅ ꯂꯩꯔꯤꯕ ꯃꯥꯏꯀꯩ ꯑꯁꯣꯝꯗ ꯁꯥꯃꯨ ꯑꯆꯧꯕ ꯑꯉꯥꯎꯕ ꯑꯃ ꯆꯦꯟꯁꯤꯜꯂꯛꯂꯤꯕꯗꯨ ꯎꯔꯦ꯫ ꯂꯥꯞꯇꯛꯅ ꯃꯈꯨꯠꯅ ꯄꯥꯏꯔꯤꯕ ꯃꯩꯕꯨꯜ ꯑꯗꯨꯒꯤ ꯃꯉꯥꯜꯗꯒꯤ ꯄꯥꯏꯇꯦꯅ, "ꯅꯈꯣꯏꯁꯤꯡ ꯃꯐꯝ ꯑꯁꯤ ꯊꯥꯗꯣꯛꯅꯔꯒ ꯆꯦꯟꯅꯔꯣ꯫ ꯃꯐꯝ ꯑꯁꯤꯗ ꯀꯨꯏꯅ ꯂꯩꯕ ꯇꯥꯔꯕꯗꯤ ꯑꯩꯈꯣꯏ ꯂꯣꯏꯅꯃꯛ ꯁꯤꯕ ꯇꯥꯔꯦ꯫" ꯃꯈꯣꯏ ꯃꯊꯪ ꯃꯊꯪ ꯈꯥ ꯑꯋꯥꯡ ꯐꯥꯡꯅ ꯆꯦꯟꯅꯈ꯭ꯔꯦ꯫ ꯄꯥꯏꯇꯦ ꯑꯗꯨꯁꯨ ꯃꯍꯥꯛꯁꯨ ꯆꯦꯟꯒꯦ ꯇꯧꯔꯤꯉꯩ ꯁꯥꯃꯨ ꯑꯗꯨꯅ ꯆꯦꯟꯁꯤꯜꯂꯛꯄꯒ ꯃꯄꯥ ꯆꯥꯗꯅ ꯁꯥꯃꯨ ꯑꯗꯨꯒꯤ ꯃꯅꯥꯇꯣꯟ ꯑꯗꯨꯅ ꯀꯣꯠꯂꯒ ꯄꯥꯏꯇꯦ ꯑꯗꯨ ꯂꯥꯛꯇꯨꯅ ꯂꯪꯈꯤꯔꯝꯃꯤ꯫ ꯄꯥꯏꯇꯦ ꯑꯗꯨ ꯈꯣꯡꯕꯥꯟꯒꯤ ꯏꯔꯝ ꯑꯗꯨꯗ ꯐꯨꯖꯤꯜꯂꯒ ꯇꯥꯏ꯫ ꯑꯗꯨ ꯃꯁꯥꯗꯤ ꯀꯔꯤꯃꯠꯇ ꯁꯣꯛꯇꯦ꯫ "ꯑꯣꯟꯊꯣꯛꯄꯅꯤꯗ, ꯁꯤꯔꯝꯂꯣꯏꯗ꯭ꯔꯥ ꯍꯥꯏꯕꯅꯤ꯫ ꯃꯍꯥꯛ ꯂꯩꯔꯤ ꯐꯥꯎꯕꯗꯤ ꯑꯩ ꯈꯣꯡꯕꯥꯟꯒꯤ ꯏꯔꯝ ꯑꯁꯤꯗ ꯄꯥꯛꯊꯔꯒ ꯂꯩꯔꯒꯦ꯫ ꯑꯩꯅ ꯁꯥꯃꯨ ꯃꯌꯨꯡ ꯌꯥꯕ ꯉꯝꯒꯗꯕ ꯅꯠꯇꯦ꯫ ꯃꯍꯥꯛꯅ ꯆꯦꯜꯂꯛꯄꯗ ꯃꯥꯂꯦꯝ ꯂꯩꯃꯥꯏ ꯑꯁꯤꯕꯨ ꯊꯛ ꯈꯥ ꯅꯤꯛꯄ꯫ ꯍꯦ, ꯈꯨꯜ ꯑꯁꯤꯕꯨ ꯀꯣꯜꯂꯤꯕ ꯂꯥꯏꯅꯤꯡꯊꯧ, ꯅꯍꯥꯛꯅ ꯅꯍꯥꯛꯅ ꯃꯁꯤꯕꯨ ꯑꯃꯨꯛꯇ ꯂꯥꯛꯁꯤꯟꯕꯤꯌꯨꯗꯣ꯫ ꯈꯨꯜ ꯑꯁꯤ ꯇꯨꯝꯕ ꯇꯥꯔꯦꯗꯣ, ꯈꯨꯟꯖꯥ ꯃꯤꯌꯥꯝ ꯑꯁꯤ ꯂꯥꯟꯇꯥꯛꯄ ꯇꯥꯔꯦ꯫" ꯑꯁꯨꯝꯅ ꯈꯜꯂꯒ ꯃꯍꯥꯛ ꯑꯗꯨ ꯈꯣꯡꯕꯥꯟꯒꯤ ꯏꯔꯝ ꯑꯗꯨꯗ ꯄꯥꯛꯊꯖꯔꯒ ꯂꯩꯔꯤ꯫ ꯂꯝꯕꯤ ꯑꯗꯨꯒꯤ ꯅꯥꯀꯜꯗ ꯁꯥꯃꯨ ꯑꯗꯨ ꯈꯥ ꯑꯋꯥꯡ ꯍꯥꯏ ꯍꯥꯏꯗꯅ ꯃꯅꯥꯇꯣꯟ ꯑꯗꯨꯅ ꯂꯩꯔꯝꯕ ꯄꯣꯠꯆꯩꯁꯤꯡ ꯑꯗꯨ ꯍꯥꯏꯗꯠ ꯍꯥꯏꯗꯠꯇꯅ ꯆꯦꯜꯂꯤ꯫ ꯕ꯭ꯔꯖ ꯁꯤꯡꯖꯪꯒꯨꯝꯅ ꯊꯧꯏ꯫ ꯂꯩꯔꯝ ꯂꯩꯔꯝꯕ ꯄꯣꯠꯆꯩꯁꯤꯡ ꯑꯗꯨ ꯇꯨꯕꯠ ꯇꯨꯕꯠ ꯃꯌꯥꯏꯗ ꯇꯠꯂꯤ꯫ ꯃꯇꯝ ꯑꯁꯤꯃꯛꯇꯗ ꯆꯣꯊꯦ ꯑꯗꯨ ꯁꯥꯃꯨꯒꯤ ꯀꯣꯜ ꯂꯤꯗꯨꯅ ꯂꯥꯛꯄꯅ ꯎꯔꯤ꯫ ꯂꯪꯇ꯭ꯔꯤꯛ ꯂꯪꯅ ꯊꯥꯕꯜꯒꯤ ꯃꯉꯥꯜ ꯑꯗꯨꯗ ꯁꯥꯃꯨ ꯑꯗꯨ ꯀꯟꯅ ꯀꯟꯅ ꯈꯣꯡꯂꯒ ꯂꯩꯃꯥꯏꯗꯨ ꯗꯝ ꯗꯝ ꯍꯥꯏꯗꯨꯅ ꯊꯤꯜꯂꯒ ꯆꯦꯜꯂꯤꯕꯗꯨ ꯆꯣꯊꯦꯅ, "ꯏꯁ, ꯃꯁꯤꯗꯤ ꯑꯣꯟꯊꯣꯛꯄꯅꯤꯗ꯫ ꯀꯌꯥꯒꯤ ꯃꯇꯤꯛ ꯆꯥꯎꯈ꯭ꯔꯕ!" ꯆꯣꯊꯦꯗꯨ ꯑꯗꯨꯃꯛ ꯌꯦꯡꯉꯤ꯫ ꯁꯥꯃꯨ ꯑꯁꯤꯅ ꯀꯗꯥꯏ ꯐꯥꯎꯕ ꯑꯣꯠ ꯅꯩꯕꯒꯦ ꯍꯥꯏꯕꯗꯨ ꯃꯍꯥꯛꯅ ꯆꯠꯂꯤꯕ ꯃꯐꯝ ꯑꯗꯨ ꯃꯍꯥꯛ ꯃꯤꯠ ꯀꯨꯞꯇꯈꯩ ꯌꯦꯡꯉꯤ꯫ ꯑꯗꯨꯕꯨ ꯁꯥꯃꯨ ꯑꯁꯤꯅ ꯇꯥꯏꯕꯪ ꯃꯤꯑꯣꯏꯕꯒꯤ ꯌꯨꯝꯗ ꯆꯦꯟꯁꯤꯜꯂꯒ ꯌꯨꯝ ꯀꯩ ꯊꯨꯒꯥꯏ ꯈꯣꯠꯈꯥꯏꯕꯗꯤ ꯇꯧꯗꯦ꯫ ꯂꯝꯕꯤ ꯂꯝꯖꯥꯎꯁꯤꯗ ꯆꯦꯜꯂꯒ ꯂꯝꯕꯤ ꯃꯄꯥꯟꯗ ꯂꯩꯔꯤꯕ ꯄꯣꯠꯆꯩꯁꯤꯡ ꯑꯁꯤ ꯋꯥꯏꯊꯠ ꯈꯣꯠꯊꯠꯄ ꯈꯛꯇꯅꯤ ꯃꯍꯥꯛꯅ ꯇꯧꯔꯤꯕꯁꯤ꯫ ꯂꯝꯕꯤ ꯅꯥꯀꯜꯗ ꯍꯧꯔꯤꯕ ꯎ ꯋꯥꯁꯤꯡ ꯑꯗꯨ ꯂꯣꯏꯅꯃꯛ ꯇꯨꯔꯥ ꯇꯨꯅ ꯇꯠꯄꯅꯤ ꯁꯥꯃꯨ ꯑꯗꯨꯅ ꯋꯥꯏꯊꯠꯄꯗ꯫ ꯑꯁꯨꯝ ꯃꯍꯥꯛ ꯀꯨꯝꯍꯩ ꯑꯗꯨ ꯂꯦꯞꯄ ꯂꯩꯇꯅ ꯑꯗꯨꯃꯛ ꯌꯦꯡꯉꯤ꯫ ꯃꯃꯩ ꯊꯪꯗꯗꯤ ꯆꯣꯊꯦ ꯑꯗꯣ ꯃꯁꯤꯗꯤ ꯌꯥꯔꯣꯏ ꯈꯟ ꯇꯃꯤꯌꯥꯊꯦꯜ ꯈꯨꯜ ꯑꯁꯤꯒꯤ ꯋꯥꯡꯃꯗꯣꯝꯗ ꯁꯥꯃꯨ ꯑꯁꯤ ꯀꯧꯊꯣꯛꯂꯒꯦ, ꯑꯗꯨꯒ ꯂꯥꯛꯁꯤꯜꯂꯒꯦ ꯍꯥꯏꯗꯨꯅ ꯈꯜꯂꯝꯃꯤ꯫ ꯁꯥꯃꯨ ꯑꯗꯨꯒꯤ ꯃꯅꯥꯛ ꯇꯝꯅ ꯃꯍꯥꯛ ꯑꯗꯨ ꯄꯥꯏꯁꯤꯜꯂꯛꯂꯝꯃꯤ꯫ ꯆꯣꯊꯦꯒꯤ ꯃꯈꯨꯠ ꯅꯥꯝꯃ ꯑꯃꯅ ꯃꯈ꯭ꯋꯥꯡ ꯃꯦꯠꯂꯤ, ꯑꯗꯨꯒ ꯃꯈꯨꯠ ꯅꯥꯝꯃ ꯑꯃꯅ ꯃꯈꯨꯠ ꯀꯠꯂꯒ ꯁꯥꯃꯨ ꯑꯁꯤꯗ ꯑꯁꯨꯝꯅ ꯍꯥꯏꯔꯝꯃꯤ, "ꯍꯣꯏ ꯑꯉꯥꯎꯕ ꯁꯥꯃꯨ ꯁꯥ, ꯅꯍꯥꯛꯅ ꯃꯐꯝ ꯑꯁꯤꯗ ꯀꯔꯤ ꯋꯥꯈꯜꯗꯒꯤ ꯆꯪꯁꯤꯜꯂꯛꯇꯨꯅ ꯏꯪꯅ ꯆꯤꯛꯅ ꯂꯩꯔꯤꯕ ꯇꯝꯌꯥꯊꯦꯜ ꯈꯨꯜ ꯑꯁꯤꯕꯨ ꯑꯣꯠꯀꯦ ꯅꯩꯒꯦ ꯍꯥꯏꯗꯨꯅ ꯍꯣꯠꯅꯕꯅꯤ? ꯄꯥꯡꯒꯜ ꯆꯥꯡꯌꯦꯡꯅꯁꯤ ꯂꯥꯛꯎ꯫ ꯈꯨꯜ ꯑꯁꯤꯗꯒꯤ ꯃꯄꯥꯟ ꯂꯥꯡꯗ ꯊꯣꯔꯛꯂꯨ꯫ ꯈꯨꯜꯒꯤ ꯈꯣꯟꯖꯤꯜ ꯑꯁꯣꯝꯗ ꯂꯥꯛꯂꯨ꯫ ꯑꯩꯅ ꯅꯪꯕꯨ ꯁꯤꯡꯅꯔꯤꯕꯁꯤꯅꯤ꯫ ꯉꯁꯤꯒꯤ ꯅꯨꯃꯤꯠꯇ ꯅꯪꯒ ꯑꯩꯒ ꯁꯥꯃꯨ ꯃꯌꯨꯡ ꯌꯥꯒꯗꯕꯅꯤ꯫ ꯑꯉꯝꯕꯅ ꯍꯥꯠꯅꯁꯤ꯫ ꯅꯪꯅ ꯉꯝꯂꯕꯗꯤ ꯑꯩꯕꯨ ꯍꯥꯠꯂꯨ꯫ ꯑꯩꯅ ꯉꯝꯂꯕꯗꯤ ꯅꯍꯥꯛꯀꯤ ꯊꯋꯥꯏ ꯃꯤꯔꯦꯜ ꯑꯗꯨꯕꯨ ꯂꯧꯒꯦ꯫" ꯀꯥꯔꯣꯡꯅ ꯃꯈꯨꯠ ꯈꯠꯂꯒ ꯁꯥꯃꯨ ꯑꯗꯨꯕꯨ ꯂꯛꯅ ꯐꯥꯅ ꯇꯧꯔꯒ ꯈꯨꯜꯒꯤ ꯈꯣꯟꯖꯦꯜ ꯑꯗꯣꯝꯗ ꯃꯍꯥꯛꯅ ꯑꯗꯨꯃꯛ ꯀꯧꯊꯣꯔꯛꯂꯝꯃꯤ꯫ ꯃꯂꯪꯄꯥꯟ ꯁꯥꯃꯨ ꯑꯗꯨꯒꯤ ꯃꯃꯥꯡꯗꯅꯤ ꯃꯍꯥꯛꯅ ꯄꯥꯏꯔꯤꯕꯗꯣ꯫ ꯁꯥꯃꯨ ꯑꯗꯨꯁꯨ ꯆꯦꯟꯁꯤꯜꯂꯒ ꯊꯤꯜꯂꯒ ꯋꯥꯏꯊꯠꯂꯒꯦ ꯍꯥꯏꯕꯒꯤ ꯃꯇꯥꯒꯨꯝ ꯗꯪ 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 ꯍꯥꯏꯗꯨꯅ ꯆꯦꯜꯂꯛꯄꯅꯤ꯫ ꯃꯥꯂꯦꯝ ꯂꯩꯃꯥꯏ ꯑꯁꯤ ꯂꯝꯕꯤꯒꯗꯨ ꯄꯨꯡꯀꯥꯏ ꯀꯥꯏꯕꯅꯤ꯫ ꯊꯛ ꯊꯛ ꯍꯦꯛ ꯅꯤꯛꯄꯅꯤ꯫ ꯈꯨꯟꯖꯥ ꯃꯤꯌꯥꯝ ꯑꯗꯨ ꯃꯍꯩ ꯃꯍꯩ ꯀꯞꯅ ꯂꯥꯎꯅꯕꯨ ꯑꯃꯨꯛꯇ ꯑꯣꯏꯕ ꯂꯣꯏꯔꯤ꯫ ꯁꯥꯃꯨ ꯑꯁꯤꯅ ꯑꯣꯠꯄ ꯅꯩꯕꯗꯨ ꯎꯕꯗ ꯍꯧꯖꯤꯛꯀꯤ ꯇꯝꯌꯥꯊꯦꯜ ꯈꯨꯜ ꯑꯁꯤꯒꯤ ꯑꯋꯥꯡ ꯄꯥꯡꯕ ꯋꯥꯡꯃ ꯁꯣꯝꯗ ꯀꯧꯊꯣꯔꯛꯂꯝꯃꯤ꯫ ꯈꯨꯜ ꯑꯁꯤꯒꯤ ꯈꯔ ꯆꯠꯊꯣꯛꯂꯒ ꯂꯝꯂꯦꯟ ꯂꯝꯍꯥꯡ ꯑꯣꯏꯅ ꯂꯩꯔꯤꯕ ꯃꯐꯝ ꯑꯗꯨꯗ ꯁꯥꯃꯨ ꯑꯗꯨꯒꯤ ꯃꯃꯥꯡꯗ ꯆꯣꯊꯦ ꯑꯗꯣ ꯃꯥꯂꯦꯝ ꯂꯩꯃꯥꯏꯗ ꯈꯣꯡꯗꯥꯔꯒ ꯂꯦꯞꯄꯒ ꯂꯩꯔꯔꯦ꯫ ꯃꯈ꯭ꯋꯥꯡ ꯑꯗꯨ ꯃꯦꯠꯂꯒ ꯁꯥꯃꯨ ꯑꯗꯨ ꯗꯝ ꯗꯝ ꯍꯥꯏꯗꯨꯅ ꯆꯣꯊꯦ ꯋꯥꯏꯊꯠꯂꯒꯦ ꯍꯥꯏꯗꯨꯅ ꯃꯃꯥꯡ ꯇꯝꯅ ꯆꯦꯟꯁꯤꯜꯂꯛꯄꯅꯤ꯫ ꯆꯣꯊꯦꯁꯨ ꯃꯍꯥꯛꯀꯤ ꯑꯔꯩꯕ ꯄꯥꯡꯒꯜ ꯄꯨꯊꯣꯛꯇꯨꯅ ꯃꯈꯨꯠ ꯑꯅꯤ ꯑꯗꯨꯅ ꯆꯥꯎꯔꯕ ꯁꯥꯃꯨ ꯑꯗꯨꯒꯤ ꯌꯥꯊꯤꯜ ꯑꯗꯨ ꯐꯥꯕꯅꯤ꯫ ꯑꯅꯤ ꯑꯗꯨꯅ ꯃꯨꯛꯅꯕꯗ ꯃꯥꯂꯦꯝ ꯂꯩꯃꯥꯏ ꯑꯁꯤ ꯊꯛ ꯈꯥ ꯅꯤꯛꯄꯅꯤ꯫ ꯑꯃꯨꯛꯇ ꯑꯣꯏꯕ ꯂꯣꯏꯔꯤ꯫ ꯃꯄꯥꯡꯒꯜ ꯑꯁꯨꯛꯀꯤ ꯃꯇꯤꯛ ꯀꯜꯂꯤ꯫ ꯈꯨꯜ ꯑꯁꯤꯕꯨ ꯀꯣꯜꯂꯤꯕ ꯂꯥꯏꯅꯤꯡꯊꯧ ꯑꯁꯤꯅ ꯑꯣꯜꯂꯤꯕ ꯁꯥꯃꯨ ꯑꯗꯨ ꯃꯍꯥꯛ ꯈꯪꯂꯤ꯫ ꯈꯨꯜꯂꯥꯛꯄ ꯆꯣꯊꯦ ꯑꯁꯤ ꯃꯍꯥꯛꯀꯤ ꯃꯄꯥꯡꯒꯜ ꯃꯔꯤꯡꯁꯦꯜ ꯑꯁꯤ ꯈꯨꯗꯩ ꯑꯁꯤꯒ ꯆꯨꯁꯤꯟ ꯆꯥꯁꯤꯟꯅꯈ꯭ꯔꯦ꯫ ꯑꯁꯨꯛꯀꯤ ꯃꯇꯤꯛ ꯀꯜꯂꯤ ꯍꯥꯏꯕꯗꯨ ꯁꯥꯃꯨ ꯑꯁꯤꯅꯁꯨ ꯈꯪꯂꯝꯃꯤ꯫ ꯃꯍꯥꯛꯀꯤ ꯌꯥꯊꯤꯜ ꯑꯗꯨꯅ ꯅꯥꯀꯜ ꯑꯣꯏꯔꯣꯝꯗ ꯍꯥꯏꯔꯒ ꯆꯣꯊꯦ ꯑꯁꯤꯕꯨ ꯂꯥꯛꯇꯨꯅ ꯀꯣꯠꯂꯒ ꯂꯪꯏ꯫ ꯑꯗꯨꯕꯨ ꯆꯣꯊꯦ ꯃꯥꯂꯦꯝ ꯂꯩꯃꯥꯏꯗ ꯇꯥꯗꯦ, ꯋꯥꯡꯅ ꯄꯥꯏꯈꯠꯂꯒ ꯃꯂꯪ ꯄꯥꯜ ꯑꯗꯨꯗ ꯑꯃꯨꯛ ꯄꯥꯏꯔꯒ ꯂꯩꯔꯝꯃꯤ꯫ ꯆꯣꯊꯦ ꯑꯗꯨ ꯈꯣꯡꯂꯩ ꯊꯨꯅ ꯃꯤꯠꯅ ꯀꯨꯞꯄꯗ ꯄꯥꯏꯁꯤꯜꯂꯛꯂꯒ ꯁꯥꯃꯨ ꯑꯗꯨꯒꯤ ꯃꯊꯥ ꯑꯗꯨꯗ ꯃꯈꯨꯠ ꯈꯨꯇꯨꯝ ꯑꯗꯨ ꯇꯥꯁꯤꯜꯂꯒ ꯊꯤꯜꯂꯤ꯫ ꯁꯥꯃꯨ ꯑꯗꯨ ꯃꯥꯂꯦꯝ ꯂꯩꯃꯥꯏꯗ ꯆꯦꯞꯄ꯭ꯔꯩꯅꯅ ꯇꯥꯕꯅꯤ, ꯌꯥꯛꯅ ꯈꯣꯡꯕꯅꯤ꯫ ꯑꯁꯨꯝꯅ ꯍꯦꯛ ꯇꯧꯕꯒ ꯁꯥꯃꯨꯒꯤ ꯃꯉꯛꯁꯝ ꯃꯄꯥ ꯑꯗꯨꯗ ꯆꯣꯊꯦꯒꯤ ꯃꯈꯨꯠ ꯑꯅꯤ ꯑꯗꯨ ꯅꯝꯁꯤꯜꯂꯒ ꯃꯁꯤ ꯂꯦꯡꯕ ꯉꯝꯗꯈꯩ ꯂꯩꯕꯥꯛ ꯑꯗꯨꯗ ꯅꯝꯁꯤꯜꯂꯒ ꯊꯝꯃꯤ꯫ ꯃꯤꯠꯅ ꯀꯨꯞꯄꯗ ꯉꯥꯏꯍꯥꯛꯀꯤ ꯃꯇꯨꯡ ꯃꯍꯥꯛꯅ ꯍꯧꯖꯤꯛ ꯅꯝꯂꯝꯂꯤꯕ ꯁꯥꯃꯨ ꯑꯗꯨ ꯃꯅꯤꯜ ꯑꯣꯏ ꯀꯩ ꯑꯣꯏ ꯇꯧꯔꯒ ꯆꯦꯡꯃꯥꯡ ꯃꯥꯡꯈ꯭ꯔꯦ꯫ ꯆꯣꯊꯦ ꯑꯗꯨ ꯉꯛꯄꯅ ꯈꯪ ꯊꯤꯡꯉꯝꯃꯤ꯫ ꯑꯀꯣꯏꯕꯗ ꯃꯍꯥꯛ ꯑꯗꯨ ꯑꯉꯛꯄ ꯑꯃꯒ ꯂꯣꯏꯅꯅ ꯀꯣꯏꯅ ꯀꯣꯏꯅ ꯌꯦꯡꯉꯤ꯫ ꯃꯥꯒꯤ ꯇꯨꯡ ꯑꯗꯣꯝꯗꯒꯤ ꯃꯁꯛꯇꯤ ꯎꯍꯟꯗꯅ ꯃꯂꯪ ꯄꯥꯜ ꯑꯗꯣꯝꯗꯒꯤ ꯑꯁꯨꯝꯅ ꯆꯣꯊꯦꯗ ꯍꯥꯏꯔꯛꯂꯝꯃꯤ, "ꯍꯥꯏ ꯈꯨꯜ ꯑꯁꯤꯕꯨ ꯉꯥꯛꯂꯤꯕ ꯈꯨꯜꯂꯥꯛꯄ ꯆꯣꯊꯦ, ꯉꯁꯤꯗꯤ ꯇꯥꯏꯕꯪ ꯇꯝꯕ ꯑꯣꯏꯕ ꯅꯍꯥꯛꯀꯤ ꯅꯄꯥꯡꯒꯜ ꯑꯗꯨ ꯆꯥꯡꯌꯦꯡꯕꯅꯤ꯫ ꯑꯩꯅ ꯈꯜꯂꯤꯕꯁꯤꯃꯛ ꯃꯄꯨꯡ ꯃꯔꯩ ꯐꯥꯅ ꯆꯨꯝꯂꯦꯗꯣ꯫ ꯅꯪꯅ ꯇꯝꯌꯥꯊꯤꯜ ꯈꯨꯜ ꯑꯁꯤ ꯌꯦꯛꯅꯕ ꯀꯌꯥ ꯀꯌꯥꯗꯒꯤ ꯉꯥꯛꯄ ꯉꯝꯒꯅꯤ꯫ ꯑꯩ ꯑꯁꯤ ꯅꯈꯣꯏꯒꯤ ꯈꯨꯜ ꯑꯁꯤꯕꯨ ꯀꯣꯜꯂꯤꯕ ꯂꯥꯏꯅꯤꯡꯊꯧ ꯑꯗꯨꯅꯤ꯫" ꯑꯁꯨꯝꯅ ꯍꯦꯛ ꯍꯥꯏꯔꯛꯄꯒ ꯆꯣꯊꯦ ꯑꯗꯨ ꯈꯨꯔꯨ ꯈꯨꯗ ꯀꯨꯜꯂꯒ ꯃꯔꯨ ꯂꯨꯛꯊꯔꯒ ꯈꯨꯔꯨꯝꯖꯔꯒ ꯑꯁꯨꯝꯅ ꯍꯥꯏꯖꯔꯛꯂꯝꯃꯤ, "ꯍꯦ ꯈꯨꯜ ꯑꯁꯤꯕꯨ ꯀꯣꯜꯂꯤꯕ ꯂꯥꯏꯅꯤꯡꯊꯧ, ꯅꯅꯥꯏ ꯆꯣꯊꯦꯗ ꯂꯥꯏꯅꯤꯡꯊꯧ ꯅꯍꯥꯛꯅ ꯀꯔꯤꯕꯨ ꯇꯥꯛꯄꯤꯔꯤꯕꯅꯣ ꯍꯥꯏꯕꯤꯌꯨꯗꯣ꯫ ꯈꯨꯟꯕꯨ ꯀꯣꯜꯂꯤꯕ ꯂꯥꯏꯅꯤꯡꯊꯧ ꯑꯗꯨ ꯇꯁꯦꯡꯅ ꯇꯥꯏꯕꯪ ꯃꯤꯑꯣꯏꯕꯒꯤ ꯁꯛꯇꯝ ꯃꯥꯅ ꯃꯁꯦꯛ ꯃꯉꯥꯜ ꯅꯥꯏꯅ ꯃꯍꯥꯛꯀꯤ ꯃꯃꯥꯡ ꯃꯂꯪ ꯄꯥꯜ ꯑꯗꯨꯗ ꯄꯥꯏꯔꯒ ꯁꯥꯐꯣꯡꯂꯛꯂꯔꯤ꯫" ꯆꯣꯊꯦꯗꯨ ꯅꯣꯟꯈꯠꯂꯛꯄ ꯂꯥꯏꯅꯤꯡꯊꯧ ꯃꯍꯥꯛꯀꯤ ꯁꯛꯇꯝ ꯑꯗꯨꯁꯨ ꯃꯌꯦꯛ ꯁꯦꯡꯅ ꯎꯖꯔꯤ꯫ "ꯑꯣ, ꯈꯨꯜ ꯑꯁꯤꯕꯨ ꯀꯣꯜꯂꯤꯕ ꯂꯥꯏꯅꯤꯡꯊꯧ, ꯅꯆꯥ ꯑꯣꯏꯕꯤ ꯍꯛꯇꯤ ꯄꯣꯛꯆꯕꯒꯤ ꯃꯍꯩ ꯌꯥꯜꯂꯤ꯫ ꯂꯥꯏꯅꯤꯡꯊꯧꯒꯤ ꯇꯁꯦꯡ ꯇꯁꯦꯡꯕ ꯁꯛꯇꯝ ꯑꯗꯨ ꯉꯁꯤꯗꯤ ꯎꯕ ꯐꯪꯖꯔꯤ꯫" ꯂꯥꯏꯅꯤꯡꯊꯧ ꯑꯗꯨꯅ, "ꯑꯩ ꯇꯥꯏꯕꯪ ꯇꯝꯕ ꯑꯣꯏꯕꯣ, ꯏꯈꯨꯠꯃꯛꯅ ꯁꯥꯈꯤꯕ ꯁꯅꯥ ꯃꯆꯨꯒ ꯂꯨꯄꯥ ꯃꯆꯨꯒꯅ ꯂꯥꯡꯕ ꯈꯨꯗꯩꯅꯤ ꯅꯍꯥꯛꯅ ꯁꯦꯠꯂꯤꯕꯁꯤ꯫ ꯃꯗꯨꯃꯛꯀꯤ ꯃꯌꯥꯏꯅ ꯂꯥꯏꯅꯤꯡꯊꯧ ꯑꯩꯍꯥꯛꯇ ꯆꯦꯟꯕ ꯏꯇꯤꯛ ꯏꯌꯥ ꯑꯁꯤꯒ ꯆꯞ ꯃꯥꯟꯅꯅ ꯅꯉꯣꯟꯗꯁꯨ ꯆꯦꯟꯒꯅꯤ꯫ ꯅꯍꯥꯛꯅ ꯀꯧꯅꯤꯡꯕ ꯈꯣꯌꯨꯝ ꯂꯥꯏ ꯀꯧꯕ ꯉꯝꯒꯅꯤ, ꯁꯝꯗꯥꯏꯅꯕ ꯉꯝꯒꯅꯤ꯫ ꯍꯧꯖꯤꯛꯇꯤ ꯑꯩꯒꯤ ꯆꯥꯡꯌꯦꯡꯁꯨ ꯃꯥꯏ ꯄꯥꯛꯂꯦ꯫ ꯑꯩ ꯁꯥꯊꯨꯞꯂꯒꯦꯀꯣ꯫" ꯋꯥꯍꯩ ꯀꯌꯥ ꯑꯁꯤ ꯍꯥꯏꯔꯝꯂꯒ ꯂꯥꯏꯅꯤꯡꯊꯧ ꯃꯍꯥꯛꯁꯨ ꯆꯦꯡꯃꯥꯡ ꯃꯥꯡꯈ꯭ꯔꯦ꯫ ꯆꯣꯊꯦ ꯑꯗꯨ ꯑꯀꯣꯏꯕꯗꯨꯗ ꯌꯦꯡꯉꯤ꯫ ꯑꯉꯛꯄ ꯑꯃꯒ ꯂꯣꯏꯅꯅ ꯄꯟꯊꯕ ꯇꯧꯗꯦ ꯃꯍꯥꯛꯁꯨ꯫ ꯃꯌꯨꯝ ꯃꯉꯥ ꯃꯔꯥꯟ ꯌꯥꯏ ꯑꯗꯣꯝꯅ ꯄꯥꯏꯔꯒ ꯂꯥꯛꯑꯝꯃꯤ꯫ ꯃꯍꯥꯛꯅ ꯄꯥꯂꯤ ꯅꯥꯏꯅ ꯂꯦꯞꯂꯤꯕ ꯃꯤꯑꯣꯏꯁꯤꯡ ꯑꯗꯣ, "ꯉꯁꯤꯒꯤꯗꯤ ꯅꯌꯨꯝ ꯅꯌꯨꯝꯗ ꯍꯟꯖꯔꯣ꯫ ꯅꯣꯡ ꯉꯥꯟꯒꯗꯕꯁꯨ ꯀꯨꯏꯔꯦ꯫ ꯈꯣꯂꯦꯟ ꯇꯨꯈꯣꯟ ꯇꯥꯜꯂꯨꯔꯣ꯫ ꯍꯌꯦꯡ ꯑꯌꯨꯛ ꯌꯦꯟꯗꯥ ꯑꯉꯟꯕꯗ ꯈꯨꯜ ꯑꯁꯤꯒꯤ ꯂꯝꯕꯤ ꯂꯝꯖꯥꯎ ꯑꯁꯤ ꯁꯦꯡꯗꯣꯛ ꯈꯣꯠꯇꯣꯛꯇꯅ ꯃꯍꯧꯁꯥꯒꯨꯝ ꯐꯖꯅ ꯊꯝꯂꯁꯤ" ꯍꯥꯏꯗꯨꯅ ꯑꯌꯥꯕꯗꯨ ꯄꯤꯈ꯭ꯔꯦ꯫ ꯑꯁꯨꯝ ꯇꯧꯅ ꯈꯨꯜ ꯑꯁꯤꯕꯨ ꯀꯣꯜꯂꯤꯕ ꯂꯥꯏꯅꯤꯡꯊꯧ ꯃꯍꯥꯛꯃꯛꯅꯁꯨ ꯃꯇꯤꯛ ꯆꯥꯔꯦ, ꯆꯞ ꯆꯥꯔꯦ, ꯆꯣꯊꯦ ꯑꯁꯤ ꯈꯨꯜꯂꯥꯠꯄ ꯑꯣꯏꯕꯗꯁꯨ ꯈꯨꯜ ꯑꯁꯤ ꯃꯇꯝ ꯀꯨꯏꯅ ꯁꯥꯡ ꯌꯦꯛꯅꯕꯅ ꯀꯥ ꯍꯦꯟꯖꯤꯜꯂꯛꯄ ꯉꯝꯗꯅ ꯅꯨꯡꯉꯥꯏꯅ ꯄꯥꯜꯂꯒꯅꯤ ꯍꯥꯏꯕꯁꯤ ꯂꯥꯏꯅꯤꯡꯊꯧ ꯃꯍꯥꯛꯅꯁꯨ ꯉꯁꯤꯗꯤ ꯈꯪꯈ꯭ꯔꯦ꯫